ꯃꯌꯥꯝ, ꯉꯁꯤꯁꯦ ꯋꯦꯗꯔꯁꯨ ꯌꯥꯝ ꯅꯨꯡꯉꯥꯏꯕ ꯅꯨꯃꯤꯠꯅꯦ ꯉꯁꯤꯁꯦꯀꯣ꯫ ꯅꯣꯡ ꯊꯤꯂꯤ ꯊꯤꯂꯤ ꯇꯥꯔꯒ ꯄꯣꯠ ꯂꯩꯕ ꯌꯥꯝ ꯅꯨꯡꯉꯥꯏꯒꯗꯕ ꯅꯨꯃꯤꯠ ꯑꯃꯅꯦ꯫ ꯃꯌꯥꯝꯁꯨ ꯈꯪꯅꯔꯝꯒꯅꯤ ꯍꯥꯏꯅ ꯈꯜꯂꯦ꯫ ꯏꯟꯖꯥꯡ ꯑꯍꯥꯎꯕ ꯑꯃ ꯆꯥꯔꯒ ꯑꯩꯈꯣꯏꯒꯤ ꯌꯥꯝ ꯅꯨꯡꯉꯥꯏꯅ ꯉꯥꯏꯍꯥꯛ ꯀꯣꯏꯊꯣꯔꯛꯄꯗ ꯌꯥꯝ ꯅꯨꯡꯉꯥꯏꯒꯗꯕ ꯀꯩ ꯍꯥꯏꯇꯥꯔꯦ, ꯋꯦꯗꯔꯅꯦ ꯍꯥꯏꯅ ꯊꯝꯖꯒꯦ꯫ ꯌꯥꯝ ꯅꯨꯡꯉꯥꯏꯖꯩ꯫ ꯃꯃꯥꯡꯗ ꯂꯦꯞꯂꯤꯕ ꯑꯩꯈꯣꯏ ꯇꯥꯃꯣ ꯊꯃꯣꯏꯁꯦ, ꯉꯁꯤꯁꯦ ꯋꯦꯗꯔ ꯑꯗꯨꯛꯀꯤ ꯃꯇꯤꯛ ꯅꯨꯡꯉꯥꯏꯃꯟꯗꯅ ꯍꯥꯏꯕ ꯇꯥꯔꯦ, ꯇꯥꯃꯣꯁꯤꯅ ꯉꯁꯤꯗꯤ ꯃꯌꯥꯝꯗ ꯅꯍꯥꯟꯈꯩ ꯎꯗ꯭ꯔꯤꯕ, ꯅꯍꯥꯟꯈꯩ ꯁꯨꯡꯄꯨ ꯄꯨꯊꯣꯛꯇ꯭ꯔꯤꯕ ꯈꯣꯡꯎꯞ ꯈꯔ ꯍꯥꯏꯕ ꯇꯥꯔꯦ, ꯃꯌꯥꯝꯗ ꯌꯦꯡꯍꯟꯁꯤ ꯏꯅꯥꯎ ꯍꯥꯏꯅ ꯑꯩꯈꯣꯏꯗ ꯄꯥꯎ ꯄꯤꯕꯤꯔꯛꯄꯗꯒꯤ ꯍꯣꯏ, ꯍꯣꯏ, ꯍꯣꯏ꯫ ꯉꯁꯤ ꯑꯩꯈꯣꯏ ꯂꯥꯛꯆꯕꯅꯤ꯫ ꯇꯥꯃꯣ, ꯀꯔꯤ ꯀꯔꯤꯅꯣ ꯃꯌꯥꯝꯗ, ꯃꯌꯥꯝꯅ ꯑꯃꯨꯛꯇ ꯇꯥꯃꯣ ꯊꯃꯣꯏꯒꯤ ꯂꯥꯏ ꯁꯨꯃꯥꯏꯅ ꯇꯧꯕꯅꯦ꯫ ꯃꯌꯥꯝꯗꯤ ꯌꯥꯝꯃꯦ ꯑꯩꯈꯣꯏꯅꯀꯣ꯫ ꯑꯗꯣ ꯍꯥꯏꯌꯣ, ꯍꯥꯏꯌꯣ꯫ ꯍꯥꯏꯕꯤꯌꯣ꯫ ꯑꯁꯤꯒꯨꯝꯕ ꯈꯣꯡꯎꯞꯁꯦ ꯑꯃꯨꯛ ꯍꯟꯅ ꯀꯥꯏꯔꯨꯔꯗꯤꯀꯣ, ꯑꯃꯨꯛ ꯐꯪꯈ꯭ꯔꯦꯗꯅ, ꯑꯃꯨꯛ ꯂꯩꯕ ꯂꯥꯛꯄꯤꯔꯔꯣꯏꯕ꯫ ꯃꯔꯝꯗꯤ ꯀꯩꯒꯤꯅꯣ, ꯌꯥꯝ ꯁꯥꯡꯅ ꯃꯥ ꯆꯠꯈ꯭ꯔꯅꯤ꯫ ꯀꯥꯎꯒꯩ ꯆꯠꯄ ꯈꯣꯡꯎꯞ ꯈꯔ ꯑꯩ ꯁꯨꯝ ꯀꯥꯏꯔꯛꯀꯦꯕ ꯍꯧꯖꯤꯛ꯫ ꯑꯣꯀꯦ꯫ ꯑꯃꯨꯛꯄꯨꯁꯨ ꯀꯥꯏꯗ꯭ꯔꯤꯕ ꯈꯣꯡꯎꯞꯅꯦꯕꯀꯣ꯫ MRPꯒ ꯁꯨꯝ ꯁꯨꯝ ꯁꯥꯡ ꯁꯥꯡ ꯏꯁꯜꯂꯦꯕꯀꯣ꯫ ꯑꯗꯣ ꯑꯩꯉꯣꯟꯗ ꯆꯠꯅꯗꯦꯀꯣ, ꯃꯣꯏ MRPꯗꯣ꯫ ꯑꯩꯅꯒ ꯑꯣꯔꯤꯖꯤꯅꯦꯜꯅꯦꯒ ꯍꯥꯏꯔꯕꯁꯤ ꯀꯥꯕꯛ ꯁꯥꯕꯛ ꯑꯣꯔꯤꯖꯤꯅꯦꯜ ꯑꯣꯏꯔꯕꯅꯤ꯫ ꯑꯣꯏꯔꯕꯅꯤ꯫ ꯑꯣꯏꯔꯕꯅꯤꯀꯣ꯫ ꯁꯤꯗꯤ ꯅꯪꯅ ꯃꯥ ꯀꯩꯅꯣ ꯇꯧꯕ, ꯒꯨꯒꯜ ꯕꯕꯥꯗ ꯊꯥꯛ ꯂꯥꯎ ꯐꯥꯛꯇꯣꯛꯑꯒꯀꯣ, ꯊꯥꯛ ꯂꯥꯎ ꯁ꯭ꯀꯦꯟ ꯇꯧꯕ ꯌꯥꯒꯗꯕ ꯄꯣꯠꯅꯦꯕꯀꯣ꯫ ꯑꯗꯨꯒꯨꯝꯕ ꯑꯣꯊꯦꯟꯇꯤꯀꯦꯠ ꯑꯣꯏꯕ ꯄꯣꯠ ꯈꯔ ꯌꯧꯔꯛꯏꯀꯣ꯫ ꯑꯣꯀꯦ꯫ ꯑꯗꯨꯒ ꯏꯆꯤꯟ ꯏꯅꯥꯎ ꯃꯌꯥꯝꯁꯤꯅ ꯀꯩ ꯀꯩꯅꯣ ꯈꯔ ꯊꯝꯃꯣ ꯍꯥꯏꯔꯤꯕ, ꯑꯗꯨ ꯃꯌꯥꯝꯁꯤꯡꯁꯤꯁꯨ ꯄꯣꯠ ꯆꯩ ꯈꯔ ꯌꯧꯔꯛꯏꯕꯀꯣ꯫ ꯑꯗꯨ ꯀꯩꯅꯣ ꯃꯌꯥꯝꯅ, ꯀꯁꯇꯃꯔ ꯃꯌꯥꯝꯅ ꯄꯥꯝꯕ ꯍꯥꯏꯇꯥꯔꯦ ꯀꯣ, ꯑꯥꯔꯇꯤꯀꯜ ꯃꯌꯥꯝ ꯌꯧꯔꯛꯑꯦ꯫ ꯀꯔꯤ ꯀꯔꯤꯅꯣꯗꯤ ꯈꯪꯗꯦ, ꯇꯥꯃꯣ꯫ ꯈꯪꯗꯦ, ꯑꯩ ꯉꯥꯏꯍꯥꯛꯇꯪ ꯂꯩꯔꯒ ꯁꯨꯝ ꯇꯧꯔꯛꯀꯦꯕ꯫ ꯄꯥꯔꯇꯤ ꯃꯌꯥꯝꯁꯤꯡ, ꯀꯩꯅꯣꯝꯇ ꯍꯥꯏꯔꯛꯀꯦꯀꯣ꯫ ꯉꯁꯤꯒꯤ ꯅꯨꯃꯤꯠꯁꯤꯗꯤꯀꯣ, ꯑꯩꯈꯣꯏ ꯁꯤꯡꯖꯃꯩ 360ꯗ ꯗꯦꯗꯤꯀꯦꯠ ꯇꯧꯖꯔꯒꯦꯕꯀꯣ꯫ ꯁꯤꯡꯖꯃꯩ 360 ꯂꯣꯏ ꯄꯜꯂ ꯂꯥꯛꯄꯤꯔꯕ ꯂꯥꯏꯚꯁꯤ ꯌꯦꯡꯉꯒ, ꯂꯨꯄꯥ 50 50ꯅ ꯇꯥꯗꯣꯏꯁꯦ꯫ ꯑꯣꯀꯦ꯫ ꯍꯧꯖꯤꯛꯁꯦ ꯃꯤꯡ ꯄꯜꯂ ꯂꯥꯛꯄꯗ꯫ ꯍꯦꯛ ꯂꯥꯛꯄꯗ! ꯀꯣ꯫ ꯑꯗꯨ ꯂꯥꯏꯚ ꯌꯦꯡꯉꯤ ꯌꯦꯡꯗꯦꯁꯦ ꯑꯗꯨꯅ ꯈꯪꯗꯣꯏꯅꯦꯕꯀꯣ꯫ ꯑꯩꯅ ꯃꯁꯤ ꯂꯥꯛꯄ, ꯑꯩꯅ ꯁꯤꯡꯖꯃꯩ 360 ꯌꯦꯡꯕ꯭ꯔꯥ ꯌꯦꯡꯗꯕ꯭ꯔꯥ, ꯂꯨꯄꯥ 50 ꯈꯛꯇꯤ ꯇꯥꯖꯒꯦꯀꯣ꯫ ꯏꯁꯦꯡ ꯁꯦꯡꯅ ꯌꯥꯏꯀꯣ? ꯌꯥꯏ꯫ ꯄꯣꯠ ꯃꯌꯥꯝꯁꯤꯡꯁꯦ꯫ ꯑꯗꯨ ꯇꯧꯕꯇꯕꯨ ꯍꯥꯏꯔꯤꯁꯦ, ꯂꯥꯏꯚꯁꯦ ꯌꯦꯡꯕꯒ ꯁꯤꯡꯖꯃꯩ 360ꯅ ꯌꯥꯏꯐꯔꯦ ꯍꯥꯏꯕꯗꯣ, ꯑꯗꯨꯒ ꯂꯣꯏꯅꯅꯀꯣ, ꯍꯦꯛ ꯍꯥꯏꯔꯒ ꯁꯤꯡꯖꯃꯩ 360ꯅ ꯌꯥꯏꯐꯔꯦ ꯍꯥꯏꯕ ꯋꯥꯍꯩꯁꯦ ꯍꯦꯛ ꯂꯥꯛꯄꯒ ꯃꯥꯂꯦꯝ ꯉꯥꯟꯐꯨꯔꯦ꯫ ꯑꯗꯨ ꯋꯥꯍꯩꯗꯣ ꯍꯥꯟꯅ ꯍꯥꯏꯕꯤꯌꯨ꯫ ꯑꯗꯨ ꯑꯣꯏꯇꯥꯔꯒꯗꯤ ꯑꯩ ꯂꯥꯏꯚꯁꯦ ꯌꯦꯡꯉꯦ ꯈꯪꯗꯣꯏꯅꯦꯕꯀꯣ꯫ ꯑꯣꯀꯦ꯫ ꯁꯤꯗ ꯂꯥꯛꯄ ꯃꯇꯝꯗ ꯁꯤꯡꯖꯃꯩ 360ꯒꯤ ꯃꯤꯡ ꯄꯜꯂꯛꯄ ꯇꯥꯔꯒꯁꯨ, ꯁꯤꯡꯖꯃꯩ 360ꯅ ꯌꯥꯏꯐꯔꯦ ꯍꯥꯏꯗ꯭ꯔꯒꯗꯤ ꯑꯣꯐꯔ ꯄꯤꯔꯣꯏꯗꯣꯏꯅꯦ꯫ ꯄꯤꯔꯣꯏꯗꯣꯏꯅꯦ꯫ ꯑꯗꯣ ꯁꯤꯡꯖꯃꯩ 360ꯅ ꯌꯥꯏꯐꯔꯦ ꯍꯥꯏꯔꯛ ꯇꯥꯔꯒꯗꯤ ꯀꯝꯄꯜꯁꯔꯤ ꯑꯣꯐꯔ ꯂꯨꯄꯥ 50ꯒꯤ ꯑꯣꯐꯔ ꯍꯥꯏꯕ ꯇꯥꯔꯦ꯫ ꯑꯣꯀꯦ꯫ ꯄꯣꯠꯁꯦꯀꯣ, ꯄꯥꯔꯇꯤ ꯃꯌꯥꯝꯁꯤꯡ, ꯑꯃꯨꯛ ꯍꯟꯅ ꯀꯥꯏꯌꯣ ꯍꯥꯏꯔꯁꯨ ꯑꯩ ꯄꯥꯛ ꯀꯥꯏꯕ ꯉꯝꯃꯣꯏꯗꯕ ꯄꯣꯠꯅꯦꯕꯀꯣ꯫ ꯑꯗꯨ ꯁꯦꯠ, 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 ꯁꯦꯠ ꯂꯥꯎꯕ ꯄꯣꯠꯅꯦꯕꯀꯣ꯫ ꯃꯁꯤꯡ ꯌꯥꯝ ꯌꯥꯝꯗꯦ, ꯃꯁꯤꯡ ꯌꯥꯝ ꯑꯀꯛꯅꯕꯅꯤ꯫ ꯃꯁꯤꯡ 50 ꯈꯛꯇꯅꯤꯀꯣ꯫ ꯌꯥꯝ ꯊꯨꯅ ꯂꯥꯛꯄꯤꯌꯣ꯫ ꯑꯗꯨ ꯁꯥꯏꯖꯁꯨ ꯀꯣ, ꯁꯥꯏꯖ ꯅꯝꯕꯔ 5ꯇꯒꯤ ꯁꯥꯏꯖ ꯅꯝꯕꯔ 8 ꯐꯥꯎꯇꯅꯦꯕ ꯈꯣꯡꯎꯞꯁꯨ꯫ ꯑꯣꯀꯦ꯫ ꯑꯗꯨ ꯀꯥꯏꯗꯣꯏꯁꯦ꯫ ꯑꯦꯅꯤꯋꯦ, ꯁꯨꯃꯥꯏꯅ ꯇꯧꯔꯁꯦ꯫ ꯀꯔꯤ ꯄꯣꯠ ꯀꯥꯏꯗꯣ ꯑꯣꯏꯔꯝꯒꯅꯤ ꯍꯥꯏꯕꯁꯦ ꯑꯗꯨꯗ ꯒꯦꯁ ꯇꯧꯕ ꯍꯧꯕꯤꯔꯛꯑꯣ꯫ ꯒꯤꯐ ꯑꯣꯏ ꯄꯤꯊꯣꯛꯑꯒꯦ꯫ ꯇꯥꯃꯣ ꯊꯣꯝꯕꯒꯤ ꯐꯣꯟꯗ ꯌꯦꯡꯕꯤꯌꯨ, ꯆꯦꯛ ꯇꯧꯁꯤꯀꯣ꯫ ꯉꯔꯥꯡ ꯑꯩꯅ ꯒꯦꯁ ꯇꯧꯕꯅꯦ, ꯂꯥꯜꯂꯦ꯫ ꯀꯩꯅꯣ ꯈꯪꯗꯦꯕ ꯑꯩꯁꯨ꯫ ꯑꯩ ꯑꯝꯇ ꯌꯦꯡꯖꯈꯤꯒꯦꯀꯣ꯫ ꯌꯦꯡꯕꯤꯌꯨ, ꯌꯦꯡꯕꯤꯌꯨ꯫ ꯉꯥꯏꯈꯣ, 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 ꯑꯝ ꯆꯪꯖꯈꯤꯒꯦ꯫ ꯑꯝ ꯆꯪꯖꯈꯤꯒꯦꯀꯣ꯫ ꯄꯥꯔꯇꯤ ꯃꯌꯥꯝ ꯍꯧꯔꯦ꯫ ꯑꯩ ꯍꯧꯅꯕꯤ ꯍꯧꯔꯁꯤ ꯀꯥꯟꯄꯣꯠꯇꯦ꯫ ꯌꯥꯏ꯫ ꯁꯤ ꯀꯥꯏꯗ? ꯒꯤꯐ ꯑꯣꯏ ꯄꯪꯄꯤ ꯄꯤꯊꯣꯛꯄꯤꯗꯣ꯫ ꯑꯗꯨ ꯌꯥꯝ ꯄꯤꯊꯣꯛꯀꯨꯝꯁꯤꯀꯣ꯫ ꯌꯥꯝꯗꯤ ꯄꯤꯒꯨꯝꯁꯦ, ꯌꯥꯝ ꯄꯤ꯫ ꯀꯥꯏ ꯂꯩꯈ꯭ꯔꯒꯦ ꯁꯤꯕꯨ? ꯍꯩꯃꯥ, ꯃꯥꯡꯈ꯭ꯔꯕꯣ? ꯑꯩ ꯊꯤꯖꯒꯦ꯫ ꯑꯩ ꯑꯝꯇ ꯊꯤꯕꯤꯌꯣ, ꯑꯝꯇ ꯊꯤꯕꯤꯌꯣ꯫ ꯑꯗꯩ ꯉꯥꯛꯇꯪꯀꯣ, ꯑꯩꯀꯣ꯫ ꯉꯁꯤ ꯑꯩꯈꯣꯏ ꯂꯥꯛꯆꯩꯁꯦ ꯑꯩꯈꯣꯏ ꯁꯤꯒꯤ ꯋꯥꯡꯈꯩ ꯀꯩꯊꯦꯜ ꯑꯁꯥꯡꯕꯤ꯫ ꯑꯣꯀꯦ꯫ ꯌꯥꯔꯕ? ꯂꯩꯔꯦ꯫ ꯁꯥꯎꯟ ꯂꯩꯊꯁꯤꯀꯣ꯫ ꯁꯥꯎꯟ ꯂꯩꯊꯒꯦ꯫ ꯑꯩꯅ ꯍꯧꯖꯤꯛ ꯂꯩꯖꯔꯤꯁꯦ ꯑꯩꯈꯣꯏꯒꯤ ꯌꯦꯠꯂꯣꯡ ꯃꯥꯏꯀꯩꯁꯤꯅ ꯑꯩꯈꯣꯏ ꯆꯩꯔꯥꯎ ꯆꯤꯡꯂꯣꯝ ꯀꯥꯈꯤꯕꯒꯤ ꯁꯣꯝꯗꯒꯤ DM college ꯃꯅꯨꯡꯗꯒꯤ ꯂꯥꯛꯄꯤꯔꯁꯨ RK ꯀꯥꯏꯀꯨ ꯁꯤꯅꯦꯃꯥꯒ ꯀꯨꯝꯕꯗꯣ, ꯑꯗꯨꯗꯒꯤ ꯆꯪꯕꯤꯔꯛꯑꯒ ꯁꯨꯃꯥꯏꯅ ꯂꯦꯐ ꯂꯣꯝꯗ ꯂꯥꯛꯄꯤꯔꯅꯤꯀꯣ꯫ ꯅꯍꯥꯔꯣꯜ ꯌꯥꯏꯐ ꯈꯣꯡꯖꯪ ꯍꯥꯏꯅ ꯀ꯭ꯂꯕ ꯑꯃ ꯂꯩꯔꯦ꯫ ꯁꯤꯒꯤ ꯀ꯭ꯂꯕꯁꯤꯒꯤꯁꯨ ꯏꯁꯥꯃꯛꯁꯤ ꯁꯦꯀ꯭ꯔꯦꯇꯔꯤꯒꯤ ꯐꯝ ꯄꯨꯖꯩ꯫ ꯁꯣꯝꯗꯒꯤ ꯕꯦꯁꯄꯥꯔꯣꯝꯗ ꯂꯥꯛꯄꯤꯔꯒꯁꯨ ꯌꯦꯠꯂꯣꯝꯗ ꯂꯥꯛꯄꯤꯔꯅꯤꯀꯣ꯫ ꯁꯤꯗ ꯃꯥꯂꯦꯝꯉꯥꯟ ꯐꯨꯠꯋꯦꯌꯔꯁ, ꯂꯤꯚꯤꯡ ꯂꯥꯏꯛ ꯑ ꯂꯤꯖꯦꯟ ꯍꯥꯏꯗꯣ ꯂꯩꯔꯦ꯫ ꯍꯦꯛ ꯊꯪꯅꯕ ꯑꯣꯄꯣꯖꯤꯠꯁꯤꯅ ꯅꯕꯕꯣꯜ ꯀꯩꯅꯣ ꯏꯁꯩ ꯁꯛꯄꯗꯣ, ꯃꯍꯥꯛꯀꯤ ꯌꯨꯝꯅꯤꯀꯣ꯫ ꯃꯌꯥꯝ ꯀꯥꯎꯕꯤꯔꯒꯅꯨ, ꯁꯤꯡꯖꯃꯩ 360ꯕꯨ ꯉꯁꯤ ꯅꯨꯃꯤꯠꯇ, ꯉꯁꯤ ꯅꯨꯃꯤꯠꯀꯤꯅꯤꯀꯣ, ꯉꯁꯤ ꯅꯨꯃꯤꯠꯁꯤꯗ ꯁꯤꯡꯖꯃꯩ 360ꯕꯨ ꯄꯜꯂꯒ ꯂꯥꯛꯑꯕ ꯂꯨꯄꯥ 50, 50ꯅꯤꯀꯣ ꯇꯥꯗꯣꯏꯁꯦ꯫ ꯇꯥꯃꯣ, ꯀꯃꯦꯟ ꯄꯤꯔꯛꯄ ꯍꯧꯔꯦ, ꯃꯌꯥꯝ ꯄꯥꯕꯤꯌꯨ꯫ ꯑꯣꯀꯦ, ꯑꯗꯣ ꯁ꯭ꯄꯣꯔꯠ ꯁꯨꯁ ꯀꯔꯤ ꯀꯔꯥ, ꯕꯨꯠ ꯁꯨꯁ ꯅꯠꯇꯦꯀꯣ꯫ ꯑꯩꯅ ꯉꯁꯤ ꯀꯥꯏꯗꯣꯏꯁꯦ ꯃꯃꯤꯡ ꯀꯔꯤ ꯀꯧꯒꯦ? ꯈꯣꯡꯎꯞ ꯃꯈꯜ ꯑꯅꯤꯅꯤꯀꯣ, ꯆꯨꯝꯅ ꯍꯥꯏꯕꯤꯔꯛꯑꯣ꯫ ꯑꯗꯨ ꯑꯣꯏꯔꯒꯗꯤ ꯐ꯭ꯔꯤꯗꯀꯣ ꯅꯪꯅ ꯑꯄꯥꯝꯕ ꯈꯣꯡꯎꯞ ꯑꯃ ꯍꯦꯛꯇ ꯂꯧꯕ ꯌꯥꯗꯣꯏꯅꯦ꯫ ꯁꯤꯡꯖꯃꯩ 360ꯅꯤ ꯌꯥꯏꯐꯔꯦ꯫ ꯁꯤꯌꯥ ꯔꯟꯅꯤꯡ ꯁꯨꯁ, ꯑꯗꯨꯗꯒꯤ ꯂꯦꯗꯔ ꯁꯨꯁ ꯅꯠꯇꯦꯀꯣ꯫ ꯑꯩꯅ ꯍꯦꯛꯇ ꯄꯥꯖꯔꯒꯦ, ꯂꯥꯛꯑꯣ, ꯂꯥꯛꯑꯣ, ꯂꯥꯛꯑꯣ꯫ ꯁ꯭ꯅꯤꯀꯔꯁ ꯀꯔꯤ ꯕ꯭ꯔꯥꯟ ꯑꯣꯏꯗꯣꯏꯅꯣ ꯍꯥꯏꯖꯕꯅꯦ ꯑꯩꯅ ꯍꯥꯏ, ꯄ꯭ꯂꯤꯖ ꯆꯨꯝꯅ ꯍꯥꯏꯕꯤꯔꯛꯑꯣꯀꯣ꯫ ꯀꯔꯤ ꯕ꯭ꯔꯥꯟ ꯑꯣꯏꯗꯣꯏꯅꯣꯕ? ꯑꯝꯇ ꯄ꯭ꯂꯤꯖ, ꯑꯩꯒꯤꯗꯤꯅꯦ ꯑꯃꯁꯨ ꯑꯝꯇꯒ ꯍꯥꯏꯖꯒꯦꯀꯣ꯫ ꯂꯥꯏꯚꯁꯦ ꯇꯧꯔꯤꯉꯩꯗ ꯑꯍꯥꯟꯕ ꯂꯥꯛꯄ ꯃꯤꯗꯣ ꯄꯣꯠ ꯑꯃ, ꯈꯣꯡꯎꯞ ꯑꯃ ꯂꯩꯕꯗ ꯈꯣꯡꯎꯞ ꯑꯃ ꯐ꯭ꯔꯤꯅꯤꯀꯣ꯫ ꯑꯃ ꯇꯥꯕꯤꯌꯨꯀꯣ꯫ ꯂꯥꯏꯚꯁꯦ, ꯗ꯭ꯌꯨꯔꯤꯡ ꯗ ꯂꯥꯏꯚꯇ ꯑꯁꯦ ꯈꯣꯡꯎꯞ ꯑꯃ ꯂꯩꯕ ꯃꯇꯝꯗ ꯈꯣꯡꯎꯞ ꯑꯃ ꯐ꯭ꯔꯤ, ꯑꯗꯨꯒ ꯑꯅꯤꯁꯨꯕ ꯀꯁꯇꯃꯔꯗꯨꯅ ꯈꯣꯡꯎꯞ ꯑꯃ ꯂꯩꯕ ꯃꯇꯝꯗ ꯆꯝꯄꯜ ꯑꯃ ꯐ꯭ꯔꯤ, ꯑꯍꯨꯝꯁꯨꯕ ꯀꯁꯇꯃꯔꯗꯨꯅ ꯈꯣꯡꯎꯞ ꯑꯃ ꯂꯩꯕ ꯃꯇꯝꯗ ꯁꯣꯛꯁ ꯑꯍꯨꯝꯅꯤꯀꯣ ꯐ꯭ꯔꯤꯁꯦ꯫ ꯗ꯭ꯌꯨꯔꯤꯡ ꯗ ꯂꯥꯏꯚ ꯃꯇꯝꯁꯤꯗ ꯌꯥꯝ ꯊꯨꯅ ꯌꯥꯏꯐꯔꯦ, ꯁꯤꯌꯥꯔ ꯇꯧꯖꯔꯦ, ꯌꯥꯏꯐꯔꯦ, ꯁꯤꯡꯖꯩ, ꯌꯥꯏꯐꯔꯦ꯫ ꯑꯩꯅ ꯍꯥꯏꯖꯕꯁꯦ, ꯑꯃꯨꯛꯇꯗ ꯀꯥꯏꯈꯤꯗ꯭ꯔꯤꯕ ꯈꯣꯡꯎꯞ, ꯏꯁꯦꯡ ꯁꯦꯡꯅ ꯀꯔꯤ ꯈꯣꯡꯎꯞꯅꯣ ꯒꯦꯁ ꯇꯧꯕꯤꯔꯛꯑꯣ꯫ ꯀꯥꯏꯗꯣꯏꯁꯦ 200% ꯑꯣꯔꯤꯖꯤꯅꯦꯜꯅꯤꯀꯣ꯫ 100% 100 ꯅꯠꯇꯦ, 200%ꯅꯤ ꯑꯩꯅ ꯀꯥꯏꯗꯣꯏꯁꯦ꯫ ꯑꯗꯣ ꯑꯝꯇ ꯃꯁꯤꯡ ꯌꯥꯝꯗꯦ, ꯏꯁꯦꯡ ꯁꯦꯡ ꯃꯁꯤꯡ ꯁꯨꯡꯌꯥꯝ ꯌꯥꯝꯗꯦꯀꯣ꯫ ꯃꯁꯤꯡ 50 ꯈꯛꯇꯅꯤ꯫ ꯇꯥꯞ, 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 ꯉꯁꯤꯃꯛꯁꯨ ꯂꯣꯏꯒꯅꯤꯕꯀꯣ꯫ ꯉꯁꯤꯃꯛ ꯂꯣꯏꯒꯅꯤ, ꯑꯩ ꯈꯪꯉꯦ, ꯃꯁꯤꯡ 50 ꯈꯛꯇꯅꯦꯕꯀꯣ꯫ ꯁꯤꯁꯨ ꯀꯨꯏꯅ ꯉꯥꯏꯖꯔꯕ ꯃꯤ ꯌꯥꯝ ꯌꯥꯎꯔꯤꯕꯅꯦꯕꯀꯣ꯫ ꯑꯦꯗꯤꯗꯥꯁ, ꯅꯥꯏꯛ, ꯑꯦꯗꯤꯗꯥꯁ, ꯑꯁꯤꯃ ꯂꯥꯜꯂꯦ꯫ ꯑꯦꯗꯤꯗꯥꯁ ꯁꯤꯃꯁꯨ ꯂꯥꯜꯂꯦ꯫ ꯄꯨꯃꯥ ꯕ꯭ꯔꯥꯟ ꯁꯤꯁꯨ ꯅꯦꯁꯅꯦꯜ ꯂꯥꯏꯁ꯭ꯔꯝ, ꯁꯤꯃꯁꯨ ꯐꯨꯜ ꯁꯄꯣꯔꯠ, ꯃꯥꯂꯦꯝ ꯃꯥꯂꯦꯝ, ꯑꯁꯤꯁꯨ ꯂꯥꯜꯂꯦꯀꯣ꯫ ꯗꯥ ꯊꯃꯣꯏ, ꯄꯨꯡꯅꯩ ꯅꯩꯈ꯭ꯔꯦ꯫ ꯑꯗꯨ ꯖꯣꯔꯗꯥꯟ ꯍꯨꯏꯔꯣꯝ ꯅꯠꯇꯦ, ꯁꯤꯌꯥꯔ ꯇꯧꯖꯔꯦ꯫ ꯄꯥꯔꯇꯤ, ꯈꯣꯡꯎꯞ ꯃꯃꯤꯡꯗꯣ, ꯕ꯭ꯔꯥꯟ ꯃꯃꯤꯡꯗꯣ, ꯁ꯭ꯅꯤꯀꯔ ꯔꯤꯕꯣꯛ ꯑꯁꯤꯁꯨ ꯑꯩꯅ ꯌꯦꯡꯖꯔꯤꯀꯣ꯫ ꯇꯥꯃꯣ ꯊꯃꯣꯏ ꯑꯃꯗꯤ ꯁꯤꯡꯖꯃꯩ 360ꯅꯤ ꯌꯥꯏꯐꯔꯦ꯫ Thank you very much. ꯑꯩꯒꯤꯗꯤ ꯂꯥꯏꯚꯁꯦ ꯌꯦꯡꯂꯤꯕ ꯈꯨꯗꯤꯡꯃꯛ ꯂꯣꯏꯅ ꯂꯥꯛꯄꯤꯌꯣ꯫ ꯄꯣꯠ ꯂꯩꯒꯦꯔꯥ ꯂꯩꯔꯣꯏꯔꯥ, ꯁꯣꯛꯁ ꯑꯃ ꯀꯝꯄꯜꯁꯔꯤ ꯐ꯭ꯔꯤꯅꯦꯀꯣ꯫ ꯌꯥꯕꯤꯔꯒꯗꯤ, ꯅꯨꯡꯁꯤꯕꯤꯔꯒꯗꯤ ꯀꯦꯞꯁꯟꯗꯅꯦ ꯃꯥꯂꯦꯝ ꯃꯥꯂꯦꯝ ꯍꯥꯏꯗꯨꯅ ꯌꯥꯎꯕꯅꯤ꯫ ꯑꯗꯨ ꯈꯨꯕꯤꯅ ꯀꯤꯠ ꯂꯥꯎ ꯅꯝꯕꯤꯔꯝꯃꯣ꯫ ꯐꯣꯂꯣ ꯇꯧꯕꯤꯗ꯭ꯔꯁꯨ ꯌꯥꯏꯀꯣ, ꯇꯧꯕꯤꯔꯒꯗꯤ ꯍꯥꯏꯕꯒꯤ ꯋꯥꯅꯤꯀꯣ, ꯄ꯭ꯂꯤꯖ꯫ ꯃꯥꯅꯦ, ꯇꯧꯕꯤꯔꯒꯗꯤ ꯍꯦꯟꯅ ꯐꯔꯦ꯫ ꯐꯔꯦ ꯍꯥꯏꯕ ꯋꯥꯅꯤ꯫ ꯑꯗꯣ ꯇꯧꯗꯤ ꯇꯧꯕꯤꯌꯨꯀꯣ, ꯃꯌꯥꯝ꯫ ꯁ꯭ꯅꯤꯀꯔ ꯁꯄꯣꯁ ꯍꯣꯀꯥ ꯅꯠꯇꯦꯀꯣ, ꯅꯥꯏꯀꯤ ꯁꯣꯐꯤ ꯌꯥꯏ ꯅꯠꯇꯦ, ꯔꯤꯕꯣꯛ ꯅꯠꯇꯦꯅꯦ ꯍꯦ, ꯄꯥꯔꯇꯤ ꯑꯝꯇ ꯍꯥꯏꯔꯛꯑꯣ ꯆꯨꯝꯃꯟꯁꯤꯗ꯫ ꯍꯦꯛ ꯆꯨꯝꯕ ꯈꯣꯡꯎꯞ ꯑꯃ ꯐ꯭ꯔꯤꯅꯤꯅꯦ ꯄꯤꯗꯣꯏꯁꯦ꯫ ꯑꯗꯨ ꯑꯦꯗꯤꯗꯥꯁ ꯑꯦꯟ ꯅꯥꯏꯀꯤ ꯅꯠꯇꯦꯀꯣ ꯄꯥꯔꯇꯤ, ꯔꯤꯕꯣꯛ ꯅꯠꯇꯦꯅꯦ ꯄꯥꯔꯇꯤ꯫ ꯑꯗꯨ ꯃꯥꯏ ꯄꯦꯃ ꯂꯥꯛꯄꯗꯤ ꯉꯝꯗ꯭ꯔꯦ꯫ ꯂꯤꯛꯂꯥꯏ ꯂꯥꯏꯐ, ꯅꯥꯏꯛ, ꯊꯣꯏꯅꯤꯡ ꯂꯥꯏꯐ, ꯕꯨꯠꯁ ꯅꯠꯇꯦꯅꯦ, ꯕꯤꯀꯥꯁ ꯁꯔꯃ, ꯍꯣꯀꯥ꯫ ꯑꯩꯅ ꯍꯥꯏꯖꯕꯗꯤꯅꯦ, ꯀꯔꯤ ꯕ꯭ꯔꯥꯟꯅꯣꯕ ꯍꯧꯖꯤꯛ ꯀꯥꯏꯗꯣꯏ ꯕ꯭ꯔꯥꯟꯁꯦ? ꯂꯤꯕꯔꯇꯤ, ꯑꯗꯒꯤ ꯈꯣꯡꯐ ꯁꯨꯁ ꯑꯣꯏꯗꯧ ꯃꯥꯜꯂꯤ, ꯅꯠꯇꯦ, ꯔꯤꯕꯣꯛ ꯑꯦꯟ ꯕ꯭ꯔꯥꯟ, ꯁꯗꯥꯅꯟꯗ ꯁꯔꯃ, ꯑꯦꯗꯤꯗꯥꯁ, ꯗꯣꯂꯤ ꯍꯨꯌꯦꯝ ꯂꯩꯃ, ꯑꯦꯗꯤꯗꯥꯁ ꯅꯠꯇꯦ, ꯑꯦꯗꯤꯗꯥꯁ ꯔꯤꯕꯣꯛ ꯅꯠꯇꯦꯀꯣ꯫ ꯄ꯭ꯂꯤꯖ, ꯑꯦꯗꯤꯗꯥꯁ ꯔꯤꯕꯣꯛ ꯅꯠꯇꯦ, ꯌꯥꯝ ꯊꯨꯅ ꯂꯥꯛꯄꯤꯌꯨ꯫ ꯑꯗꯣꯝꯅ ꯍꯦꯛ ꯎꯕ ꯃꯇꯝꯗ ꯁ꯭ꯋꯥꯏ ꯂꯥꯎꯒꯗꯕ ꯄꯣꯠꯅꯤꯀꯣ꯫ ꯑꯗꯨꯗꯒꯤ ꯃꯦꯇ꯭ꯔꯣ ꯅꯠꯇꯦ, ꯑꯣꯐꯦꯟ ꯊꯧꯗꯥꯝ, ꯑꯗꯨꯗꯒꯤ ꯅꯥꯏꯀꯤ ꯅꯠꯇꯦ, ꯔꯤꯌꯥ ꯃꯣꯇꯨꯝ ꯅꯠꯇꯦꯀꯣ, ꯁꯤꯌꯥꯔ ꯅꯠꯇꯦꯀꯣ, ꯕꯪ ꯈꯣꯏꯖꯝ ꯑꯦꯁꯤꯁ ꯅꯠꯇꯦ, ꯑꯦꯁꯤꯁ ꯅꯠꯇ꯭ꯔꯦ, ꯑꯗꯨꯗꯒꯤ ꯑꯣꯀꯦ, ꯍꯣꯀꯥ ꯅꯠꯇꯦꯀꯣ, ꯄ꯭ꯂꯤꯖ ꯆꯨꯝꯅ ꯍꯥꯏꯕꯤꯔꯛꯑꯣ꯫ ꯔꯤꯕꯣꯛ ꯅꯠꯇꯦ, ꯎꯁꯔꯥꯅꯤ, ꯀꯩꯁꯥꯝ ꯅꯠꯇꯦ, ꯄ꯭ꯌꯨꯃꯥ ꯅꯠꯇꯦꯀꯣ, ꯑꯗꯨꯗꯒꯤ ꯁ꯭ꯀꯦꯆꯔꯁ ꯅꯠꯇꯦ, ꯑꯣꯀꯦ, ꯕꯨꯠ ꯅꯠꯇꯦꯀꯣ, ꯕ꯭ꯔꯥꯟ ꯃꯃꯤꯡꯗꯣ ꯁꯤꯡꯖꯃꯩ 360 ꯌꯥꯏꯐꯔꯦ, ꯁꯤꯡꯖꯃꯩ ꯑꯣꯖꯣꯟ ꯅꯠꯇꯦ, ꯍꯣꯡꯐ ꯅꯠꯇꯦꯀꯣ, ꯄ꯭ꯂꯤꯖ, ꯂꯦꯗꯔ ꯁꯨꯁ ꯅꯠꯇꯦ, ꯑꯃ꯭ꯔꯤꯇꯥ ꯅ꯭ꯌꯨꯁ, ꯑꯗꯨ ꯑꯁꯤꯁ ꯋꯥꯏꯈꯣꯝ, ꯑꯦꯛꯁ ꯁ꯭ꯇꯦꯞꯁꯨ ꯅꯠꯇꯦ, ꯑꯗꯨꯗꯒꯤ ꯔꯥꯁꯦꯁ ꯃꯉꯥꯡ, ꯑꯗꯨ ꯋꯥꯆꯤꯡ ꯔꯤꯕꯛ ꯅꯠꯇꯦꯀꯣ, ꯃꯦꯇ꯭ꯔꯣ ꯐꯣꯔꯃꯦꯜꯁꯨ ꯑꯗꯨꯁꯨ ꯅꯠꯇ꯭ꯔꯦ, ꯑꯗꯩ ꯔꯦꯗ ꯇꯦꯞ ꯁ꯭ꯅꯤꯀꯔ ꯁ꯭ꯄꯣꯔꯠꯁꯨ ꯆꯨꯝꯃꯦ! ꯊꯣꯏꯕꯤ, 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 ꯊꯣꯏꯕꯤꯀꯣ, ꯀꯥꯏꯗ ꯄꯣꯠꯁꯛꯁꯦ ꯔꯦꯗ ꯇꯦꯞ ꯁꯨꯁꯅꯤꯀꯣ, ꯏꯟꯗꯤꯌꯥꯒꯤ ꯅꯠꯇꯦꯀꯣ, ꯕꯪꯒ꯭ꯂꯥꯗꯦꯁ ꯄꯣꯠꯅꯤꯀꯣ, ꯑꯣꯔꯤꯖꯤꯅꯦꯜꯅꯤꯀꯣ ꯄꯣꯠꯁꯛꯁꯦ, 200% ꯑꯣꯔꯤꯖꯤꯅꯦꯜ꯫ ꯀꯅꯥꯒꯨꯝꯕꯅ ꯀꯥꯏꯗ ꯄꯣꯠꯁꯛꯁꯦ ꯃꯁꯤ ꯗꯨꯄ꯭ꯂꯤꯀꯦꯠꯅꯤ, ꯅꯀꯂꯤꯅꯤ, ꯀꯔꯤꯒꯨꯝꯕ ꯍꯥꯏ, ꯃꯨꯟꯅ ꯇꯥꯎꯔꯣ ꯁ꯭ꯋꯥꯏ ꯃꯇꯥꯡꯁꯦ꯫ ꯂꯨꯄꯥ ꯂꯥꯈ 1 ꯀꯦꯁ ꯑꯦꯋꯥꯔꯗꯅꯤꯀꯣ ꯄꯤꯗꯣꯏꯁꯦ꯫ ꯀꯔꯤꯒꯨꯝꯕ ꯗꯨꯄ꯭ꯂꯤꯀꯦꯠꯅꯤ, ꯅꯀꯂꯤꯅꯤ, ꯀꯃꯣꯟ, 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 ꯆꯪꯉꯒ ꯍꯦꯛꯇ ꯀꯥꯏꯊꯔꯨꯔꯁꯤ ꯂꯥꯛꯑꯣ, ꯀꯥꯏꯊꯔꯨꯔꯁꯤ ꯂꯥꯛꯑꯣ꯫ ꯍꯧꯖꯤꯛꯀꯤꯗꯣ ꯑꯩ ꯁ꯭ꯀ꯭ꯔꯤꯟꯁꯣꯠ ꯇꯧꯖꯔꯕꯅꯤꯀꯣ꯫ ꯁꯤ ꯀꯥꯏꯔꯁꯤ ꯂꯥꯛꯑꯣ, ꯁꯤ ꯀꯥꯏꯔꯁꯤ, ꯁꯤ ꯀꯥꯏꯔꯁꯤ, ꯀꯥꯏꯔꯁꯤꯀꯣ꯫ ꯁꯤ ꯑꯃꯨꯛ ꯍꯥꯡꯗꯣꯛ, ꯍꯥꯡꯗꯣꯛ꯫ ꯁꯤ ꯍꯥꯡꯗꯣꯛꯑꯁꯤꯀꯣ꯫ ꯍꯥꯡꯉꯁꯤ, ꯍꯥꯡꯉꯁꯤ꯫ ꯀꯩꯅꯣ ꯄꯦꯛꯁꯤꯗꯤ ꯉꯁꯤ ꯈꯪꯆꯥꯎ ꯆꯥꯎꯋꯤꯗ ꯌꯥꯝꯅ꯫ ꯑꯗꯨ ꯌꯦꯡꯉꯁꯤ꯫ ꯑꯗꯨ ꯉꯁꯤꯗꯤ ꯌꯥꯝ ꯆꯥꯎꯋꯦ꯫ ꯉꯁꯤꯗꯤ ꯌꯦꯡꯉꯁꯤꯀꯣ꯫ ꯑꯝꯇ ꯌꯦꯡꯉꯁꯤꯀꯣ꯫ ꯃꯌꯥꯝ ꯊꯨꯅ ꯂꯥꯛꯄꯤꯕ, ꯑꯩꯒꯤꯗꯤ ꯄꯣꯠꯁꯦ ꯃꯁꯤꯡ ꯌꯥꯝꯗꯦ, ꯃꯁꯤꯡ 50ꯃꯨꯛꯇꯅꯤ, ꯐꯠ ꯂꯥꯎ ꯂꯣꯏꯒꯤꯅꯤ꯫ ꯑꯣꯀꯦ꯫ ꯄꯣꯠꯁꯛꯁꯦ ꯀꯃꯥꯏꯅ ꯇꯧꯏ ꯌꯦꯡꯃꯤꯟꯅꯔꯁꯤꯀꯣ, ꯄꯥꯔꯇꯤ ꯃꯌꯥꯝꯁꯤ꯫ ꯑꯣꯀꯦ꯫ ꯄꯣꯠꯁꯦ ꯀꯃꯥꯏꯅ ꯇꯧꯒꯦ? ꯃꯅꯤꯡ ꯃꯃꯥꯡ ꯁꯨꯔꯨ꯫ ꯄ꯭ꯔꯣꯄꯔ ꯕ꯭ꯔꯥꯟꯗꯤꯡꯅꯤꯀꯣ ꯄꯣꯠꯁꯛꯁꯦ꯫ ꯃꯦꯃꯣꯔꯤ, ꯅꯪꯒꯤ ꯃꯦꯃꯣꯔꯤ ꯐꯣꯝꯒꯁꯦ ꯑꯝꯇ ꯌꯦꯡꯉꯣ, ꯁꯤ ꯀꯃꯥꯏꯅ ꯇꯧꯒꯦ ꯌꯦꯡꯉꯣ, ꯄꯥꯔꯇꯤ ꯃꯌꯥꯝꯁꯦ꯫ ꯁꯦ, ꯃꯁꯥꯒꯤ ꯄ꯭ꯔꯣꯄꯔ ꯕ꯭ꯔꯥꯟꯅꯤꯀꯣ ꯄꯣꯠꯁꯛꯁꯦ꯫ ꯄꯣꯠ ꯑꯣꯔꯤꯖꯤꯅꯦꯜ ꯍꯥꯏꯕꯁꯦ ꯁꯨꯃꯥꯏꯅ ꯑꯣꯏꯒꯗꯕ, ꯑꯣꯔꯤꯖꯤꯅꯦꯜ ꯍꯥꯏꯁꯦ꯫ ꯁꯦ, ꯁꯦ, ꯁꯦ꯫ ꯔꯦꯗ ꯇꯦꯞ ꯂꯥꯛꯑꯦꯀꯣ, ꯃꯅꯤꯡꯁꯨ ꯔꯦꯗ ꯇꯦꯞ ꯂꯣꯏ ꯂꯩꯔꯦ꯫ ꯔꯦꯗ ꯇꯦꯞ, ꯔꯦꯗ ꯇꯦꯞ, ꯄ꯭ꯔꯣꯄꯔ ꯕ꯭ꯔꯥꯟꯗꯤꯡꯅꯦ ꯁꯦ꯫ ꯑꯣꯔꯤꯖꯤꯅꯦꯜꯅꯤꯀꯣ꯫ ꯑꯩ ꯂꯣꯏꯅ ꯉꯁꯤꯗꯤ ꯗꯤꯇꯦꯜꯁꯦ ꯈꯤꯇꯪ ꯃꯌꯥꯝꯗ ꯍꯥꯏꯖꯔꯒꯦ꯫ ꯑꯝꯇ ꯃꯃꯥ, ꯃꯆꯨꯁꯦ ꯑꯃꯒ ꯑꯃꯒ ꯃꯥꯟꯅꯔꯣꯏꯀꯣ꯫ ꯁꯤ ꯑꯃꯃꯝ ꯂꯣꯏ ꯄꯨꯊꯣꯛꯂꯛꯀꯦꯀꯣ꯫ ꯁꯤ ꯂꯩꯖꯔꯦ꯫ ꯁꯦ, ꯑꯝꯇ ꯃꯥꯟꯗꯕꯅꯤꯀꯣ꯫ ꯁꯤ ꯂꯩꯖꯔꯦ ꯇꯣ꯫ ꯁ꯭ꯅꯤꯀꯔꯁꯅꯤꯀꯣ, ꯔꯦꯗ ꯇꯦꯞꯀꯤ꯫ ꯐꯖꯔꯦ꯫ ꯁꯥꯏꯖ ꯅꯝꯕꯔ 8ꯅꯤꯀꯣ꯫ ꯌꯥꯝ ꯊꯤ ꯐꯖꯔꯦ ꯁꯤꯒꯤꯁꯤꯗꯤ꯫ ꯁꯤ ꯌꯥꯝ ꯊꯤ ꯃꯃꯜꯒ ꯃꯥꯏ ꯀ꯭ꯋꯥꯂꯤꯇꯤꯁꯤꯒ ꯆꯥꯟꯅꯔꯣꯏ ꯈꯜꯂꯦ꯫ ꯃꯃꯜ ꯂꯦꯞꯇꯔꯤ꯫ ꯃꯃꯜ ꯀꯌꯥ ꯄꯤꯁꯤꯒ ꯍꯥꯏꯔꯣ, ꯒꯦꯁ ꯇꯧꯔꯣ꯫ ꯑꯗꯨꯁꯨ ꯒꯤꯐ ꯑꯋꯦ ꯇꯧꯊꯣꯛꯑꯒꯦ꯫ ꯑꯩꯒꯤꯗꯤ ꯃꯃꯜꯁꯨ ꯑꯩꯅ ꯂꯦꯞꯍꯜꯂꯣꯏꯀꯣ꯫ ꯃꯃꯜꯒ ꯁꯤꯗꯤꯀꯣ, ꯑꯝꯇ ꯄꯤꯕꯤꯔꯣ, ꯃꯈꯨꯝꯗꯣ ꯑꯝ ꯌꯦꯡꯍꯟꯒꯦ꯫ ꯃꯃꯜ, ꯃꯈꯨꯝꯁꯦ ꯁꯤꯗ ꯑꯝ ꯌꯦꯡꯍꯜꯂꯒꯦ꯫ ꯍꯦꯛꯇ ꯑꯝꯇ ꯉꯥꯏꯈꯣ, ꯑꯝꯇ ꯇꯞ ꯇꯞ ꯇꯧꯁꯤ, ꯃꯃꯥ꯫ ꯃꯃꯜꯁꯦ ꯀꯌꯥ ꯊꯥꯒꯦ ꯌꯦꯡꯉꯣ꯫ ꯂꯨꯄꯥ ꯀꯌꯥ ꯊꯥꯈ꯭ꯔꯦ? ꯂꯨꯄꯥ 5700꯫ 5700ꯂ ꯁꯤꯁꯦ? ꯃꯃꯜ ꯃꯌꯥꯝꯅ ꯁꯤ MRPꯁꯦ ꯂꯨꯄꯥ 5000ꯗꯩ ꯂꯨꯄꯥ 9000ꯐꯥꯎ ꯂꯣꯏ ꯂꯩꯌꯦꯕꯀꯣ꯫ ꯔꯦꯠꯁꯦ ꯑꯩꯒꯤꯗꯤ ꯐ꯭ꯂꯦꯠꯇ ꯑꯣꯏꯔꯛꯀꯅꯤꯕ꯫ ꯃꯃꯜ ꯀꯌꯥ ꯄꯤꯁꯦ ꯍꯥꯏꯅꯣ ꯆꯨꯝꯅ ꯍꯥꯏꯕꯤꯔꯛꯑꯣ꯫ ꯑꯩꯅ ꯈꯪꯖꯕ ꯑꯃꯗꯤ ꯂꯩꯔꯦ꯫ ꯄꯥꯏꯕꯤꯌꯨ, ꯐꯣꯟ ꯄꯥꯏꯕꯤꯌꯨ, ꯃꯃꯜ ꯃꯃꯜ ꯂꯦꯞꯄꯤꯔꯣ, ꯃꯃꯜ ꯂꯦꯞꯄꯤꯔꯣ꯫ ꯃꯃꯜ ꯂꯦꯞꯄꯤꯔꯣ, 1100, ꯅꯣ, 999, ꯑꯗꯨꯗꯤ ꯃꯈꯥ ꯂꯩꯍꯧꯔꯦꯀꯣ꯫ ꯆꯨꯝꯅ ꯍꯥꯏꯕ, ꯒ꯭ꯔꯨꯞꯀꯤ ꯂꯤꯡꯛ ꯌꯥꯗꯦ꯫ ꯒ꯭ꯔꯨꯞꯀꯤ ꯂꯤꯡꯛ ꯌꯥꯗꯦ, ꯏꯅꯥꯎ ꯃꯇꯨꯝ꯫ ꯇꯥꯃꯣ꯫ 1K ꯄꯤꯔꯣ, ꯑꯗꯨꯁꯨ ꯑꯗꯨ ꯑꯣꯏꯗꯦꯀꯣ꯫ 600, ꯑꯗꯨꯗꯤ ꯌꯥꯝ ꯊꯤꯅ ꯂꯩꯍꯧꯔꯦ, ꯗꯌꯥ ꯃꯣꯏꯔꯥꯡꯆꯥ꯫ 1200, ꯅꯠꯇꯦꯀꯣ꯫ ꯄ꯭ꯔꯥꯏꯁꯁꯦ ꯍꯥꯏꯕꯤꯌꯨ꯫ ꯄ꯭ꯔꯥꯏꯁ ꯑꯗꯣꯝꯅ ꯂꯦꯞꯄꯤꯌꯨ꯫ 2700 ꯑꯥ ꯌꯧꯈ꯭ꯔꯦ꯫ ꯆꯨꯝꯅ ꯍꯥꯏꯔꯛꯄ ꯃꯤꯗꯣ ꯀꯝꯄꯜꯁꯔꯤ ꯐ꯭ꯔꯤ ꯑꯃ ꯄꯤꯗꯣꯏꯅꯤꯀꯣ꯫ ꯐ꯭ꯔꯤ ꯑꯃ꯫ ꯐꯖꯔꯦ꯫ 1500, ꯗꯤꯄꯨ ꯊꯧꯅꯥ, ꯗꯤꯄꯨ ꯊꯧꯅꯥ꯫ 1500, ꯗꯤꯄꯨ ꯊꯧꯅꯥꯅ ꯆꯨꯝꯈ꯭ꯔꯦꯀꯣ꯫ ꯅꯪ ꯑꯊꯨꯕ ꯃꯇꯝꯗ ꯂꯥꯛꯑꯣ꯫ ꯅꯍꯥꯛꯀꯤꯗꯃꯛꯇ ꯁꯤꯗ ꯑꯩꯅ ꯁꯨꯁ ꯑꯃꯅ ꯉꯥꯏꯗꯨꯅ ꯂꯩꯔꯦ꯫ ꯈꯣꯡꯎꯞ ꯑꯃ ꯐ꯭ꯔꯤꯗ ꯄꯤꯖꯗꯣꯏꯅꯤꯀꯣ꯫ ꯀꯔꯝꯕ ꯈꯣꯡꯎꯞ ꯄꯤꯒꯗꯣꯏꯅꯣ ꯇꯥꯃꯣ, ꯃꯌꯥꯝꯗ ꯑꯝꯇ ꯍꯥꯏꯕꯤꯌꯣ꯫ ꯈꯣꯡꯎꯞ ꯔꯦꯗ ꯇꯦꯞꯇꯤ ꯅꯠꯇꯦꯀꯣ꯫ ꯃꯥꯒꯤ ꯁ꯭ꯂꯤꯞ ꯑꯣꯟ ꯄꯤꯒꯅꯤ ꯑꯩꯅ꯫ ꯑꯣꯀꯦ꯫ ꯋꯥꯀꯤꯡ ꯆꯠꯅꯕ ꯁ꯭ꯂꯤꯞ ꯑꯣꯟ ꯄꯤꯒꯅꯤꯀꯣ꯫ ꯍꯧꯖꯤꯛ 1500 ꯍꯥꯏꯕꯤꯔꯛꯈꯤꯕꯗꯣ, ꯑꯗꯨ ꯌꯥꯝ ꯊꯤꯅ ꯆꯨꯝꯈ꯭ꯔꯦ꯫ ꯑꯃꯨꯛ ꯀꯣ, ꯄꯣꯠꯁꯛꯁꯤꯡꯁꯦ ꯉꯥꯏ, ꯑꯩꯅ ꯇꯞ ꯇꯞ ꯇꯧꯒꯦ ꯍꯥꯏꯕ, ꯅꯣꯏꯅ ꯈꯪꯉꯣꯏꯕꯀꯣ꯫ ꯁꯦ, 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 ꯁꯦ꯫ ꯁꯤ ꯂꯩꯔꯤ ꯃꯌꯥꯝꯁꯤꯡꯁꯦ ꯀꯣ꯫ ꯁꯦ, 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 ꯁꯦ꯫ ꯐꯖꯔꯦ꯫ ꯁꯤ ꯂꯨꯄꯥ 1000 1500꯫ ꯀꯣ꯫ ꯑꯣꯀꯦ, ꯑꯃꯒ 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 ꯑꯝꯇ ꯃꯥꯟꯅꯔꯣꯏꯀꯣ꯫ ꯁꯤꯗꯤ ꯃꯥꯟꯅꯔꯦꯀꯣ꯫ ꯑꯃꯒ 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 ꯑꯃꯠꯇ ꯃꯥꯟꯅꯔꯣꯏꯗꯕ ꯖꯥꯠꯅꯤ꯫ ꯄꯣꯠꯁꯛ ꯃꯌꯥꯝꯁꯤꯡꯁꯦ꯫ ꯁꯤ ꯌꯦꯡꯉꯨ ꯁꯦ꯫ ꯀꯃꯥꯏ? ꯁꯥꯏꯖ ꯅꯝꯕꯔ 5ꯅꯤꯀꯣ ꯁꯦ꯫ ꯃꯈꯥꯒꯁꯦ ꯀꯃꯥꯏꯅ ꯇꯧꯒꯦ ꯑꯝꯇ ꯌꯦꯡꯉꯨ꯫ ꯃꯌꯥꯝ ꯊꯤ ꯄꯣꯁ ꯇꯥꯔꯦ ꯁꯤꯒꯤꯁꯤꯗꯤ꯫ ꯁꯤ ꯑꯝꯇ ꯌꯦꯡꯉꯣ ꯂꯥꯎ, ꯑꯝꯇ, ꯑꯝꯇ, ꯑꯝꯇ꯫ ꯌꯦꯡꯉꯨꯅꯦ ꯃꯌꯥꯝ, ꯁ꯭ꯅꯤꯀꯔꯁ ꯄꯨꯔꯥ ꯂꯦꯗꯔ, ꯑꯣꯊꯦꯟꯇꯤꯛ ꯂꯦꯗꯔꯅꯤꯀꯣ ꯗꯥ꯫ ꯀꯗꯥꯏꯗꯒꯤ ꯁꯤꯗꯤ ꯃꯩ ꯄ꯭ꯔꯦꯛ, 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 ꯄ꯭ꯔꯦꯛ꯫ ꯑꯃꯨꯛ ꯍꯟꯅ ꯀꯥꯏꯌꯨ ꯍꯥꯏꯕꯗ ꯑꯩ ꯀꯥꯏꯕ ꯉꯝꯖꯔꯣꯏꯀꯣ ꯃꯁꯤꯁꯦ꯫ ꯑꯃꯨꯛ ꯍꯟꯅ ꯀꯥꯏꯌꯨ꯫ ꯁꯦ, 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 ꯁꯦ꯫ ꯁꯤꯒꯁꯦ ꯑꯝꯇ ꯌꯦꯡꯉꯨꯁꯦ, ꯐꯨꯜ꯫ ꯐꯖꯔꯦ꯫ ꯑꯁ, ꯃꯌꯥꯝꯁꯤ ꯈꯨꯐꯖꯁꯤ ꯂꯣꯏꯔꯦ꯫ ꯀꯝꯗꯧ? ꯃꯃꯜꯁꯦ ꯑꯩꯒꯤꯗꯤ ꯁꯨꯞꯅꯒꯤ ꯂꯨꯄꯥ 1500, ꯋꯥꯡꯒꯦꯔꯥ ꯅꯦꯝꯒꯦꯔꯥ ꯐ꯭ꯂꯦꯠ ꯔꯦꯠꯅꯤꯀꯣ꯫ ꯃꯃꯜꯁꯦ, MRPꯁꯦ ꯂꯨꯄꯥ 5000ꯗꯩ ꯂꯨꯄꯥ 9000ꯕꯨ ꯂꯣꯏ ꯂꯩꯕ ꯉꯥꯛꯇꯅꯦꯕꯀꯣ꯫ ꯑꯗꯨ ꯃꯣꯏ ꯃꯃꯜꯗꯣ ꯑꯉꯥꯎ ꯐꯩꯅꯤ꯫ ꯑꯗꯨ ꯃꯊꯛꯇ ꯄꯣꯠꯁꯦ ꯑꯣꯔꯤꯖꯤꯅꯦꯜꯅꯤꯀꯣ꯫ ꯑꯗꯨ ꯃꯊꯛꯇ ꯀꯅꯥꯒꯨꯝꯕ ꯑꯃꯅꯅꯤꯀꯣ, ꯉꯥꯎꯔꯤ ꯐꯩꯔꯤ ꯑꯣꯔꯤꯖꯤꯅꯦꯜ ꯅꯠꯇꯦꯒ ꯍꯥꯏ ꯉꯝꯃꯗꯤꯀꯣ, ꯏꯆꯝ ꯆꯝꯅ ꯂꯨꯄꯥ ꯂꯥꯈ 1ꯈꯛꯇꯪ ꯁꯨꯝ ꯄꯤꯒꯦ ꯃꯁꯦ ꯈꯣꯡꯎꯞꯁꯦ꯫ ꯁꯤꯗꯤ ꯑꯣꯔꯤꯖꯤꯅꯦꯜꯅꯦꯕ꯫ ꯑꯣꯔꯤꯖꯤꯅꯦꯜꯅꯦꯕ꯫ ꯁꯤꯗ ꯌꯥꯎꯔꯤꯕ, ꯁꯦ, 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 ꯃꯥꯒꯤ ꯇꯦꯛ ꯅꯝꯕꯔ ꯌꯥꯎꯔꯤꯕ RSL 01655A ꯁꯦ ꯒꯨꯒꯜ ꯕꯕꯥꯗ ꯊꯛ ꯂꯥꯎ ꯅꯝꯃꯣꯕꯀꯣ, ꯃꯥ ꯕꯗꯛ ꯂꯥꯎ ꯊꯣꯛꯂꯛꯀꯅꯦꯕ ꯄꯣꯠꯁꯛꯁꯦ꯫ Okay, okay, okay. ꯌꯥꯝ ꯁꯝꯕ ꯄꯣꯠꯅꯤꯗ꯫ ꯃꯥꯒꯤ ꯅꯝꯕꯔ ꯌꯥꯎꯖꯔꯤꯕ ꯈꯣꯡꯎꯞꯁꯦ ꯒꯥꯔꯤ ꯅꯝꯕꯔꯒꯤ ꯇꯥꯏꯞꯇ ꯈꯣꯡꯎꯞꯀꯤ ꯅꯝꯕꯔ ꯌꯥꯎꯔ ꯆꯠꯂꯤꯕ ꯄꯣꯠꯁꯛꯁꯦ꯫ ꯁꯤ ꯃꯥ ꯂꯩꯖꯔꯦꯀꯣ꯫ ꯑꯗꯨ ꯁꯤ ꯃꯃꯥ ꯁꯤꯗ ꯍꯥꯞꯆꯤꯜꯂꯨꯁꯦ ꯀꯣ꯫ ꯁꯦ, ꯁꯦ꯫ ꯃꯌꯥꯝ ꯌꯥꯝ ꯊꯨꯅ ꯂꯥꯛꯄꯤꯌꯣ, ꯈꯣꯡꯎꯞ 50 ꯈꯛꯇꯅꯤꯀꯣ꯫ ꯑꯣꯔꯤꯖꯤꯅꯦꯜ ꯎꯞꯅꯤꯡꯕ ꯈꯣꯡꯎꯞ ꯃꯌꯥꯝꯁꯤꯡ ꯌꯥꯝ ꯍꯣꯡꯅ, ꯑꯗꯣ ꯑꯩ ꯁꯤꯒꯨꯝꯕ ꯃꯌꯥꯝꯁꯤꯡꯁꯦ ꯑꯩ ꯀꯌꯥ ꯀꯥꯏꯅꯤꯡꯗꯕꯅꯤ꯫ ꯃꯔꯝꯗꯤ ꯀꯔꯤꯒꯤꯅꯣ ꯍꯥꯏꯔꯒꯗꯤ ꯂꯩꯕꯤꯈ꯭ꯔꯅꯤꯗꯅꯀꯣ, ꯀꯥꯎꯕ ꯆꯠꯈ꯭ꯔꯅꯤ, ꯑꯃꯨꯛ ꯍꯟꯅ ꯂꯩꯕ ꯂꯥꯛꯑꯔꯣꯏꯕ꯫ ꯑꯗꯨꯅ ꯑꯩ ꯀꯥꯏꯅꯤꯡꯗꯕꯅꯦꯕ꯫ ꯁꯤꯒꯨꯝꯕ ꯀꯥꯏꯕꯁꯦ ꯀꯩꯁꯨ ꯂꯩꯕ ꯖꯥꯠ ꯅꯠꯇꯦꯕ, ꯅꯨꯃꯤꯠ ꯈꯨꯗꯤꯡꯒꯤ ꯀꯥꯏꯕ ꯌꯥꯏꯑꯕ ꯑꯗꯨꯝ꯫ ꯁꯦ, ꯑꯗꯨꯒ ꯃꯊꯪ ꯑꯃꯨꯛ ꯀꯥꯏꯔꯁꯤꯀꯣ꯫ ꯁꯤ ꯍꯥꯏꯐꯦꯠ ꯃꯥꯟꯅꯩꯀꯣ꯫ ꯃꯥꯟꯅꯩ꯫ ꯁꯤꯅ ꯁ꯭ꯄꯣꯔꯠ ꯁꯨꯁꯅꯤꯀꯣ꯫ ꯂꯥꯛꯑꯣ, ꯂꯥꯛꯑꯣ, ꯁꯤ ꯁ꯭ꯄꯣꯔꯠ ꯁꯨꯁꯅꯤ ꯁꯦ꯫ ꯁꯤꯗꯤ ꯁ꯭ꯄꯣꯔꯠ ꯁꯨꯁꯅꯤ ꯁꯦ, ꯁꯦ, ꯁꯦ꯫ ꯑꯗꯨꯗꯒꯤ ꯃꯊꯪ ꯑꯩꯒꯤ ꯌꯥꯝ ꯅꯨꯡꯉꯥꯏꯒꯗꯧꯕ ꯑꯃꯅꯀꯣ, ꯄꯣꯠꯁꯦ ꯑꯃꯒ ꯑꯃꯒ ꯑꯃꯠꯇ ꯃꯥꯟꯅꯗꯕꯅꯤ꯫ ꯁꯦ, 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 ꯁꯦ꯫ ꯁꯥꯏꯖ ꯅꯝꯕꯔ ꯀꯌꯥꯅꯣ? ꯁꯤꯁꯦ ꯁꯥꯏꯖ ꯅꯝꯕꯔ 5ꯅꯤꯀꯣ ꯁꯤꯁꯦ꯫ ꯁꯦ, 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 ꯁꯦ꯫ ꯃꯈꯥꯒꯁꯦ ꯕ꯭ꯔꯥꯟꯗꯤꯡꯁꯦ, ꯄꯨꯔꯥ ꯕ꯭ꯔꯥꯟꯗꯤꯡꯁꯦ꯫ ꯑꯁꯤ ꯃꯅꯤꯡ ꯀꯔꯤ ꯀꯔꯥ ꯍꯥꯕꯤ ꯆꯥꯕꯤ ꯑꯃ ꯑꯃ꯫ ꯁꯦ, ꯑꯦꯃꯥꯖꯣꯟꯗꯩ ꯀꯛꯎꯅꯤ, ꯐ꯭ꯂꯤꯞꯀꯥꯔꯠꯇꯩ ꯀꯛꯎꯅꯤꯀꯣ꯫ ꯍꯥꯃꯨꯛ ꯇꯩꯕ ꯈꯣꯡꯎꯞ ꯑꯃ ꯊꯥꯔꯛꯀꯅꯤ, ꯀꯩ ꯀꯥꯟꯗꯦꯕꯀꯣ꯫ ꯑꯗꯨꯅ ꯄꯥꯏꯔꯒ ꯌꯦꯡꯉꯨ ꯂꯥꯛꯑꯣ, ꯏꯁꯦꯡ ꯁꯦꯡꯅ ꯁ꯭ꯋꯥꯏꯗ꯫ ꯑꯣꯔꯤꯖꯤꯅꯦꯜ, ꯑꯣꯔꯤꯖꯤꯅꯦꯜ ꯍꯥꯏꯕꯗꯣ ꯇꯣ, ꯇꯣ, ꯇꯣ꯫ ꯐꯖꯔꯦ꯫ ꯌꯥꯔꯦꯀꯣ꯫ ꯑꯗꯒꯤ ꯁꯤꯃ ꯂꯩꯖꯔꯦ꯫ ꯑꯁ, ꯁꯤꯒꯁꯤꯗꯤ ꯂꯣꯏꯔꯦꯍꯦ꯫ ꯅꯤꯛꯁꯟ, ꯑꯝꯇ ꯌꯦꯡꯉꯨꯅꯦꯍꯦ꯫ ꯏꯃꯩ ꯃꯩ, ꯑꯣ ꯏꯃꯥ꯫ ꯐꯖꯔꯦ, ꯄꯣꯁꯇꯤ ꯇꯥꯔꯤꯁꯤꯗꯤ꯫ ꯑꯣ ꯏꯃꯥ꯫ ꯍꯧꯖꯤꯛ ꯑꯩꯈꯣꯏ ꯌꯥꯎꯁꯪ ꯌꯧꯔꯛꯀꯗꯧꯔꯦ, ꯊꯥꯕꯜ ꯀꯥꯎꯊꯕꯗ, ꯍꯥ? ꯑꯩꯁ! ꯑꯝꯇ ꯂꯥꯛꯑꯣꯍꯦ, ꯁꯥꯏꯖ ꯅꯝꯕꯔ ꯀꯌꯥꯅꯣ ꯑꯝꯇ ꯌꯦꯡꯒꯦ꯫ ꯁꯥꯏꯖ ꯅꯝꯕꯔ 7ꯅꯤꯀꯣ꯫ ꯁꯥꯏꯖ ꯅꯝꯕꯔ 7꯫ ꯁ꯭ꯀ꯭ꯔꯤꯟꯁꯣꯠ ꯁꯠ ꯂꯥꯎ ꯇꯧꯁꯜꯂꯛꯄ, ꯐꯣꯟ ꯁꯠ ꯂꯥꯎ ꯇꯧꯁꯜꯂꯛꯄ꯫ ꯑꯗꯨꯅꯤꯀꯣ, ꯄꯥꯔꯇꯤ ꯃꯌꯥꯝꯁꯤꯡ, ꯄꯣꯠꯁꯦ ꯑꯃꯃꯝ ꯈꯛꯇꯅꯤꯀꯣ ꯌꯥꯎꯔꯤꯁꯦ꯫ ꯑꯩꯅ ꯍꯥꯏꯖꯒꯗꯕꯁꯦ, ꯄꯣꯠꯁꯦ ꯑꯃꯃꯝ ꯈꯛꯇꯅꯤꯀꯣ, ꯌꯦꯡꯉꯣ꯫ ꯑꯁ, ꯏꯃꯥꯏ ꯄꯦꯝꯃ꯫ ꯑꯝꯇ ꯌꯦꯡꯉꯨꯅꯦꯍꯦ, ꯁꯤꯒꯁꯤ ꯀꯃꯥꯏꯅ ꯇꯧꯒꯦ ꯑꯝꯇ ꯌꯦꯡꯉꯨꯅꯦꯍꯦ꯫ ꯑꯁ, ꯂꯩ, ꯅꯩꯔꯦ, ꯅꯩꯔꯦ꯫ ꯑꯩꯈꯣꯏꯒꯤ ꯅ꯭ꯌꯨ ꯕꯦꯂꯦꯟꯁ ꯑꯃ ꯂꯩꯗꯥꯏꯅꯦ, 35 ꯀꯔꯤꯑꯕ, 360 ꯍꯥꯏꯕ꯭ꯔꯥ? ꯑꯗꯨꯒꯤ ꯃꯣꯗꯦꯜꯗꯨꯅꯦꯕ ꯁꯦ, ꯅꯠꯇ꯭ꯔꯣ? ꯔꯦꯗ ꯇꯦꯞꯀꯤ ꯀꯣ꯫ ꯔꯦꯗ ꯇꯦꯞꯀꯤꯅꯦꯀꯣ꯫ ꯌꯥꯝ ꯊꯤꯅ꯫ ꯍꯣꯏ ꯃꯥ꯫ ꯁꯦ ꯑꯝꯇ ꯌꯦꯡꯉꯣ, ꯌꯦꯡꯉꯣ, ꯌꯦꯡꯉꯣ ꯁꯦ꯫ ꯇꯥꯃꯣ, ꯃꯌꯥꯝꯗꯣ ꯂꯣꯀꯦꯁꯟ ꯇꯥꯛꯄꯤꯌꯣ꯫ ꯂꯣꯀꯦꯁꯟꯁꯦ ꯑꯩꯈꯣꯏꯒꯤ ꯊꯥꯡꯃꯩꯕꯟ DM college, RK ꯀꯥꯏꯈꯨ ꯍꯣꯏꯒꯤ ꯂꯝꯕꯤꯗꯣ ꯆꯨꯝꯅ ꯆꯪꯉꯦꯗꯅ, ꯑꯣꯏꯅꯥꯔꯣꯝꯗ ꯐꯦꯠ ꯂꯥꯎ ꯍꯥꯏꯖꯟꯕꯤꯔꯣ ꯈꯤꯇꯪ꯫ ꯑꯗꯨ ꯑꯗꯨꯝ ꯂꯩꯔꯕꯅꯤꯀꯣ꯫ ꯃꯥꯂꯦꯝꯉꯥꯟ ꯐꯨꯠꯋꯦꯌꯔ ꯍꯥꯏꯗꯅ ꯅꯕꯣꯕꯣꯜ ꯀꯩꯅꯣ ꯏꯁꯩ ꯁꯛꯄꯗꯣ, ꯃꯥꯒꯤ ꯑꯣꯄꯣꯖꯤꯠꯇ ꯑꯩꯒꯤ ꯃꯤꯡ ꯊꯃꯣꯏ ꯀꯧꯖꯕꯅꯤ꯫ NYK club ꯍꯥꯏꯅ ꯑꯃ ꯂꯩꯀꯣ, ꯑꯗꯨꯒꯤ ꯁꯦꯀ꯭ꯔꯦꯇꯔꯤꯒꯤ ꯐꯝ ꯃꯆꯥ ꯑꯃꯁꯨ ꯄꯨꯖꯕꯅꯤꯀꯣ꯫ ꯑꯗꯨ ꯂꯥꯛꯄꯤꯔꯣꯀꯣ ꯃꯌꯥꯝꯁꯤꯡ꯫ ꯁꯤꯃꯩ 360ꯕꯨ ꯉꯁꯤ ꯅꯨꯃꯤꯠꯇ ꯄꯜꯂ ꯂꯥꯛꯑꯕ ꯂꯨꯄꯥ 50 50ꯅꯤ ꯇꯥꯗꯣꯏꯁꯦ꯫ ꯄꯜꯂꯒ ꯂꯥꯛꯇ꯭ꯔꯗꯤ ꯇꯥꯔꯣꯏ꯫ ꯍꯥ? ꯄꯜꯂꯒ ꯂꯥꯛꯇ꯭ꯔꯗꯤ ꯇꯥꯔꯣꯏ꯫ ꯄꯜꯂꯒ ꯂꯥꯛꯇ꯭ꯔꯗꯤ ꯇꯥꯔꯣꯏꯀꯣ꯫ ꯄꯣꯠꯁꯦ ꯂꯤꯛ ꯇꯧꯗꯅ ꯑꯗꯨꯝ ꯌꯦꯡꯃꯤꯟꯅꯁꯤꯀꯣ꯫ ꯑꯣꯏ ꯃꯥ, ꯑꯝꯇ ꯃꯥꯟꯅꯗꯦ ꯃꯤꯁ ꯇꯧꯔꯤꯁꯦ꯫ ꯑꯝꯇ ꯌꯦꯡꯉꯣ, ꯁꯤ꯫ ꯑꯝꯇ ꯌꯦꯡꯉꯣ ꯃꯤ, ꯉꯁꯤ ꯄꯣꯠ ꯄꯨꯔꯥ ꯕ꯭ꯔꯥꯟꯗꯤꯡꯅꯤ꯫ ꯀꯃꯥꯏꯅ ꯇꯧꯒꯦ ꯉꯁꯤ ꯄꯣꯠꯁꯛꯁꯤꯕꯣ? ꯌꯥꯝ ꯊꯤ ꯐꯖꯔꯦ ꯁꯤꯒꯤꯗꯤ꯫ ꯈꯨꯐꯖ ꯑꯃꯅꯤꯀꯣ꯫ ꯁꯤ ꯉꯁꯤꯁꯤꯗꯤ ꯐꯥꯒꯤ ꯌꯥꯕ ꯅꯠꯇ꯭ꯔꯦ, ꯅꯠꯇ꯭ꯔꯥꯀꯣ? ꯃꯥꯅꯦ꯫ ꯑꯩꯁꯦ ꯌꯥꯝ ꯊꯤ ꯇꯧ ꯉꯝꯃꯦꯕ, ꯈꯪꯕ? ꯇꯧꯅꯤꯡꯗꯦꯕ꯫ ꯑꯁꯤ ꯍꯥꯏꯔꯒꯗꯤ꯫ ꯌꯦꯡꯁꯤꯀꯣ, ꯌꯦꯡꯁꯤ꯫ ꯑꯃ ꯉꯁꯥꯏꯗꯣ ꯑꯩꯅ ꯌꯦꯡꯍꯜꯂꯤꯁꯨ ꯑꯃ꯫ ꯇꯣ, ꯁꯤꯒꯁꯦ ꯑꯝꯇ ꯌꯦꯡꯉꯨꯅꯦ ꯍꯦ꯫ ꯑꯩ ꯁꯤ ꯕ꯭ꯂꯦꯛꯇ꯫ ꯕ꯭ꯂꯦꯛꯇ ꯁꯤꯅꯤ꯫ ꯁꯥꯏꯖ ꯈꯤꯇꯪꯗꯤ ꯄꯤꯛꯄ ꯃꯥꯜꯂꯦ꯫ ꯁꯥꯏꯖ 5 ꯃꯥꯜꯂꯦꯁꯦ꯫ 5 ꯀꯣ꯫ ꯁꯤ ꯁꯥꯏꯖ 5ꯅꯤꯀꯣ꯫ ꯌꯨꯅꯤꯁꯦꯛꯁꯅꯤ, ꯏꯆꯟ ꯏꯆꯦ ꯃꯌꯥꯝ ꯂꯣꯏ ꯌꯥꯗꯣꯏꯅꯤꯀꯣ꯫ ꯁꯦ, ꯁꯦ, ꯁꯦ꯫ ꯈꯔ ꯑꯩ ꯉꯛꯄꯨ ꯉꯛꯈ꯭ꯔꯦꯅꯦ ꯃꯥꯅ ꯍꯥꯏꯕꯗ꯫ ꯃꯃꯥ ꯅꯪ ꯁꯥꯎꯅꯨ꯫ ꯃꯃꯥ ꯅꯪ ꯁꯥꯎꯅꯨ, ꯃꯃꯥ ꯅꯪ ꯁꯥꯎꯅꯨ꯫ ꯑꯩ ꯉꯛꯈ꯭ꯔꯦ ꯍꯥꯏꯕ꯫ ꯍꯩꯃꯥ, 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 ꯍꯩꯃꯥ꯫ ꯁꯤꯗ ꯑꯃꯒ ꯂꯩꯔꯦꯀꯣ꯫ ꯁꯤ ꯂꯩꯔꯦ꯫ ꯂꯩꯔꯦ꯫ ꯂꯩꯔꯦꯀꯣ, ꯁꯤ ꯂꯩꯔꯦꯀꯣ꯫ ꯂꯣꯏ ꯂꯧꯁꯤꯟꯕꯤꯔꯒꯦ꯫ ꯄꯣꯠꯁꯦ ꯑꯣꯔꯤꯖꯤꯅꯦꯜ ꯉꯥꯛꯇꯅꯤꯀꯣ꯫ ꯂꯥꯎ, ꯌꯥꯝ ꯑꯃꯨꯛ ꯌꯣꯜꯂꯒꯦꯕ꯫ ꯑꯩ ꯑꯣꯏꯅ ꯂꯣꯏ ꯂꯧꯁꯤꯜꯂꯒ ꯌꯣꯟꯒꯦꯔꯥ ꯈꯪꯗ꯭ꯔꯦ ꯁꯤꯗꯤ꯫ ꯌꯥꯝ ꯊꯨꯅ ꯑꯝꯇ, ꯌꯥꯝ ꯊꯨꯅ ꯑꯃ ꯂꯥꯛꯆꯧ꯫ ꯑꯃꯒ ꯑꯃꯒ ꯃꯥꯟꯅꯗꯕꯅꯤꯀꯣ꯫ ꯍꯣꯏ ꯃꯧ, ꯑꯝꯇ ꯌꯦꯡꯉꯣ ꯁꯤꯒꯁꯦ꯫ ꯑꯩꯁ, ꯑꯩꯁ, ꯑꯩꯁ꯫ ꯐꯖꯔꯦ꯫ ꯁꯦ, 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 ꯁꯦ꯫ ꯃꯌꯥꯝ, ꯄ꯭ꯔꯥꯏꯁ 1500ꯅꯤꯀꯣ꯫ ꯃꯌꯥꯝ, 1500ꯅꯤꯀꯣ꯫ ꯁ꯭ꯅꯤꯀꯔꯁ꯫ ꯁꯦ, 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 ꯁꯦ꯫ ꯏꯃꯥꯏ ꯄꯦꯝꯃ꯫ ꯑꯝꯇ ꯌꯦꯡꯉꯣ, ꯌꯦꯡꯉꯣ꯫ ꯑꯝꯇ ꯌꯦꯡꯉꯨꯀꯣ ꯁꯦ꯫ ꯊꯤ ꯐꯖꯔꯦ ꯃꯌꯥꯝ꯫ ꯇꯣꯡꯕ ꯃꯇꯝꯗ ꯅꯍꯥꯁꯤꯡꯅ ꯂꯩꯅꯤꯡꯒꯗꯕ ꯈꯣꯡꯎꯞ ꯀꯥꯏꯗꯒꯤ? ꯁꯤꯁꯦ꯫ ꯅꯝꯕꯔ 7ꯅꯤꯀꯣ꯫ ꯑꯩ ꯅꯝꯕꯔ ꯂꯥꯛꯏꯁꯦ ꯍꯥꯏꯒꯦꯀꯣ꯫ ꯅꯝꯕꯔ 5ꯇꯒꯤ ꯅꯝꯕꯔ 8 ꯐꯥꯎꯅꯤꯀꯣ꯫ 9ꯁꯨ 10ꯁꯨ ꯌꯥꯎꯗꯦꯀꯣ꯫ ꯅꯝꯕꯔ 5꯫ ꯑꯗꯨ ꯈꯣꯡꯎꯞꯁꯦ ꯁꯥꯏꯖ ꯑꯃꯃꯝꯒꯨꯝꯕ ꯈꯛꯇꯅꯤꯀꯣ ꯌꯥꯎꯔꯤꯁꯦ꯫ ꯁꯦ, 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 ꯃꯃꯥ꯫ ꯀꯣ꯫ ꯁꯥꯏꯖ ꯑꯗꯒꯤ ꯌꯥꯎꯗꯦꯕꯀꯣ꯫ ꯍꯥ? ꯑꯧ꯫ ꯁꯦ, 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 ꯁꯦ꯫ ꯈꯨꯌꯥꯡꯁꯦ ꯂꯣꯏꯔꯦ ꯈꯣꯡꯎꯞꯁꯤꯒꯤ꯫ ꯑꯁ, ꯁꯤꯒꯁꯦ ꯑꯝꯇ ꯌꯦꯡꯉꯨ꯫ ꯏꯃꯩ꯫ ꯑꯝꯇ ꯌꯦꯡꯉꯨ꯫ ꯑꯩꯁ꯫ ꯇꯥꯎ꯫ ꯃꯌꯥꯝ, ꯃꯃꯜ ꯁꯤꯒꯤ ꯔꯦꯗ ꯇꯦꯞꯀꯤ ꯈꯣꯡꯎꯞ ꯃꯌꯥꯝꯁꯦ ꯂꯨꯄꯥ 1500 ꯉꯥꯛꯇꯅꯤꯀꯣ꯫ 1500 ꯉꯥꯛꯇꯅꯤ꯫ ꯁ꯭ꯅꯤꯀꯔꯁ ꯑꯗꯨꯝꯁꯨ ꯂꯩꯔꯦꯀꯣ꯫ ꯁꯤ ꯅꯝꯕꯔ 5ꯅꯦ꯫ ꯅꯝꯕꯔ 5꯫ ꯃꯁꯥꯒꯤ ꯄꯨꯔꯥ ꯕ꯭ꯔꯥꯟꯗꯤꯡꯅꯦ ꯃꯈꯥꯗ ꯇꯧꯖꯩꯁꯦ ꯌꯦꯡꯉꯣ꯫ ꯌꯥꯔꯦꯀꯣ? ꯌꯥꯔꯦ, ꯐꯖꯔꯦ꯫ ꯏꯟꯗꯤꯌꯥꯒꯤ ꯅꯠꯇꯦꯀꯣ, ꯕꯪꯒ꯭ꯂꯥꯗꯦꯁ ꯄꯣꯠꯅꯤꯀꯣ꯫ ꯕꯪꯒ꯭ꯂꯥꯗꯦꯁꯀꯤ ꯄꯣꯠꯅꯦꯕ꯫ ꯑꯧ, ꯄꯣꯠꯁꯛꯁꯤꯡꯁꯦ꯫ ꯄꯣꯠꯇꯤ ꯂꯣꯏ ꯐꯔꯦ, ꯍꯦꯛ ꯌꯦꯡꯕ ꯃꯇꯝꯗꯀꯣ, ꯇꯥꯃꯣ꯫ ꯍꯥꯏ, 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 ꯍꯥꯏ꯫ ꯁꯤ ꯐꯥꯒꯤ ꯐꯔꯥꯡ ꯌꯥꯕ ꯄꯣꯠ ꯅꯠꯇꯦ꯫ ꯃꯈꯥꯒꯤ ꯃꯥꯒꯤ ꯃꯦꯃꯣꯔꯤ ꯐꯣꯝꯒꯁꯦ ꯑꯝꯇ ꯌꯦꯡꯉꯨꯁꯦ꯫ ꯁꯤ ꯑꯝꯇ ꯌꯦꯡꯉꯨ, ꯀꯃꯥꯏꯅ ꯇꯧꯒꯦ ꯌꯦꯡꯉꯨꯁꯦ꯫ ꯁꯤ, ꯁꯤ, ꯁꯤ꯫ ꯑꯗꯨ ꯑꯩꯁ ꯄꯨꯔꯥ ꯔꯦꯗ ꯇꯦꯞꯀꯤ ꯕ꯭ꯔꯥꯟꯗꯤꯡ꯫ ꯏꯃꯥꯏ꯫ ꯌꯥꯝ ꯊꯤ ꯅꯨꯡꯉꯥꯏꯕ꯫ ꯍꯣꯏ꯫ ꯃꯣꯟ ꯃꯣꯟ ꯌꯥꯝ ꯂꯥꯎꯕ꯫ ꯈꯣꯡꯎꯞ ꯐꯕ ꯐꯠꯇꯕꯁꯤ ꯁꯤꯗ ꯑꯗꯨꯝ ꯈꯪꯕꯅꯤ꯫ ꯈꯪꯗ꯭ꯔꯣ? ꯁꯦ, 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 ꯁꯦ꯫ ꯑꯝꯇ ꯃꯥꯟꯅꯗꯦ꯫ ꯑꯗꯨꯅ ꯑꯗꯨꯝ ꯈꯔ ꯄꯣꯠ, ꯕ꯭ꯔꯥꯟꯗꯤꯡ ꯄꯣꯠ ꯑꯣꯏ ꯂꯥꯛꯆꯕꯅꯤꯅ ꯑꯗꯨꯝ ꯈꯔ ꯎꯠꯂꯁꯤꯀꯣ꯫ ꯁꯦ, ꯁꯦ, ꯁꯤꯗ ꯑꯃ ꯂꯩꯔꯦꯀꯣ, ꯁꯤꯗ ꯁ꯭ꯅꯤꯀꯔꯁ ꯑꯃ ꯂꯩꯔꯦꯀꯣ ꯁꯤꯗꯁꯨ꯫ ꯁ꯭ꯋꯦꯠꯀ ꯌꯥꯎꯋꯦꯀꯣ ꯁꯤꯗ꯫ ꯁꯦ, ꯁꯦ, ꯁꯦ꯫ वहाँ में तक तक आने दियो मेरा पास में। ꯁꯤꯗꯤ ꯀꯩꯅꯣ ꯇꯧꯈ꯭ꯔꯦꯀꯣ꯫ ꯃꯥꯟꯅꯗꯕ ꯁꯨꯝ ꯈꯔ ꯀꯥꯏꯁꯤꯀꯣ꯫ ꯁꯤꯗ ꯑꯃ ꯂꯩꯖꯔꯦꯀꯣ꯫ ꯃꯌꯥꯝ ꯁ꯭ꯀ꯭ꯔꯤꯟꯁꯣꯠ ꯇꯧꯍꯧꯕ꯫ ꯁ꯭ꯅꯤꯀꯔꯁꯁꯤꯀꯣ꯫ ꯑꯃ ꯉꯁꯥꯏꯗꯤ ꯃꯥꯟꯅꯕ ꯃꯥꯟꯕ ꯋꯥꯅꯦꯕꯀꯣ꯫ ꯑꯃꯒ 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 ꯑꯝꯇ ꯃꯥꯟꯅꯗꯕꯅꯤꯀꯣ꯫ ꯌꯥꯝ ꯊꯨꯅ ꯂꯥꯛꯁꯟꯕꯤꯔꯣ꯫ ꯑꯩꯒꯤꯗꯤꯅꯦ, ꯂꯥꯏꯚꯁꯦ ꯊꯥꯔꯤꯉꯩꯗ ꯂꯥꯛꯄ ꯃꯤꯗꯣ ꯄꯣꯠ ꯑꯃ ꯂꯩꯕ ꯃꯇꯝꯗ ꯑꯃ ꯍꯥꯞꯇꯣꯏꯅꯤꯀꯣ꯫ ꯈꯣꯡꯎꯞ ꯑꯃ ꯂꯩꯕ ꯃꯇꯝꯗ ꯈꯣꯡꯎꯞ ꯑꯃ ꯍꯥꯞꯇꯣꯏꯅꯤꯀꯣ꯫ ꯁꯤꯃ ꯑꯅꯤꯁꯨꯕ ꯂꯥꯛꯄ ꯀꯁꯇꯃꯔꯗꯨꯅ ꯑꯍꯥꯟꯕ ꯀꯁꯇꯃꯔꯗ꯫ ꯑꯍꯥꯟꯕ ꯀꯁꯇꯃꯔꯗꯨꯗ, ꯑꯅꯤꯁꯨꯕ ꯀꯁꯇꯃꯔꯗꯨꯅ ꯈꯣꯡꯎꯞ ꯑꯃ ꯂꯩꯕ ꯃꯇꯝꯗ ꯆꯝꯄꯜ ꯑꯃ ꯍꯥꯞꯇꯣꯏꯅꯤꯀꯣ꯫ ꯑꯍꯨꯝꯁꯨꯕ ꯀꯁꯇꯃꯔꯗꯨꯅ ꯀꯩꯗꯧꯕ, ꯈꯣꯡꯎꯞ ꯑꯃ ꯂꯩꯕ ꯃꯇꯝꯗ ꯁꯣꯛꯁ ꯑꯍꯨꯝ ꯍꯥꯞꯇꯣꯏꯅꯤꯀꯣ꯫ ꯑꯗꯨꯒ ꯀꯟꯖꯨꯀꯦꯇꯤꯚꯂꯤ ꯍꯥꯏꯕ ꯇꯥꯔꯦ, ꯂꯥꯏꯐ ꯂꯣꯡ ꯂꯥꯏꯐ ꯇꯥꯏꯝꯁꯤꯅ ꯀꯃꯥꯏꯅ ꯇꯧꯒꯦꯗ, ꯑꯌꯨꯛ ꯑꯉꯟꯕ ꯂꯥꯛꯄ ꯀꯁꯇꯃꯔꯗꯣ ꯈꯣꯡꯎꯞ ꯑꯃ ꯂꯩ ꯃꯇꯝꯗ ꯈꯣꯡꯎꯞ ꯑꯃ ꯍꯥꯞꯇꯣꯏꯅꯤꯀꯣ꯫ ꯑꯗꯨꯒ ꯑꯔꯥꯞꯄ ꯃꯤꯒꯤꯗꯤ ꯄꯨꯡ 9 ꯐꯥꯎꯁꯨ ꯌꯥꯏꯀꯣ꯫ ꯁꯤ ꯌꯦꯡꯉꯣ, ꯈꯨꯐꯖ ꯑꯃ ꯇꯧꯔꯤꯁꯦ ꯌꯦꯡꯉꯣ꯫ ꯌꯥꯝ ꯊꯤ ꯋꯥꯏꯠꯇ ꯀꯣ, ꯍꯣꯏ, ꯃꯥꯏ꯫ ꯄ꯭ꯔꯤꯃꯤꯌꯝ ꯑꯣꯏꯕ꯫ ꯃꯅꯤꯡꯒꯁꯦ ꯑꯝꯇ ꯌꯦꯡꯉꯣ꯫ ꯑꯩꯁ꯫ ꯍꯩꯁ꯫ ꯐꯖꯔꯦ꯫ ꯆꯤꯁ꯫ ꯐꯖꯔꯦ꯫ ꯍꯣꯏ, ꯃꯥ꯫ ꯁꯥꯏꯖꯁꯦ, ꯁꯥꯏꯖ ꯅꯝꯕꯔ 6 ꯑꯣꯏꯗꯣꯏꯕꯀꯣ꯫ ꯌꯥꯝ ꯊꯤ ꯐꯖꯔꯦ ꯁꯤꯒꯤꯁꯦ꯫ ꯑꯗꯣ ꯃꯣꯏꯒꯤ MRPꯗꯣ ꯑꯩꯉꯣꯟꯗ ꯆꯠꯅꯗꯦꯀꯣ, ꯂꯨꯄꯥ 8,000 ꯄꯤꯕꯅꯤꯀꯣ ꯁꯦ꯫ ꯂꯨꯄꯥ 8,000 ꯄꯤꯕꯅ ꯌꯦꯡꯉꯣ꯫ ꯂꯨꯄꯥ 1,500꯫ ꯁꯤ 1,500 ꯈꯛꯇꯅꯤꯀꯣ꯫ ꯁꯤ ꯁꯥꯏꯖ ꯅꯝꯕꯔ ꯀꯌꯥꯅꯣ? ꯃꯌꯥꯝ ꯂꯥꯏꯚ ꯊꯥꯔꯤ ꯊꯥꯡꯃꯩꯕꯟꯗꯅꯤ꯫ ꯁꯥꯏꯖ ꯅꯝꯕꯔ 6ꯅꯤꯀꯣ꯫ ꯁꯥꯏꯖ ꯅꯝꯕꯔ 6꯫ ꯑꯁ, ꯁꯤ ꯁꯥꯏꯖ ꯂꯨꯄꯥ 1,500ꯗ ꯐꯪꯉꯤ꯫ ꯑꯩ ꯑꯣꯏꯔꯗꯤ ꯗꯔꯖꯟ ꯑꯃ ꯂꯩꯅꯤ ꯁꯤ 1,500ꯗ ꯑꯣꯏꯔꯗꯤ ꯁꯤ ꯄꯣꯠꯁꯦ꯫ ꯍꯣꯔꯦꯟ ꯑꯩꯉꯣꯟꯗ ꯆꯥꯒꯗ꯭ꯔꯅꯦ ꯁꯤꯕꯣ? ꯈꯪꯗꯦ꯫ ꯆꯥꯗꯧ ꯃꯥꯟꯗꯦꯗ꯫ ꯑꯣ, ꯆꯥꯗꯧꯗꯤ ꯃꯥꯜꯂꯤꯗ꯫ ꯁꯦ, ꯁꯦ, ꯁꯦ꯫ ꯀꯔꯝꯕꯅꯣ? 1,500꯫ ꯁꯦ, ꯁꯦ, ꯁꯦ꯫ ꯀꯣ? ꯑꯁ, ꯒ꯭ꯌꯥꯟ ꯃꯦꯟ ꯇꯥꯗꯒꯤ ꯐꯖꯔꯦ ꯄꯣꯠꯁꯛꯁꯤꯗꯤ꯫ ꯒ꯭ꯌꯥꯟ ꯃꯦꯟ ꯇꯥꯗꯒꯤ ꯐꯖꯕ ꯄꯣꯠ ꯍꯥꯏꯗꯨꯅꯤ꯫ ꯁꯦ, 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 ꯁꯦ꯫ ꯑꯃꯠꯇ ꯃꯥꯟꯅꯗꯦ ꯃꯤ ꯁꯤꯒꯤꯁꯦ ꯑꯝꯇ ꯌꯦꯡꯉꯣ꯫ ꯋꯥꯎ, ꯑꯝꯇ ꯌꯦꯡꯉꯨꯅꯦ ꯁꯤꯕꯣ꯫ ꯍꯣꯔꯦꯟ, ꯍꯣꯏ, ꯏꯇꯩꯃꯒꯤ ꯒꯤꯐ ꯑꯃ ꯄꯤꯗꯧꯗꯤ ꯂꯩꯇꯕ꯭ꯔꯣ? ꯅꯝꯕꯔ 6꯫ ꯍꯥ, ꯇꯥꯃꯣ? ꯍꯣꯏ꯫ ꯏꯇꯩꯃꯒꯤ ꯒꯤꯐ ꯑꯃ ꯄꯤꯔꯣꯏꯗ꯭ꯔꯣ ꯀꯩꯅꯣ? ꯄꯣꯠꯁꯦ ꯌꯥꯝ ꯐꯖꯔꯒ꯫ ꯑꯩꯗꯤ ꯉꯛꯄꯨ ꯉꯛꯈ꯭ꯔꯦ ꯃꯥꯒꯤ ꯃꯃꯜ ꯍꯥꯏꯕꯗ ꯑꯩꯗꯤ꯫ ꯁꯦ, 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 ꯁꯦ꯫ ꯃꯃꯥ, ꯃꯤꯁꯤ ꯂꯩꯕꯥꯛꯁꯦ ꯌꯥꯝ ꯋꯥꯔꯤ ꯇꯧꯅꯤ꯫ ꯁꯦ, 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 ꯁꯦ꯫ ꯁꯦ, ꯁꯦ, ꯁꯦ꯫ ꯁꯤꯁꯨ ꯐꯖꯩ꯫ ꯑꯁ, ꯇꯥꯃꯣ, ꯍꯥꯏꯗꯤ ꯌꯦꯡꯒꯦ ꯄꯦꯟꯅꯥꯏꯗ꯭ꯔꯦ ꯍꯥꯏꯕ ꯇꯥꯃꯣ, ꯑꯩ ꯈꯣꯡꯎꯞ ꯃꯌꯥꯝꯁꯦ ꯉꯁꯤꯁꯤꯗꯤ꯫ ꯑꯗꯨꯅꯤ, ꯑꯁ, ꯄꯦꯜꯂꯤ ꯌꯦꯡꯉꯤ, ꯌꯦꯡꯉꯤ ꯄꯦꯟꯅꯥꯏꯗ꯭ꯔꯦ꯫ ꯇ ꯃꯥꯒꯤ ꯋꯥꯍꯩ ꯌꯥꯝ ꯐꯖꯕ ꯃꯥꯜꯂꯦ꯫ ꯂꯥꯛꯄꯤꯔꯣ ꯃꯌꯥꯝꯁꯤ, ꯂꯥꯛꯄꯤꯔꯣ, ꯉꯥꯏꯗꯨꯅ ꯂꯩꯔꯦꯀꯣ꯫ ꯉꯥꯏ ꯂꯩꯔꯕꯅꯤꯀꯣ ꯃꯌꯥꯝ, ꯂꯥꯛꯄꯤꯔꯣꯀꯣ꯫ ꯑꯣꯔꯤꯖꯤꯅꯦꯜ ꯁꯨꯁꯅ ꯉꯥꯏꯗꯨꯅ ꯂꯩꯔꯦ꯫ ꯑꯣ, ꯃꯥꯅꯦ, ꯃꯥꯅꯦ, ꯃꯥꯅꯦ꯫ ꯁꯦ, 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 ꯁꯦ꯫ ꯁꯤꯗꯁꯨ ꯁ꯭ꯅꯤꯀꯔꯁ ꯑꯃ ꯂꯩꯔꯦꯀꯣ, ꯁꯤꯗꯁꯨ꯫ ꯃꯌꯥꯝ ꯀꯣ꯫ ꯁꯤ ꯂꯩꯔꯦ꯫ ꯁꯥꯏꯖꯇꯨꯀꯣ꯫ ꯁꯥꯏꯖ ꯅꯝꯕꯔꯁꯦ 8ꯅꯤꯀꯣ꯫ ꯁꯥꯏꯖ ꯅꯝꯕꯔ 8 ꯃꯌꯥꯝ꯫ ꯑꯣ꯫ ꯌꯥꯝ ꯊꯨꯅ ꯂꯥꯛꯁꯟꯕꯤꯌꯨ ꯍꯥꯏꯖꯕ ꯇꯥꯔꯦ꯫ ꯐꯥꯔꯁ ꯀꯝ ꯐꯥꯔꯁ ꯁꯔꯚ ꯀꯣ꯫ ꯑꯍꯥꯟꯕ ꯂꯥꯛꯄ ꯃꯤꯑꯣꯏꯗ ꯈꯨꯗꯣꯡꯆꯥꯕ ꯄꯤꯖꯒꯗꯣꯏꯅꯤ꯫ ꯈꯣꯡꯎꯞ ꯐꯖꯕꯁꯦ ꯉꯟꯅ ꯂꯥꯛꯏꯈꯩ ꯑꯩꯈꯣꯏꯒꯤ ꯁꯦ, ꯁꯦ, ꯑꯗꯨꯝ ꯁꯦ, ꯁꯦ, ꯐꯖꯕ ꯁꯦ, ꯁꯦ꯫ ꯐꯪꯉꯦ꯫ ꯁꯦ, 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 ꯁꯦ꯫ ꯐꯖꯔꯦ꯫ ꯁꯦ, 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 ꯁꯦ꯫ ꯃꯅꯤꯡꯒꯁꯦ, ꯃꯅꯤꯡ ꯃꯃꯥꯡ ꯃꯌꯥꯝ ꯈꯥꯎ꯫ ꯂꯥꯏꯚ ꯊꯥꯔꯤꯀꯥꯟꯗ ꯏꯍꯥꯟ ꯍꯥꯟꯅ ꯂꯥꯛꯄ ꯀꯁꯇꯃꯔꯁꯦ ꯑꯩꯈꯣꯏꯅ ꯈꯣꯡꯎꯞ ꯑꯃ ꯂꯦꯡꯕꯗ ꯈꯣꯡꯎꯞ ꯑꯃ ꯍꯥꯞꯆꯒꯅꯤ꯫ ꯍꯥꯞꯇꯣꯏꯅꯦ, ꯍꯥꯞꯇꯣꯏꯅꯦ꯫ ꯂꯥꯏꯚ ꯊꯥꯔꯤꯀꯥꯟꯗ ꯂꯥꯛꯄ ꯀꯁꯇꯃꯔ ꯈꯨꯗꯤꯡꯃꯛꯇꯗꯤ ꯍꯥꯞꯄꯗꯤ ꯉꯝꯖꯔꯣꯏ꯫ ꯉꯝꯖꯔꯣꯏ ꯑꯗꯨꯗꯤ꯫ ꯂꯥꯛꯄꯤꯌꯣ꯫ ꯉꯟꯅ ꯉꯟꯅ ꯂꯥꯛꯄꯤꯌꯣ, ꯑꯗꯨꯒ ꯍꯣꯏ, ꯍꯣꯏ꯫ ꯑꯄꯥꯝꯕ ꯂꯧꯕꯤꯔꯣ ꯌꯥꯔꯦ꯫ ꯁꯦ, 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 ꯁꯦ꯫ ꯁꯦ, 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 ꯁꯦ꯫ ꯁ꯭ꯀ꯭ꯔꯤꯟꯁꯣꯠ ꯐꯦꯠ ꯂꯥꯎ ꯀꯥꯞꯍꯧꯕꯀꯣ꯫ ꯐꯖꯩ, ꯐꯖꯩ꯫ ꯌꯥꯝ ꯊꯨꯅ ꯂꯥꯛꯄꯤꯕ ꯍꯥꯏꯇꯥꯔꯦ꯫ ꯁ꯭ꯀ꯭ꯔꯤꯟꯁꯣꯠ ꯐꯦꯠ ꯂꯥꯎ ꯀꯥꯞꯍꯧꯕ꯫ ꯑꯩꯒꯤ ꯈꯣꯡꯎꯞꯀꯤ ꯈꯨꯍꯣꯡꯁꯤ ꯎꯕꯗ ꯅꯣꯏ ꯕꯥꯕꯤꯅ ꯑꯩꯉꯣꯟꯗꯒꯤ ꯑꯣꯏꯅ ꯍꯣꯜꯁꯦꯜ ꯂꯧꯔ ꯃꯥ ꯀꯔꯕꯥꯔ ꯇꯧꯔꯅꯤ ꯍꯥꯏꯔꯤꯌꯦ꯫ ꯑꯣ ꯏꯃꯧ, ꯁꯤꯒꯁꯦ ꯑꯝꯇ ꯌꯦꯡꯉꯨ꯫ ꯃꯥꯂꯦꯝꯉꯥꯟ ꯐꯨꯠꯋꯦꯌꯔ 2.0 ꯑꯅ ꯍꯥꯡꯗꯣꯛꯄ ꯁꯣꯏꯗ꯭ꯔꯦ ꯈꯔ ꯂꯩꯔꯒ꯫ ꯗꯥ ꯊꯃꯣꯏ 2.0 ꯍꯥꯏꯔꯒ ꯀꯅꯥꯅꯣꯅꯦ ꯁꯤꯕꯨ ꯈꯟꯅꯗꯣꯏꯅꯦ ꯃꯌꯥꯝꯅ꯫ ꯁꯦ, ꯁꯦ, ꯁꯦ꯫ ꯍꯣꯏ, ꯏꯃꯥ꯫ ꯐꯖꯔꯦ꯫ ꯁꯤ ꯀꯩꯅꯣꯃꯤ ꯁꯤꯕꯣ? ꯂꯨꯄꯥ 1500 ꯐꯪꯗꯣꯏꯅꯤ ꯃꯤ ꯁꯤ ꯈꯣꯡꯎꯞꯁꯦ꯫ ꯂꯨꯄꯥ 7000, 8000 ꯄꯤꯕ ꯈꯣꯡꯎꯞ ꯉꯥꯛꯇꯅꯦꯕ ꯁꯤ ꯃꯌꯥꯝꯁꯤꯡꯁꯦ꯫ ꯅꯪ ꯑꯦꯃꯥꯖꯣꯟꯗ, ꯐ꯭ꯂꯤꯞꯀꯥꯔꯠꯇ ꯆꯦꯜꯂꯨꯆꯣꯕ, ꯑꯃꯨꯛ ꯇꯩꯕ ꯈꯣꯡꯎꯞ ꯑꯃ ꯄꯤꯁꯜꯂ ꯊꯥꯔꯛꯀꯅꯤ, ꯒ꯭ꯌꯥꯟ ꯃꯦꯟ ꯇꯥ꯫ ꯅꯪ ꯅꯁꯥꯅ ꯄꯥꯏꯔ ꯌꯦꯡꯕꯗꯨꯅ ꯐꯠꯇ꯭ꯔꯣ ꯁꯤꯕꯣ? ꯐꯩꯌꯦ꯫ ꯄꯤꯌꯣꯔꯅꯤ ꯄꯣꯠꯁꯛꯁꯤ, ꯖꯥꯠ ꯑꯃ ꯇꯧꯔꯤꯅꯤ ꯄꯣꯠꯁꯛꯁꯤꯗꯤ꯫ ꯁꯤꯗꯤ ꯅꯝꯕꯔ 6ꯅꯤꯀꯣ꯫ ꯁꯤ ꯈꯣꯡꯎꯞꯁꯦ, ꯑꯁꯤꯒꯨꯝꯕ ꯈꯣꯡꯎꯞꯁꯦ ꯑꯩꯗꯤ ꯅꯨꯃꯤꯠ ꯈꯨꯗꯤꯡ ꯀꯥꯏꯌꯦꯕ꯫ ꯅꯨꯃꯤꯠ ꯈꯨꯗꯤꯡ ꯂꯩꯈ꯭ꯔꯦꯗꯅꯀꯣ, ꯑꯃꯨꯛ ꯂꯩ ꯂꯥꯛꯑꯔꯣꯏꯕ꯫ ꯍꯥꯏꯕꯗꯤ ꯀꯥꯎꯕ ꯆꯠꯈ꯭ꯔꯗꯧꯕꯅꯤꯅ ꯁꯤꯗꯤ꯫ ꯑꯗꯨꯅꯦ ꯍꯥꯏꯁꯦ, ꯈꯣꯡꯎꯞꯇꯣ ꯌꯥꯝ ꯌꯥꯝ ꯌꯣꯜꯍꯧꯕꯅ ꯐꯩꯌꯦꯕ꯫ ꯍꯣꯏ, ꯑꯩ ꯑꯗꯨꯅꯦ ꯍꯥꯏꯁꯦ꯫ ꯁꯤꯗ ꯃꯆꯨ ꯑꯃ ꯌꯥꯎꯔꯦꯀꯣ, ꯁꯤꯗ꯫ ꯃꯆꯨ ꯑꯃ ꯌꯥꯎꯔꯦ꯫ ꯑꯣ, ꯁꯤ ꯅꯝꯕꯔ ꯀꯌꯥꯅꯣ? ꯃꯌꯥꯝ ꯀꯁꯇꯃꯔ ꯂꯥꯛꯑꯦꯀꯣ ꯈꯔ꯫ UK number 9꯫ First first half ꯑꯣꯏꯗꯣꯏꯅꯤ꯫ ꯐꯥꯔꯁ ꯀꯝ ꯐꯥꯔꯁ ꯁꯔꯚꯅꯤꯀꯣ꯫ ꯑꯣꯏꯗꯣꯏꯅꯤ꯫ ꯂꯥꯏꯚ ꯁꯤꯌꯔ ꯇꯧꯗ꯭ꯔꯒꯗꯤ ꯃꯌꯥꯝ ꯑꯣꯐꯔ ꯂꯩꯇꯦꯀꯣ꯫ ꯂꯥꯏꯚ ꯁꯤꯌꯔ ꯇꯧꯒꯗꯕꯅꯤꯀꯣ꯫ ꯍꯥꯏꯗꯤ ꯁ꯭ꯋꯥꯏꯗ ꯂꯥꯛꯏ ꯃꯌꯥꯝꯁꯤꯡꯁꯦ ꯁꯤꯃꯩ 360 ꯌꯦꯡꯉꯒ ꯑꯩꯈꯣꯏ ꯂꯥꯏꯚꯁꯦ ꯌꯦꯡꯉ ꯂꯥꯛꯇꯕꯗꯨꯗꯤ ꯑꯩ ꯇꯥꯗꯦꯀꯣ꯫ ꯑꯩꯗꯤ ꯉꯁꯥꯏ ꯍꯥꯏꯈꯤꯕꯗꯣ꯫ ꯁꯦ, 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 ꯁꯦ꯫ ꯁꯤ ꯂꯩꯔꯦꯀꯣ꯫ ꯏꯃꯥꯏ ꯄꯦꯝꯃ, ꯑꯝꯇ ꯌꯦꯡꯉꯣꯅꯦ ꯁꯤꯕꯣ꯫ ꯄꯣꯠ, ꯑꯁ, ꯂꯣꯏꯔꯦꯍꯦ꯫ ꯍꯣꯏ, ꯏꯃꯧ꯫ ꯐꯖꯔꯦ꯫ ꯏꯁ꯫ ꯁꯥꯏꯖ ꯈꯔ ꯆꯥꯎ, ꯁꯥꯏꯖ 8, 8, 9ꯂ, 8ꯂꯣ? ꯁꯥꯏꯖ 8ꯅꯦ꯫ 8ꯂ? ꯁꯤꯗꯤ ꯀꯥꯎꯒꯤ ꯆꯠꯀꯅꯤ ꯁꯤꯗꯤ꯫ ꯆꯠꯂꯣꯏꯗ꯭ꯔꯣ? ꯍꯥ? 1200꯫ ꯄꯤꯌꯣꯔ ꯂꯦꯗꯔꯅꯦ꯫ ꯁꯦ, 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 ꯁꯦ꯫ ꯑꯣ, ꯁꯦ, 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 ꯁꯦ꯫ ꯐꯖꯔꯦ꯫ ꯑꯣ, ꯁꯦ, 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 ꯁꯦ꯫ ꯐꯖꯔꯦ ꯍꯥꯏꯕꯗꯤ ꯀꯩ ꯍꯥꯏꯅꯤ, ꯇꯥꯃꯣ ꯅꯠꯇ꯭ꯔꯗꯤ? ꯃꯥꯅꯦ, ꯃꯥꯅꯦ, ꯃꯥꯅꯦ꯫ ꯍꯥꯏꯅꯤꯡꯉꯥꯏ ꯂꯩꯇꯦ ꯁꯤꯗꯒꯤ꯫ ꯑꯩꯗꯤꯀꯣ, ꯑꯩ ꯈꯪꯗꯦꯗ, ꯑꯩ ꯁ꯭ꯋꯥꯏꯗ ꯂꯥꯛꯇ꯭ꯔꯁꯨ ꯖꯤꯄꯦꯗ ꯕꯨꯛ ꯇꯧꯕ ꯌꯥꯗ꯭ꯔꯥ? ꯌꯥꯗꯦ ꯃꯌꯥꯝ ꯑꯗꯨꯗꯤꯀꯣ꯫ ꯑꯗꯨꯅꯤ꯫ ꯂꯥꯛꯄꯤꯒꯗꯕ ꯁꯤꯗ꯫ ꯂꯥꯛꯄꯤꯒꯗꯕꯅꯤꯀꯣ꯫ ꯑꯗꯨ ꯐꯖꯕ ꯁꯨꯁ ꯑꯄꯥꯝꯕ ꯈꯟꯕ ꯌꯥꯅꯤ ꯃꯌꯥꯝ ꯀꯣ꯫ ꯑꯍꯥꯟꯕ ꯂꯥꯛꯄ ꯀꯁꯇꯃꯔꯒꯤ ꯑꯣꯏꯅꯗꯤ꯫ ꯁꯦ, ꯁꯦ, ꯁꯦ꯫ ꯑꯣ, ꯁꯦ, ꯁꯦ, ꯁꯦ꯫ ꯐꯖꯔꯦ ꯇꯥꯃꯣ, ꯃꯊꯪ ꯎꯠꯁꯦ꯫ ꯃꯊꯪ ꯎꯠꯁꯤꯀꯣ꯫ ꯁꯦ, ꯁꯦ, ꯃꯃꯥ ꯁꯦ, ꯃꯃꯥ ꯁꯦ, ꯁꯤꯗ ꯍꯥꯞꯆꯤꯜꯂꯨ ꯁꯦ꯫ ꯃꯃꯥ ꯁꯦ꯫ ꯁꯦ, ꯃꯃꯥ ꯁꯤꯗ ꯍꯥꯞꯆꯤꯜꯂꯣꯃꯤ꯫ ꯀꯩꯅꯣꯒꯤ ꯁ꯭ꯂꯤꯞ ꯑꯣꯟ ꯍꯥꯞꯄꯅꯤ꯫ ꯁꯤꯗ ꯑꯃ ꯂꯧ꯫ ꯅꯝꯕꯔ 7ꯅꯤꯀꯣ, ꯀ꯭ꯔꯤꯝ ꯃꯆꯨꯅꯤꯀꯣ꯫ ꯑꯁ, ꯅꯥꯜꯂꯦ꯫ ꯀꯩꯅꯣꯗꯣ꯫ ꯁꯤꯡꯖꯃꯩ 360ꯁꯦ ꯌꯥꯏꯐꯔꯦ ꯍꯥꯏꯒꯗꯕꯅꯤꯀꯣ꯫ ꯁꯤ ꯂꯥꯛ ꯃꯇꯝꯗ ꯂꯨꯄꯥ 50 ꯇꯥꯗꯣꯏꯅꯦ ꯑꯗꯨꯏꯗꯤ꯫ ꯑꯗꯨꯒꯅꯦ, ꯄꯣꯠꯁꯦ ꯂꯩꯗ꯭ꯔꯦꯗꯅ, ꯃꯣꯖꯥ ꯑꯃ ꯐ꯭ꯔꯤꯅꯦ ꯑꯗꯨꯁꯨ ꯑꯗꯨꯝ꯫ ꯄꯣꯠꯁꯨ ꯂꯩꯔꯁꯨ ꯐ꯭ꯔꯤ, ꯂꯩꯗ꯭ꯔꯁꯨ ꯐ꯭ꯔꯤ꯫ ꯁꯤꯗꯤ ꯑꯩꯒꯤꯁꯤꯗꯤ꯫ ꯀꯥꯜꯂꯁꯨ ꯐ꯭ꯔꯤ, ꯀꯥꯜꯂꯁꯨ ꯐ꯭ꯔꯤ꯫ ꯃꯥꯅꯦ, ꯃꯥꯅꯦ꯫ ꯁꯦ, ꯑꯩ ꯀꯇꯥ ꯆꯠ ꯂꯣꯏꯈ꯭ꯔꯦ ꯑꯗꯨꯅꯤ꯫ ꯁꯦ, ꯁꯦ, ꯁꯦ꯫ ꯐꯨꯜ ꯕ꯭ꯂꯦꯛꯇ ꯀꯣ꯫ ꯐꯨꯜ ꯕ꯭ꯂꯦꯛꯇ ꯀꯣ, ꯁꯦ꯫ 6699꯫ ꯁꯦ, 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 ꯁꯦ꯫ ꯁꯦ, ꯁꯦ꯫ 2000 ꯑꯃ ꯄꯤꯅꯤ ꯍꯥꯏꯗꯨꯗꯤ ꯀꯀꯥꯅ꯫ ꯑꯣ, ꯑꯃ ꯄꯤ, ꯁ꯭ꯂꯤꯞ ꯑꯣꯟ ꯑꯃ ꯄꯤꯔꯛꯀꯅꯤ꯫ ꯅꯪ ꯂꯥꯏꯚ ꯌꯦꯡꯉ ꯂꯥꯛꯄ꯭ꯔꯣ? ꯂꯥꯏꯚ ꯌꯦꯡꯉ ꯂꯥꯛꯏꯅꯦ, ꯚꯦꯔꯤ ꯒꯨꯗ꯫ ꯅꯪ ꯃꯨꯛꯑꯣꯏ ꯂꯩꯕꯗ ꯀꯥꯟꯗꯤ ꯑꯃ ꯇꯥꯛ ꯂꯥꯎ ꯂꯧꯍꯧꯕ ꯁꯤꯗꯒꯤ ꯈꯣꯡꯎꯞ ꯑꯃꯅꯦ, ꯈꯣꯡꯎꯞ ꯑꯃ ꯑꯩ ꯄꯤꯔꯛꯀꯅꯤꯕ꯫ ꯄꯦꯃꯦꯟ ꯍꯥꯟꯕ ꯃꯤꯗꯣ ꯑꯗꯨ ꯑꯗꯨꯝ ꯍꯥꯟꯗꯣꯏꯅꯦꯕ꯫ ꯁꯦ, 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 ꯁꯦ꯫ ꯁꯦ, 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 ꯁꯦ꯫ ꯑꯣ, ꯁꯦ, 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 ꯌꯦꯡꯉꯣ꯫ ꯌꯥꯝ ꯊꯤ ꯅꯣꯏ ꯐꯖꯔꯦ꯫ ꯄꯦꯜꯂꯣꯀꯣ꯫ ꯃꯆꯨꯒꯁꯦ ꯈꯨꯐꯖ ꯑꯃ ꯇꯧꯗ꯭ꯔꯥ ꯁꯤꯕꯣ? ꯏꯃꯩ ꯃꯩ꯫ ꯈꯨꯐꯖ ꯑꯃ ꯂꯩꯇ꯭ꯔꯦ꯫ ꯁꯤꯗꯤ ꯀꯣꯏꯅꯕꯤ ꯀꯣꯏꯅꯕꯒ ꯇꯥꯞ ꯇꯥꯞ ꯀꯦꯜꯂꯛꯀꯅꯤ ꯁꯤꯗꯤ, ꯖꯥꯠ ꯑꯃ ꯇꯧꯅꯤ ꯁꯤꯗꯤ꯫ ꯊꯥꯕꯜꯁꯨ ꯀꯨꯏꯔꯛꯇ꯭ꯔꯦꯀꯣ, ꯑꯩꯈꯣꯏꯒꯤ ꯀꯩ ꯍꯥꯏꯇꯥꯔꯦ, ꯃꯥꯅꯤ꯫ ꯅꯤꯉꯣꯜ ꯆꯥꯛꯀꯧꯕ ꯂꯣꯏꯈ꯭ꯔꯦ, ꯌꯥꯎꯁꯪ ꯑꯃꯨꯛ ꯂꯥꯛꯑꯅꯤ, ꯌꯥꯝ ꯀꯨꯏꯗꯕ ꯃꯇꯝ꯫ ꯅꯝꯕꯔ 8ꯅꯤꯀꯣ, ꯁꯤꯗ ꯑꯃ ꯂꯩꯔꯦ꯫ ꯑꯣ ꯏꯃꯥ꯫ ꯑꯩꯁ꯫ ꯑꯣ ꯏꯃꯥ꯫ ꯁꯤꯒꯤꯁꯤꯗꯤ꯫ ꯁꯦ, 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 ꯁꯦ꯫ ꯍꯩꯁ꯫ ꯐꯖꯔꯦ꯫ ꯁꯤꯁꯨ ꯅꯨꯄꯤꯅ, ꯑꯩꯈꯣꯏ ꯏꯆꯦ ꯏꯆꯟꯁꯤꯡꯅ ꯑꯗꯨꯝ ꯏꯆꯦꯁꯤꯡꯅ ꯇꯣꯡ ꯌꯥꯗꯣꯏꯅꯦ꯫ ꯅꯝꯕꯔ 5ꯅꯤꯀꯣ, ꯏꯆꯦ ꯏꯆꯟꯁꯤꯡ꯫ ꯌꯥꯝ ꯐꯖꯩꯌꯦ ꯁꯤ ꯄꯣꯠꯁꯛꯁꯤꯕꯣ꯫ ꯌꯥꯝ ꯊꯨꯅ ꯂꯥꯛꯁꯟꯕꯤꯌꯣ꯫ ꯈꯣꯡꯎꯞꯁꯦ ꯂꯤꯃꯤꯇꯦꯗ ꯁ꯭ꯇꯣꯛꯅꯤ, ꯈꯣꯡꯎꯞ 50 ꯈꯛꯇꯅꯤꯀꯣ꯫ ꯌꯥꯝ ꯊꯨꯅ ꯂꯣꯏꯈꯤꯅꯤ, ꯑꯩꯗ ꯍꯥꯏꯖꯍꯧꯒꯗꯕꯗꯤ꯫ ꯃꯃꯜꯁꯦ ꯁꯨꯞꯅꯒꯤ ꯂꯨꯄꯥ 1500 ꯈꯛꯇꯅꯤꯀꯣ꯫ ꯃꯣꯏ ꯑꯉꯥꯎ ꯑꯐꯩ ꯂꯨꯄꯥ 9,000, 10,000, ꯑꯩ ꯑꯗꯨꯗ ꯑꯩꯉꯣꯟꯗ ꯆꯠꯅꯗꯦ꯫ ꯃꯗꯨꯒꯤ ꯄꯣꯠꯇꯣ꯫ ꯁꯦ, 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 ꯁꯤ ꯌꯦꯡꯉꯨꯁꯦ꯫ ꯑꯁ, ꯌꯥꯝ ꯐꯖꯗ꯭ꯔꯥ ꯄꯣꯠꯁꯛꯁꯤꯕꯨ, ꯅꯤꯄꯥ? ꯑꯗꯨꯒꯤ ꯃꯥꯒꯤ ꯐꯤꯅꯤꯁꯤꯡꯗꯤ ꯀꯩꯗꯤ ꯀꯔꯥꯗꯤ ꯄꯨꯔꯥ ꯁꯣꯂꯤꯗꯅꯦꯕ ꯄꯣꯠꯁꯛꯁꯦ꯫ ꯈꯣꯡꯎꯞ ꯄꯤꯁ ꯌꯥꯝꯗꯦ, ꯈꯣꯡꯎꯞ ꯄꯤꯁ 50 ꯈꯛꯇꯅꯤ꯫ ꯈꯣꯡꯎꯞ ꯄꯤꯁ 50 ꯈꯛꯇꯅꯦ꯫ ꯁꯤꯒꯁꯤ, ꯑꯁ, ꯇꯧꯔꯤꯁꯦ ꯑꯝꯇ ꯌꯦꯡꯉꯨꯅꯦ ꯅꯪꯕꯣ꯫ ꯐꯖꯩ꯫ ꯃꯁꯥ ꯌꯥꯝ ꯊꯤ ꯅꯥꯜꯂꯦ ꯍꯥꯏꯕ꯫ ꯇꯥꯃꯣꯒꯤꯗꯤ ꯈꯜꯂꯣꯏꯗ꯭ꯔꯣ ꯀꯩꯅꯣ? ꯁꯦ, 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 ꯁꯦ꯫ ꯑꯩꯒꯤꯔꯣ? ꯑꯩꯒꯤꯗꯤ ꯚꯥꯏ, ꯃꯈꯥꯒꯁꯦ ꯑꯝꯇ ꯌꯦꯡꯉꯨꯅꯦ ꯁꯤꯕꯣ꯫ ꯁꯤ ꯑꯩꯅ ꯌꯥꯝ ꯄꯦꯟꯕꯁꯦ ꯃꯥꯒꯤ ꯃꯅꯨꯡꯗꯅꯦ, ꯃꯅꯥꯎꯄꯥ, ꯃꯥꯒꯤ ꯃꯦꯃꯣꯔꯤ ꯐꯣꯝ ꯀꯔꯤ ꯀꯔꯥ ꯃꯌꯥꯝꯁꯤꯡꯁꯦ ꯁꯤꯗ ꯄ꯭ꯔꯣꯄꯔ ꯕ꯭ꯔꯥꯟꯗꯤꯡꯅꯦꯕ ꯇꯧꯖꯩꯁꯦ꯫ ꯌꯦꯡꯉꯣ, ꯑꯝꯇ ꯌꯦꯡꯉꯣ꯫ ꯇꯧꯖꯩꯁꯦ ꯃꯌꯥꯝꯁꯤꯡꯁꯦ ꯑꯝꯇ ꯌꯦꯡꯉꯣꯕ ꯁꯦ꯫ ꯁꯤ ꯑꯗꯨ ꯃꯊꯛꯇ ꯁ꯭ꯇꯣꯞ ꯍꯣꯜ ꯑꯣꯏꯕ ꯍꯥꯏꯅ ꯁꯤꯂꯥꯏ ꯉꯥꯛꯇꯅꯦ ꯄꯣꯠꯁꯛꯁꯦ, ꯑꯝꯇ ꯌꯦꯡꯉꯨꯅꯦ꯫ ꯁꯤꯂꯥꯏ ꯉꯥꯛꯇꯅꯦꯕ꯫ ꯃꯥꯅꯦ꯫ ꯄꯣꯠꯁꯛꯁꯦ꯫ ꯌꯥꯝ ꯊꯤ ꯅꯨꯡꯉꯥꯏꯗꯣꯏꯅꯦ ꯁꯤ꯫ ꯀꯗꯥꯏꯗꯒꯤ? ꯁꯤ ꯑꯣꯃꯣꯔ ꯑꯣꯏꯔꯒꯗꯧ ꯈꯣꯡꯎꯞꯅꯦꯕ ꯁꯦ꯫ ꯑꯗꯣ ꯁꯤꯒꯨꯝꯕꯁꯦ ꯑꯩ ꯄꯥꯛ ꯄꯥꯛ ꯀꯥꯏꯕꯗꯤ ꯉꯝꯖꯔꯣꯏꯀꯣ꯫ ꯑꯩ ꯑꯗꯣ ꯁꯨꯝ ꯀꯩꯅꯣ ꯃꯔꯛꯇ ꯀꯩꯅꯣ ꯁꯥꯠꯂꯦ, ꯑꯗꯨ ꯇꯥꯔꯗꯤ ꯁꯥꯠꯍꯟꯕ ꯋꯥꯅꯤꯀꯣ꯫ ꯑꯗꯣ ꯑꯩ ꯄꯥꯛ ꯄꯥꯛ ꯀꯥꯏꯕꯗꯤ ꯑꯩ ꯉꯝꯖꯔꯣꯏ꯫ ꯑꯣꯀꯦ꯫ ꯃꯊꯪ ꯑꯃꯨꯛ ꯀꯥꯏꯔꯁꯦ꯫ ꯀꯥꯏꯔꯁꯤ꯫ ꯑꯣꯀꯦ꯫ ꯑꯩ ꯐꯣꯟ ꯑꯃ ꯄꯤꯔꯛꯑꯣ꯫ ꯉꯥꯏꯔꯦꯀꯣ꯫ ꯑꯩ ꯐꯣꯟ, ꯍꯥ? ꯄꯦꯛ ꯑꯍꯨꯝ ꯈꯛꯇ ꯉꯥꯏꯔꯦꯀꯣ꯫ ꯄꯦꯛ ꯑꯍꯨꯝ ꯈꯛꯇ ꯉꯥꯏꯔꯦꯀꯣ꯫ ꯑꯩ ꯐꯣꯟ ꯌꯦꯡꯁꯤꯒꯦꯀꯣ, ꯃꯌꯥꯝ꯫ ꯁꯤ ꯀꯩꯅꯣ ꯑꯝꯇ ꯍꯥꯏꯔꯛꯎꯅꯦ꯫ ꯍꯧꯅꯕꯤ ꯇꯧꯔꯒꯦ꯫ ꯀꯩꯅꯣ ꯁꯤꯕꯣ? ꯁꯤ ꯀꯩ ꯈꯪꯗꯦ꯫ ꯁꯤꯁꯤ ꯀꯩꯅꯣꯕ? ꯁꯤꯁꯤ ꯀꯩꯅꯣꯕ? ꯀꯃꯦꯟꯇ ꯌꯦꯡꯁꯤ, ꯀꯃꯦꯟꯇ, ꯀꯃꯦꯟꯇ꯫ ꯉꯥꯏꯈꯣꯅꯦ, ꯑꯩ ꯀꯥꯏ ꯆꯠꯈ꯭ꯔꯒꯦ? ꯑꯩꯒꯤꯗꯣ ꯑꯝ ꯊꯤꯕꯤꯔꯛꯎꯕ꯫ ꯁꯤ ꯂꯩ, ꯁꯤ ꯂꯩ꯫ ꯃꯌꯥꯝ ꯒꯦꯁ ꯇꯧꯕꯤꯔꯛꯑꯣ, ꯍꯧꯕꯤꯔꯛꯑꯣ꯫ ꯁꯤ ꯄꯣꯠꯁꯛꯁꯦ ꯀꯩꯅꯣꯕ? ꯒꯤꯚ ꯑꯋꯦ ꯇꯧꯔꯒꯦꯀꯣ꯫ ꯉꯥꯏꯍꯥꯛ ꯂꯩꯔ ꯇꯧꯁꯦ, ꯇꯧꯔꯦ꯫ ꯁꯤ ꯄꯣꯠꯁꯛꯁꯦ ꯀꯩꯅꯣ ꯍꯥꯏꯕꯤꯔꯛꯎꯅꯦ꯫ ꯀꯩ ꯑꯣꯏꯔꯝꯗꯧ ꯃꯥꯜꯂꯤ ꯃꯌꯥꯝ ꯒꯦꯁ? ꯅꯝꯕꯣꯜꯂꯣꯝꯗ ꯅꯣꯡ ꯇꯥꯏ, ꯊꯥꯡꯃꯩꯕꯟꯗ ꯅꯣꯡ ꯇꯥꯗꯕ꯭ꯔꯣ? ꯇꯥꯗꯦ ꯏꯌꯥꯝꯕ, ꯍꯌꯦꯡ ꯀꯨꯝꯕꯤꯗ ꯑꯣꯏꯅ ꯂꯥꯛꯆꯔꯒꯦ꯫ ꯀꯩꯅꯣꯅꯦ, ꯑꯩ ꯃꯌꯥꯝꯗ ꯑꯦꯄꯣꯂꯣꯖꯤ ꯑꯝꯇ ꯇꯧꯖꯒꯦ꯫ ꯑꯦꯛꯁꯀ꯭ꯌꯨꯁ ꯃꯤ, ꯍꯌꯦꯡꯁꯦ ꯀꯨꯝꯕꯤꯗ ꯂꯨꯛꯃꯥꯏ ꯂꯩ ꯍꯥꯏꯗꯨꯅ ꯇꯁꯦꯡꯅ ꯃꯤꯌꯥꯝꯗ ꯐꯦꯁꯕꯨꯛ, ꯁꯣꯁꯤꯌꯦꯜ ꯃꯦꯗꯤꯌꯥꯗ ꯑꯩ ꯂꯥꯎꯊꯣꯛꯆꯔꯨꯔꯕꯅꯦꯕꯀꯣ꯫ ꯑꯗꯣ ꯁꯝꯍꯥꯎ ꯀꯃꯥꯏꯅ ꯇꯧꯒꯦꯗ, ꯉꯁꯤꯃꯛꯁꯨ ꯀꯨꯝꯕꯤꯁꯦ ꯕꯟ ꯇꯧꯏ, ꯃꯔꯝꯗꯤ ꯂꯝꯕꯤ ꯁꯦꯝꯕꯤꯗꯦꯅ ꯕꯟ ꯇꯧꯕ꯫ ꯑꯗꯨꯒꯤ ꯃꯊꯛꯇ ꯂꯧꯄꯥꯟ ꯊꯥꯗꯨꯅ ꯃꯔꯝ ꯑꯣꯏꯔꯀꯥꯟꯗ ꯀꯨꯝꯕꯤꯒꯤ ꯁꯤꯟꯕꯤ ꯂꯥꯡꯕꯤꯔꯤꯕ ꯑꯩꯈꯣꯏ ꯀ꯭ꯂꯕꯀꯤ ꯃꯦꯝꯕꯔꯁꯤꯡ, ꯏꯃꯥ ꯃꯩꯔꯥ ꯄꯥꯏꯕꯤꯁꯤꯡꯗꯨꯅ ꯍꯧꯖꯤꯛꯇꯤ ꯂꯧꯗ ꯂꯣꯏ ꯀꯨꯝꯅꯕ ꯃꯇꯝꯅꯦ, ꯕ꯭ꯔꯗꯔ꯫ ꯌꯥꯔꯒꯗꯤ ꯂꯥꯛꯏꯕ ꯇꯥꯡ 20 ꯁ꯭ꯋꯥꯏꯐꯥꯎ ꯅꯕꯦꯝꯕꯔꯐꯥꯎ ꯌꯩꯊꯣꯛꯆꯔꯒꯦ, ꯇꯥꯡ 20 ꯃꯇꯨꯡꯗ ꯀꯨꯝꯕꯤꯗ ꯑꯣꯏꯅ ꯂꯥꯛꯄꯤꯔꯣ ꯍꯥꯏꯕ ꯋꯥꯐꯝꯗꯨꯝꯇꯪ ꯑꯗꯨꯃꯥꯏꯅ ꯍꯥꯏꯔꯛꯑꯦ꯫ ꯑꯗꯨꯅ ꯉꯁꯤꯒꯤ ꯁꯤꯡꯖꯃꯩ 360ꯒꯤ ꯂꯥꯏꯚꯁꯤꯒꯤ ꯈꯨꯗꯣꯡꯆꯥꯕꯁꯤ ꯂꯧꯖꯔꯒ ꯑꯝꯇꯪ ꯍꯥꯏꯖꯔꯤ, ꯍꯌꯦꯡꯃꯛꯁꯤ ꯀꯨꯝꯕꯤꯗ ꯃꯥꯂꯦꯝꯉꯥꯟ ꯐꯨꯠꯋꯦꯌꯔꯁꯤ ꯂꯨꯛꯃꯥꯏ ꯂꯩꯕꯗꯣ ꯃꯇꯝ ꯀꯛꯇꯅ ꯌꯩꯊꯣꯛꯆꯔꯦ ꯍꯥꯏꯕ ꯋꯥꯐꯝꯗꯣ꯫ ꯃꯔꯝꯗꯤ ꯑꯃꯨꯛ ꯍꯟꯅ ꯍꯟꯅꯁꯨ ꯍꯥꯏꯖꯔꯤ, ꯀꯨꯝꯕꯤꯔꯣꯝꯒꯤ ꯏꯄꯥ ꯏꯄꯜ ꯏꯆꯤꯟ ꯏꯅꯥꯎ ꯑꯩꯅ ꯆꯠꯅꯤꯡꯉꯤꯕ ꯄꯣꯠ, ꯌꯣꯟꯅꯤꯡꯉꯤꯕ ꯄꯣꯠꯁꯛꯇꯣ ꯃꯣꯏꯗ ꯍꯧꯖꯤꯛꯀꯥꯟꯗꯤ ꯂꯧꯄꯥꯟ ꯊꯥ ꯑꯣꯏꯕꯅꯤꯅ ꯂꯧ ꯌꯩ ꯆꯠꯅꯕ, ꯑꯗꯨꯒꯤ ꯃꯊꯛꯇ ꯂꯝꯕꯤꯁꯦ ꯁꯔꯀꯥꯔꯅ ꯁꯦꯝꯕꯤꯗꯦ ꯑꯗꯨꯅ ꯉꯁꯤꯃꯛꯁꯦ ꯕꯟ ꯇꯧꯏ ꯍꯥꯏꯕꯒꯤ ꯄꯥꯎ ꯑꯃꯁꯨ ꯂꯥꯛꯄ꯫ ꯑꯗꯨꯅ ꯃꯔꯝ ꯑꯣꯏꯔꯀꯥꯟꯗ ꯀꯨꯝꯕꯤꯒꯤ ꯂꯨꯛꯃꯥꯏꯒꯤ ꯄ꯭ꯔꯣꯒ꯭ꯔꯥꯝꯁꯦ ꯃꯇꯝ ꯈꯔ ꯌꯩꯊꯣꯛꯆꯔꯦ ꯍꯥꯏꯗꯨꯅ ꯃꯌꯥꯝꯗ ꯍꯟꯅ ꯍꯟꯅ ꯍꯥꯏꯖꯔꯤꯀꯣ꯫ ꯑꯗꯨꯅꯤ ꯑꯩꯅ ꯍꯥꯏꯖꯅꯤꯡꯉꯤꯁꯦ, ꯍꯌꯦꯡ ꯀꯨꯝꯕꯤꯗ ꯂꯨꯛꯃꯥꯏ ꯂꯩꯇ꯭ꯔꯦ ꯍꯥꯏꯕ ꯋꯥꯐꯝꯗꯨꯅꯤ꯫ ꯑꯦꯅꯤꯋꯦ, ꯃꯌꯥꯝ, ꯑꯩ ꯃꯊꯪ ꯀꯥꯏꯗꯣꯏ ꯄꯣꯠꯁꯛꯁꯦ ꯀꯩꯅꯣꯝꯇ ꯍꯥꯏꯕꯤꯔꯛꯑꯣꯅꯦ ꯁꯦ꯫ ꯀꯩ ꯑꯣꯏꯔꯝꯗꯧ ꯃꯥꯜꯂꯤ? ꯀꯩ ꯑꯣꯏꯔꯝꯗꯧ? ꯆꯨꯝꯅ ꯍꯥꯏꯕꯤꯔꯛꯑꯣꯕ꯫ ꯑꯩꯅꯗꯤ ꯈꯣꯡꯅ ꯅꯦꯠꯂꯤꯅꯦꯕ ꯁꯤꯁꯦ꯫ ꯅꯠꯇꯦꯀꯣ, ꯇ꯭ꯔꯦꯛ ꯁꯨꯠ ꯅꯠꯇꯦ, ꯑꯦꯄꯔꯦꯜꯁ ꯅꯠꯇꯦ, ꯅꯠꯇꯦꯀꯣ, ꯅꯠꯇꯦꯀꯣ, ꯖꯦꯀꯦꯠꯁ ꯅꯠꯇꯦꯀꯣ, ꯇ꯭ꯔꯦꯛ ꯄꯦꯟ ꯅꯠꯇꯦꯀꯣ꯫ ꯑꯗꯨꯒꯤ ꯆꯨꯝꯅ ꯍꯥꯏꯕꯤꯔꯛꯑꯣ, ꯇ꯭ꯔꯦꯛ ꯁꯨꯠꯅꯦ, ꯅꯠꯇꯤꯌꯦ꯫ ꯀꯦꯆꯨꯋꯥ, ꯖꯦꯀꯦꯠ, ꯆꯨꯝꯅ ꯍꯥꯏꯕꯤꯔꯛꯑꯣ, ꯇ꯭ꯔꯦꯛ ꯁꯨꯠ, ꯑꯗꯨꯗꯒꯤ ꯇ꯭ꯔꯦꯛ ꯄꯦꯟ, ꯁ꯭ꯅꯤꯀꯔꯁ, ꯑꯗꯨꯒꯤ ꯆꯍꯤ ꯃꯇꯥꯡꯁꯤꯒ ꯀꯦꯞꯁꯤꯒ꯫ Thank you very much. Track ꯁꯨꯠꯅꯦ, ꯇ꯭ꯔꯦꯛ ꯁꯨꯠꯅ ꯃꯇꯝ ꯈꯔ ꯅꯩꯔꯝꯕꯗꯨꯅꯦ, ꯆꯍꯤ ꯁꯨꯡꯍꯟ ꯍꯜꯂꯣꯏ, ꯆꯍꯤ ꯍꯟꯅꯨꯔꯁꯨꯀꯣ, ꯑꯩꯗꯤ ꯀꯌꯥꯗꯤ ꯍꯟꯗꯤ ꯍꯜꯂꯣꯏꯗꯕꯅꯦ꯫ ꯖꯦꯀꯦꯠ, ꯑꯗꯒꯤ ꯇ꯭ꯔꯦꯛ ꯁꯨꯠꯅꯦ, ꯅꯠꯇꯦ, ꯆꯨꯝꯅ ꯍꯥꯏꯕꯤꯔꯛꯑꯣꯕꯅꯦ꯫ ꯌꯦꯁ, ꯖꯦꯀꯦꯠꯄꯨꯗꯤ ꯖꯦꯀꯦꯠꯅꯦꯕ ꯁꯦ, ꯀꯔꯤ ꯖꯦꯀꯦꯠꯅꯣꯕ ꯍꯥꯏꯔꯛꯑꯣꯕ, ꯁꯤꯁꯨ ꯍꯥꯏꯔꯛꯑꯒꯦ ꯑꯩ꯫ ꯖꯦꯀꯦꯠꯅꯦꯕ, ꯀꯔꯤ ꯖꯦꯀꯦꯠꯅꯣꯕ? ꯍꯨꯗꯤꯁ ꯅꯠꯇꯦ, ꯁ꯭ꯋꯦꯠ ꯁꯥꯔꯠ ꯑꯗꯨꯁꯨ ꯅꯠꯇꯦ, ꯑꯦꯗꯤꯗꯥꯁ ꯇ꯭ꯔꯦꯛ ꯁꯨꯠ ꯅꯠꯇꯦ, ꯄꯨꯃꯥ ꯖꯦꯀꯦꯠ꯫ ꯌꯦꯁ, ꯄ꯭ꯂꯤꯁ, ꯄꯥꯔꯇꯤ ꯃꯌꯥꯝꯁꯤꯡ, ꯖꯦꯀꯦꯠꯇꯤ ꯖꯦꯀꯦꯠꯅꯦ, ꯀꯔꯝꯕ ꯖꯦꯀꯦꯠꯅꯣ ꯍꯪꯖꯕꯅꯦ ꯑꯩ ꯍꯪꯖꯩꯁꯦ꯫ ꯀꯦꯆꯨꯋꯥ ꯖꯦꯀꯦꯠꯅꯦ꯫ ꯑꯣꯀꯦ, ꯁ꯭ꯄꯣꯔꯠ ꯁꯨꯁ ꯅꯠꯇꯤꯌꯦ꯫ ꯄꯝ ꯖꯦꯀꯦꯠꯅꯦ, ꯆꯨꯝꯗꯤ ꯆꯨꯝꯃꯦ, thank you very much. ꯄꯝ ꯖꯦꯀꯦꯠꯅꯦꯕꯀꯣ꯫ ꯔꯣꯕꯁꯟ ꯗꯣꯡ, ꯔꯣꯕꯁꯟ ꯗꯣꯡꯅ ꯆꯨꯝꯈ꯭ꯔꯦ, ꯄꯝ ꯖꯦꯀꯦꯠꯅꯤ꯫ ꯄꯝ ꯖꯦꯀꯦꯠꯅꯦꯕ, ꯌꯥꯝ ꯊꯤ ꯆꯨꯝꯃꯦꯕꯀꯣ꯫ ꯑꯁꯨꯃꯥꯏꯅ ꯍꯥꯏꯕꯤꯔꯣ ꯍꯥꯏꯕꯅꯦꯕ, ꯔꯣꯕꯁꯟ ꯅꯣꯡ, ꯅꯪ ꯌꯥꯝ ꯊꯨꯅ ꯂꯥꯛꯑꯣ, ꯑꯩ ꯁ꯭ꯀ꯭ꯔꯤꯟꯁꯣꯠ ꯇꯧꯁꯤꯟꯖꯔꯦ꯫ ꯅꯪꯒꯤ ꯑꯄꯥꯝꯕ ꯈꯣꯡꯎꯞ ꯑꯃ ꯁꯤ ꯃꯐꯝꯁꯤꯗ ꯄꯤꯔꯅꯤꯀꯣ꯫ ꯔꯣꯕꯁꯟ ꯅꯣꯡ, ꯂꯥꯛꯑꯣꯀꯣ꯫ ꯀꯔꯝꯕ ꯈꯣꯡꯎꯞ ꯄꯤꯗꯣꯏꯅꯣ ꯑꯝꯇ ꯍꯥꯏꯕꯤꯔꯛꯑꯣ ꯃꯌꯥꯝꯗ꯫ ꯑꯩꯅ ꯄꯤꯗꯣꯏ ꯈꯣꯡꯎꯞꯁꯦ ꯁ꯭ꯂꯤꯞ ꯑꯣꯟ ꯈꯣꯡꯎꯞꯅꯤꯀꯣ꯫ ꯑꯩꯅ ꯄꯤꯗꯣꯏ ꯈꯣꯡꯎꯞꯁꯦ ꯁ꯭ꯂꯤꯞ ꯑꯣꯟ ꯈꯣꯡꯎꯞ꯫ ꯀꯔꯝꯕ? ꯁ꯭ꯋꯥꯏꯗ ꯂꯩꯔꯤꯁꯦ ꯈꯣꯡꯎꯞꯁꯦ꯫ ꯁꯦ, ꯁ꯭ꯋꯥꯏꯗ ꯂꯩꯔꯤꯕ ꯑꯩꯅ ꯄꯤꯗꯣꯏ ꯈꯣꯡꯎꯞꯁꯦ, ꯁ꯭ꯂꯤꯞ ꯑꯣꯟ ꯈꯣꯡꯎꯞꯁꯦ, ꯁꯤ ꯈꯣꯡꯎꯞꯁꯤꯅꯤꯀꯣ ꯄꯤꯗꯣꯏꯁꯦ꯫ ꯁ꯭ꯂꯤꯞ ꯑꯣꯟ ꯈꯣꯡꯎꯞ, ꯁꯤ ꯁꯦꯟꯗꯜꯅ ꯍꯦꯟꯅ ꯌꯥꯡꯕ ꯖꯥꯠꯅꯤ ꯁꯤ ꯈꯣꯡꯎꯞꯁꯦ꯫ ꯁꯤꯀꯣ, ꯔꯣꯕꯁꯟ ꯅꯣꯡ ꯂꯥꯛꯄꯤꯔꯣꯀꯣ꯫ ꯁꯤ ꯀꯥꯏꯔꯁꯤꯀꯣ꯫ ꯁꯦ, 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 ꯁꯦ꯫ ꯋꯥꯃꯤ ꯀꯣꯜꯗ꯫ ꯑꯣꯏ, ꯆꯥꯎꯋꯦ꯫ ꯆꯥꯎꯋꯦ, ꯆꯥꯎꯋꯦ, ꯆꯥꯎꯋꯦ꯫ ꯌꯥꯝꯃꯦ ꯀꯣꯂꯣ, ꯌꯥꯝꯃꯦ ꯀꯣꯂꯣ꯫ ꯌꯥꯝꯃꯦ ꯀꯠ ꯀꯔꯣ꯫ कैंची दे दो, कैंची। ꯁꯤ ꯀꯩꯗꯧꯔꯒꯦ ꯃꯤ ꯃꯅꯤꯡꯗ ꯍꯟꯒꯦꯁꯤꯕꯣ? ꯁꯥ꯫ ꯑꯣꯀꯦ꯫ ꯄꯥꯏꯕ ꯍꯧꯖꯔꯒꯦꯀꯣ꯫ ꯄꯝ ꯖꯦꯀꯦꯠ ꯍꯥꯏꯕꯗꯣ꯫ ꯁꯦ, ꯁꯦ, ꯁꯦ꯫ ꯍꯥꯐ ꯄꯝ ꯖꯦꯀꯦꯠ꯫ ꯍꯥꯐ ꯄꯝ ꯖꯦꯀꯦꯠꯅꯤꯀꯣ꯫ ꯁꯦ, ꯁꯦ, ꯁꯦ꯫ ꯍꯨꯗꯤꯒ ꯂꯣꯏ ꯌꯥꯎꯖꯕꯤꯅꯤꯀꯣ꯫ ꯁꯦ, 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 ꯁꯦ꯫ ꯍꯥ꯫ ꯄꯣꯠ ꯑꯝꯇꯒ ꯄꯤꯊꯣꯛꯑꯒꯦ꯫ ꯀꯔꯤ ꯕ꯭ꯔꯥꯟꯅꯣ ꯑꯝꯇ ꯍꯥꯏꯔꯛꯑꯣꯅꯦ ꯑꯝꯇ꯫ ꯁꯤ ꯄꯣꯠꯁꯛꯁꯤ ꯀꯔꯤ ꯕ꯭ꯔꯥꯟꯅꯣ? ꯒꯤꯚ ꯑꯋꯦ ꯑꯝꯇꯒ ꯄꯤꯊꯣꯛꯑꯒꯦ꯫ ꯀꯔꯤ ꯕ꯭ꯔꯥꯟꯅꯣ ꯈꯪꯗꯦ꯫ ꯃꯃꯜꯁꯤꯁꯨ ꯃꯌꯥꯝ ꯂꯦꯞꯍꯜꯂꯒꯦ, ꯀꯥꯟꯅꯔꯔꯣꯏ꯫ ꯃꯃꯜꯗꯨꯅꯦ, ꯀꯔꯤ ꯕ꯭ꯔꯥꯟꯗꯨꯅꯦ ꯑꯗꯨ ꯑꯝꯇꯒ ꯍꯥꯏꯔꯛꯑꯣꯕ ꯑꯝꯇ꯫ ꯃꯃꯜꯁꯨ ꯃꯌꯥꯝ ꯂꯦꯞꯍꯜꯂꯒꯦ, ꯀꯥꯟꯅ꯫ ꯀꯌꯥ ꯄꯤꯁꯦ ꯍꯥꯏꯅꯣ ꯄꯥꯔꯇꯤ ꯃꯌꯥꯝꯁꯤꯡ? ꯁꯦ ꯍꯥꯏꯅꯣ ꯄꯥꯔꯇꯤ ꯃꯌꯥꯝꯁꯤꯡ? ꯃꯅꯨꯡ ꯑꯁꯤ ꯌꯦꯡꯀꯣ꯫ ꯃꯣꯏꯅ, ꯑꯦꯛꯁꯄꯔꯠꯁꯤꯡꯅ ꯍꯥꯏꯕꯗ HID jacket ꯍꯥꯏꯌꯦ ꯁꯤꯁꯦ꯫ ꯁꯦ, ꯃꯅꯨꯡꯗ ꯁꯨꯃꯥꯏꯅ ꯇꯧꯋꯦ ꯇꯨ, ꯁꯨꯃꯥꯏꯅ ꯇꯧꯋꯦ ꯇꯨ꯫ ꯃꯄꯥꯟꯁꯤꯅ ꯁꯨꯃꯥꯏꯅ ꯇꯧꯋꯦꯕꯀꯣ꯫ ꯂꯨꯀ꯭ꯔꯥꯛꯃꯨꯛ ꯌꯥꯡꯉꯦ ꯄꯣꯠꯁꯛꯁꯦ꯫ ꯄꯨꯟꯅ ꯄꯨꯟꯅ ꯇꯥꯁꯜꯂꯒ ꯄꯣꯀꯦꯠ ꯃꯅꯨꯡꯗ ꯁꯨꯃꯥꯏꯅ ꯅꯝꯁꯤꯟꯈꯤ ꯌꯥꯅꯤ ꯁꯤ ꯄꯣꯠꯁꯛꯁꯦ꯫ ꯁꯤ꯫ ꯁꯥꯏꯖ ꯂꯥꯛꯏꯁꯦ Lꯅꯦ, XLꯅꯦ, ꯗꯕꯜ XL ꯂꯥꯛꯏꯀꯣ꯫ ꯁꯥꯏꯖꯁꯦ꯫ ꯑꯣꯀꯦ, ꯖꯔꯥ ꯅꯠꯇꯦꯀꯣ, ꯖꯦꯛ ꯑꯦꯟ ꯖꯣꯟꯁꯨ ꯅꯠꯇꯦ, 499, I am sorry, 600ꯁꯨ ꯅꯠꯇꯦ꯫ ꯃꯃꯜ ꯆꯨꯝꯅ ꯍꯥꯏꯕꯤꯔꯛꯎꯀꯣ, ꯃꯃꯜ ꯆꯨꯝꯅ ꯍꯥꯏꯕꯤꯔꯛꯄ ꯃꯤꯗꯣ ꯁ꯭ꯂꯤꯞ ꯑꯣꯟ ꯑꯃ ꯉꯥꯏꯗꯨꯅ ꯂꯩꯔꯕꯅꯤꯀꯣ꯫ ꯑꯦꯗꯤꯗꯥꯁ 850 ꯅꯠꯇꯦꯀꯣ, ꯑꯦꯗꯤꯗꯥꯁ ꯅꯠꯇꯦ꯫ ꯆꯨꯝꯅ ꯍꯥꯏꯕꯤꯔꯛꯑꯣ, ꯆꯨꯝꯅ ꯍꯥꯏꯕꯤꯔꯛꯑꯣ꯫ ꯄ꯭ꯔꯥꯏꯁ 700 ꯅꯠꯇꯦꯀꯣ, ꯄꯨꯃꯥ 600 ꯅꯠꯇꯦꯀꯣ꯫ ꯆꯨꯝꯅ ꯍꯥꯏꯕꯤꯔꯛꯑꯣꯀꯣ, ꯖꯥꯔꯥ ꯅꯠꯇꯦꯀꯣ꯫ ꯅꯥꯏꯀꯤ ꯅꯠꯇꯦꯀꯣ꯫ ꯖꯦꯛ ꯑꯦꯟ ꯖꯣꯟꯁꯨ ꯅꯠꯇꯦ, ꯔꯣꯕꯁꯟ ꯅꯣꯡ ꯅꯠꯇꯦꯀꯣ, 1300 ꯑꯗꯨꯃ ꯂꯥꯜꯂꯦ꯫ ꯄꯣꯂꯣ, ꯌꯦꯁ, ꯆꯨꯝꯃꯦ, NG ꯇꯦꯅꯤ, NG ꯇꯦꯅꯤ ꯄꯣꯂꯣ ꯆꯨꯝꯈ꯭ꯔꯦ꯫ ꯑꯝꯇ ꯌꯦꯡꯍꯟꯁꯤꯀꯣ, ꯄꯣꯂꯣꯒꯤ ꯕ꯭ꯔꯥꯟꯁꯦ ꯌꯦꯡꯍꯟꯁꯤꯀꯣ꯫ NG ꯇꯦꯅꯤ ꯆꯨꯝꯈ꯭ꯔꯦꯀꯣ꯫ NG ꯇꯦꯅꯤꯅ ꯆꯨꯝꯈ꯭ꯔꯦ꯫ NG ꯇꯦꯅꯤ, ꯅꯪ ꯁꯤꯗ ꯂꯥꯛꯄꯤꯔꯣ, ꯅꯍꯥꯛꯀꯤ ꯁ꯭ꯂꯤꯞ ꯑꯣꯟꯕ ꯐꯪꯒꯅꯤ꯫ ꯃꯃꯜꯗꯨꯕꯨ ꯆꯨꯝꯅ ꯑꯝꯇ ꯍꯥꯏꯕꯤꯔꯣ ꯃꯌꯥꯝ꯫ ꯃꯃꯜꯗꯨꯁꯨꯅꯦ, ꯃꯃꯜꯁꯨ ꯑꯝꯇ ꯍꯥꯏꯕꯤꯔꯣ꯫ 650ꯗꯤ ꯂꯩꯍꯧꯔꯦ, 650ꯗꯤ ꯑꯣꯏꯗ꯭ꯔꯦ꯫ 800 ꯅꯠꯇꯦ, ꯔꯣꯕꯤꯇꯥ꯫ ꯑꯗꯣ 1200, ꯁꯜꯃꯥꯟ ꯈꯨꯔꯁꯤꯗ, 1200 ꯌꯥꯝ ꯊꯤꯅ ꯆꯨꯝꯃꯦ꯫ ꯑꯗꯣ 1200 ꯆꯨꯝꯃꯦꯀꯣ, ꯆꯨꯝꯃꯤꯁꯦ ꯑꯩ ꯀꯩꯅꯣꯝꯇ ꯍꯥꯏꯖꯒꯦꯀꯣ, 1200ꯇꯤ ꯅꯠꯇꯦꯀꯣ, 1200ꯅꯦ, ꯕꯠ ꯀꯩꯒꯨꯝ ꯇꯥꯔꯒꯁꯨ ꯃꯥꯂꯦꯝꯉꯥꯟ ꯐꯨꯠꯋꯦꯌꯔꯁꯤ ꯃꯥꯒꯤ ꯇꯣꯉꯥꯟꯕ ꯃꯥꯒꯤ ꯏꯟꯁꯇꯥꯁꯨ ꯂꯩꯖꯕꯅꯤ, ꯑꯩꯒꯤ ꯐꯦꯁꯕꯨꯛꯁꯨ ꯂꯩꯖꯕꯅꯤ꯫ ꯍꯥꯏꯔꯤꯕ ꯄꯣꯠꯁꯛꯁꯤꯡꯁꯦ ꯐꯣꯂꯣ ꯇꯧꯔ ꯁꯤꯌꯥꯔ ꯇꯧꯕꯤꯔꯣ꯫ ꯑꯗꯨ ꯑꯣꯏꯔꯒꯗꯤ ꯂꯨꯄꯥ 200 ꯑꯃ ꯇꯥꯊꯣꯛꯆꯔꯒ ꯂꯨꯄꯥ 1000ꯅꯤꯀꯣ ꯑꯣꯏꯔꯛꯇꯣꯏꯁꯦ꯫ ꯁꯤ ꯂꯨꯄꯥ 1000ꯅꯤꯀꯣ꯫ ꯁꯤ ꯂꯨꯄꯥ 1000꯫ ꯑꯗꯣ ꯃꯆꯨꯁꯤ ꯀꯩ ꯀꯩ ꯑꯣꯏꯒꯦꯗꯣ ꯌꯦꯡꯃꯤꯟꯅꯔꯁꯤꯀꯣ꯫ ꯁꯨꯞꯅꯒꯤ 1000 ꯑꯣꯏꯔꯛꯇꯣꯏꯅꯤꯀꯣ꯫ ꯁꯤꯌꯥꯔ ꯇꯧꯕꯤꯔꯕ, ꯐꯣꯂꯣ ꯇꯧꯕꯤꯔꯕ, ꯑꯗꯨ ꯑꯣꯏꯔꯒꯗꯤ 1000ꯅꯤꯀꯣ꯫ ꯃꯆꯨꯁꯤ, ꯃꯁꯤ ꯗꯥꯔꯛ ꯕ꯭ꯂꯨꯅꯤ꯫ ꯑꯩꯈꯣꯏꯒꯤ ꯃꯌꯥꯝꯇ ꯌꯦꯡꯁꯤꯀꯣ꯫ ꯁꯦ, ꯁꯦ, ꯂꯨꯍꯣꯡ ꯄꯥꯟꯊꯥꯒ ꯑꯣꯏꯔꯦꯀꯣ꯫ ꯑꯗꯣ ꯑꯩꯈꯣꯏꯁꯤ ꯈꯔ ꯅꯣꯏꯔꯝꯁꯤ ꯗꯕꯜ XL ꯑꯣꯏꯗꯣꯏꯅꯦꯕꯀꯣ꯫ ꯁꯤꯗꯤ ꯀꯨꯔꯇꯥ ꯄꯩꯖꯃꯥ ꯃꯊꯛꯇ ꯑꯗꯨꯝ ꯂꯤꯠꯁꯜꯂꯁꯨ ꯑꯗꯨꯝ ꯌꯥꯔꯅꯤꯕꯀꯣ꯫ ꯁꯤꯁꯦ ꯖꯤꯄꯔ ꯌꯥꯎꯕꯅꯤꯀꯣ, ꯁꯤꯒꯤ ꯍꯨꯗꯤꯁꯦ꯫ ꯁꯤꯁꯦ ꯂꯧꯊꯣꯛꯑꯁꯨ ꯌꯥꯅꯤꯀꯣ, ꯃꯁꯤꯁꯦ꯫ ꯁꯤꯁꯦ ꯖꯔ ꯂꯥꯎ ꯂꯧꯊꯣꯛꯑꯁꯨ ꯌꯥꯅꯤꯕꯁꯦ꯫ ꯇꯣ, ꯁꯤ꯫ ꯌꯥꯔꯦ, ꯌꯥꯔꯦ, ꯉꯥꯡꯕꯤꯌꯨ, ꯉꯥꯡꯕꯤꯌꯨ, ꯉꯥꯡꯕꯤꯌꯨ꯫ ꯁꯤꯁꯦ꯫ ꯁꯤ ꯂꯧꯊꯣꯛꯑꯁꯨ ꯌꯥꯏꯀꯣ ꯃꯌꯥꯝꯁꯦ꯫ ꯁꯤ ꯂꯧꯊꯣꯛꯑꯁꯨ ꯌꯥꯏꯀꯣ ꯃꯌꯥꯝ꯫ ꯁꯤ ꯂꯩꯖꯔꯦ, ꯃꯆꯨꯁꯨ ꯂꯩꯖꯔꯦ꯫ ꯀꯩꯀꯩ ꯃꯆꯨ ꯌꯥꯎꯒꯦ ꯌꯦꯡꯒꯦ꯫ ꯁꯤ ꯃꯆꯨꯁꯦ ꯑꯅꯤꯁꯨ ꯃꯥꯟꯅꯕ꯭ꯔꯥ? ꯁꯤ ꯃꯆꯨ ꯑꯅꯤꯁꯨ ꯃꯥꯟꯅꯩ꯫ ꯑꯗꯣ ꯑꯇꯩ, ꯑꯣꯔ ꯀꯂꯔ, ꯑꯣꯔ ꯀꯂꯔ꯫ ꯁꯤ ꯑꯝꯇ ꯁꯤ ꯀꯛꯊꯠꯂꯨ ꯌꯦꯡ꯫ ꯃꯩꯗꯤ ꯃꯨꯠꯈ꯭ꯔꯦ, ꯎꯄꯥꯏ ꯂꯩꯇ꯭ꯔꯦ꯫ ꯐꯖꯩꯍꯦ ꯃꯆꯨ꯫ ꯈꯣꯠꯂꯣ, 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 ꯈꯣꯠꯂꯣ꯫ ꯕꯕꯥ, ꯐꯥꯔꯁ ꯀꯁꯇꯃꯔ ꯅꯪꯅ ꯂꯥꯏꯚ ꯇꯧꯔꯒ ꯂꯥꯛꯄꯗꯣ꯫ ꯑꯣꯀꯦ꯫ ꯅꯪꯁꯨ ꯄꯤꯌꯣ ꯍꯥꯏꯕꯗꯤ ꯄꯤꯔꯝꯕ꯫ ꯑꯣꯀꯦ꯫ ꯁꯦ, ꯁꯦ, ꯁꯦ꯫ ꯗꯥꯔꯛ ꯒ꯭ꯔꯤꯟꯅꯤꯀꯣ, ꯈꯨꯐꯖꯕ ꯃꯆꯨꯁꯦ꯫ ꯗꯥꯔꯛ ꯒ꯭ꯔꯤꯟꯅꯤꯀꯣ, ꯁꯤꯗ ꯃꯆꯨ ꯑꯃ ꯂꯩꯖꯔꯦꯀꯣ꯫ ꯗꯥꯔꯛ ꯕ꯭ꯂꯨ ꯑꯃꯅꯦ, ꯗꯥꯔꯛ ꯒ꯭ꯔꯤꯟ ꯑꯃꯅꯦ꯫ ꯀꯩꯒꯤ ꯃꯆꯨ ꯌꯥꯎꯒꯦ ꯑꯝꯇ ꯌꯦꯡꯁꯤꯀꯣ꯫ ꯍꯣ, ꯍꯣ, ꯍꯣ꯫ ꯌꯥꯅꯤ, ꯌꯥꯅꯤ꯫ ꯃꯅꯥꯎꯄꯥ, ꯅꯪ ꯁꯤꯗ ꯑꯗꯨꯝ ꯂꯥꯛꯄꯤꯌꯣ꯫ ꯃꯅꯥꯎꯄꯥ, ꯄ꯭ꯂꯤꯖ꯫ ꯑꯝꯇ ꯂꯥꯛꯄꯤꯌꯣ꯫ ꯂꯥꯏꯚꯁꯦ ꯊꯥꯔꯤꯉꯩꯗ ꯃꯅꯥꯎꯄꯥ ꯑꯃ ꯑꯍꯥꯟꯕ ꯂꯥꯛꯄ ꯀꯁꯇꯃꯔꯅꯦꯕꯀꯣ꯫ ꯈꯣꯡ ꯂꯩꯕ ꯃꯇꯝꯗ ꯈꯣꯡ ꯍꯥꯞꯄ ꯋꯥꯅꯤ꯫ ꯃꯅꯥꯎꯄꯥ, please, you can come here. Please, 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 please. No, my dear. ꯑꯝꯇ, ꯄ꯭ꯂꯤꯖ, ꯑꯝꯇ꯫ ꯑꯝꯇ, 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 ꯑꯝꯇ꯫ ꯃꯅꯥꯎꯄꯥ, ꯑꯝꯇ, ꯑꯝꯇ, ꯑꯝꯇ꯫ ꯃꯥ ꯁꯤ ꯂꯧꯔꯕ꯭ꯔꯣ? ꯁꯦ, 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 ꯁꯦ꯫ ꯗꯤꯛ, ꯄ꯭ꯂꯤꯖ꯫ ꯅꯠꯇꯦ, ꯅꯪꯅ ꯂꯧꯕ ꯅꯠꯇ꯭ꯔꯣꯕ ꯁꯤꯁꯦ? ꯑꯣꯀꯦ, ꯑꯗꯨ ꯑꯣꯏꯇꯥꯔꯒꯗꯤ ꯅꯪꯅ ꯂꯥꯏꯚꯇꯣ ꯊꯥꯔꯤꯉꯩꯗ ꯂꯥꯛꯑꯕꯅꯤꯅ ꯅꯪꯉꯣꯟꯗ ꯁꯨꯃꯥꯏꯅ ꯁꯤ ꯇꯧꯋꯦ ꯍꯥꯏꯕ ꯄꯣꯠꯁꯛꯇꯣ ꯑꯗꯨꯅꯦꯕ꯫ ꯗꯤꯛ, ꯑꯝꯇ ꯂꯥꯛꯄꯤꯌꯨꯕ ꯑꯝꯇ꯫ You can come here. ꯁꯨꯃꯥꯏꯅ, ꯁꯨꯃꯥꯏꯅ ꯂꯥꯞꯅ ꯂꯧꯔꯛꯀꯦ꯫ ꯍꯥ? ꯖꯨꯝ ꯇꯧꯔꯛꯀꯦ꯫ ꯀꯔꯤꯕ? ꯖꯨꯝ ꯇꯧꯔꯛꯀꯦ꯫ ꯎꯏꯌꯦ꯫ ꯁꯤꯗ ꯑꯝ ꯆꯪꯁꯤꯜꯂꯣ ꯂꯥꯛꯑꯣꯕ꯫ ꯅꯪꯉꯣꯟꯗ ꯀꯔꯤꯝ ꯍꯪꯒꯗꯧ ꯅꯠꯇꯦ꯫ ꯅꯪꯅ ꯁꯤ ꯂꯧꯔꯦ ꯍꯥꯏꯕꯗꯣ ꯌꯥꯝ ꯇ꯭ꯔꯥꯟꯁꯄꯦꯔꯦꯟꯁꯤ ꯑꯣꯏꯅ ꯃꯥꯂꯦꯝ ꯉꯥꯟꯐꯨꯠ ꯁꯤꯗ ꯂꯥꯛꯑꯣ, ꯑꯗꯨꯗꯤ ꯑꯩ ꯁꯤꯗ ꯄꯤꯒꯦ ꯂꯥꯛꯑꯣ꯫ ꯁꯤꯗ ꯂꯥꯛꯑꯣ꯫ ꯑꯩ ꯏꯅꯥꯎꯄꯥꯁꯤꯅ ꯂꯥꯏꯚꯁꯦ ꯊꯥꯔꯤꯉꯩ ꯃꯇꯨꯡꯁꯤꯗ ꯁꯤꯗ ꯂꯥꯛꯑꯣ꯫ ꯔꯦꯗ ꯇꯦꯞꯁꯦ, ꯁꯤꯒꯤ ꯔꯦꯗ ꯇꯦꯞꯁꯦ ꯕ꯭ꯔꯥꯟꯁꯦ ꯂꯧꯕꯅꯤ꯫ ꯁꯤꯒꯤ ꯂꯧꯕ ꯃꯇꯝꯗ ꯁꯤꯒꯤ ꯈꯣꯡꯎꯞꯁꯤꯃ ꯍꯥꯞꯄꯅꯤꯀꯣ꯫ ꯃꯅꯥꯎꯄꯥ ꯃꯤꯡ ꯂꯩꯐꯝꯁꯦ ꯀꯥꯏꯗꯒꯤꯅꯣ? ꯃꯃꯤꯡ ꯀꯩ ꯀꯧꯒꯦ? ꯃꯦꯛꯁ ꯀꯧꯋꯦ꯫ ꯃꯥꯂꯦꯝꯉꯥꯟ ꯐꯨꯠꯋꯦꯌꯔꯅ ꯁꯨꯃꯥꯏꯅ ꯇꯧꯗꯅ ꯏꯈꯪ ꯈꯪꯍꯧꯗꯅ ꯄꯣꯠ ꯑꯃ ꯂꯧꯕ ꯃꯇꯝꯗ ꯄꯣꯠ ꯑꯃꯒ ꯐ꯭ꯔꯤꯗ ꯍꯥꯞꯄꯁꯦ, ꯃꯅꯥꯎꯄꯥꯒꯤ ꯋꯥꯈꯜꯗ ꯀꯩ ꯐꯥꯎꯒꯦ? ꯑꯝꯇ ꯍꯥꯏꯕꯤꯌꯨꯕ ꯑꯝꯇ꯫ ꯌꯥꯝ ꯍꯔꯥꯎꯋꯦ꯫ ꯌꯥꯝ ꯍꯔꯥꯎꯋꯦ꯫ ꯃꯌꯥꯝꯁꯨꯅꯦ, ꯄꯨꯟꯅ ꯂꯥꯛꯑꯒꯅꯦ, ꯈꯨꯗꯣꯡꯆꯥꯕꯁꯦ ꯂꯧꯃꯤꯟꯅꯁꯦ꯫ Thank you, thank you, thank you. ꯑꯗꯨ ꯍꯥꯏꯅꯤꯡꯉꯦ ꯇꯧꯅꯤꯗ꯫ ꯐꯔꯦ, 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 ꯐꯔꯦ꯫ ꯑꯣꯀꯦ꯫ ꯁꯤꯗ ꯄꯤꯌꯣꯔ ꯕ꯭ꯂꯦꯛ ꯂꯩꯔꯦꯀꯣ꯫ ꯁꯤ ꯄꯤꯌꯣꯔ ꯕ꯭ꯂꯦꯛꯅꯤꯀꯣ꯫ ꯁꯦ ꯄꯣꯂꯣ ꯕ꯭ꯔꯥꯟꯅꯤ꯫ ꯁꯥꯏꯖ ꯐꯪꯒꯗꯧꯕꯁꯦ Lꯅꯦ, XLꯅꯦ, ꯗꯕꯜ XL ꯐꯪꯒꯗꯧꯕꯅꯤꯀꯣ꯫ ꯑꯩ ꯐꯨꯠ ꯈꯣꯠꯂꯣ, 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 ꯈꯣꯠꯂꯣ꯫ ओ, ये क्या, कौन सा कलर है? और ये तो कर दिया। और ये भी ग्रीन है, ये भी कर दिया। ꯑꯣ, ꯁꯥꯃꯨ ꯃꯆꯨ꯫ हाँ, ये भी खोल दिया। ꯌꯥꯝ ꯌꯥꯝꯃꯦ ꯁ꯭ꯇꯣꯛꯁꯤꯗꯤꯀꯣ꯫ ꯈꯪꯕꯖꯥꯠ ꯅꯠꯇꯦꯗ, ꯑꯃꯅꯤ꯫ ꯁꯤꯁꯨ ꯌꯥꯝꯕꯖꯥꯠ ꯅꯠꯇꯦꯀꯣ꯫ ꯁꯤꯁꯨ ꯌꯥꯝꯕꯖꯥꯠ ꯅꯠꯇꯦ꯫ ꯑꯗꯣ ꯁꯤꯁꯨ ꯒꯤꯐ ꯑꯣꯏ ꯑꯃ ꯄꯤꯊꯣꯛꯍꯧꯔꯁꯤꯔꯥ? ꯌꯥꯏ, ꯀꯩꯁꯨ ꯀꯥꯏꯗꯦ꯫ ꯑꯣꯀꯦ꯫ ꯄꯨꯟꯅꯅꯦ ꯖꯦꯀꯦꯠ ꯃꯁꯤꯡ ꯀꯌꯥꯅꯣ ꯑꯝꯇ ꯍꯥꯏꯔꯛꯎꯅꯦ꯫ ꯑꯩꯗꯤ ꯈꯪꯉꯦꯕ꯫ ꯑꯝꯇ ꯍꯥꯏꯔꯛꯎꯅꯦ꯫ ꯖꯦꯀꯦꯠ ꯃꯁꯤꯡ ꯀꯌꯥꯒ ꯑꯣꯏꯗꯣꯏ? 30ꯒ ꯑꯣꯏꯖꯥꯠꯂꯣ, 40 ꯑꯣꯏꯖꯥꯠꯂꯣ ꯁꯤꯕꯣ? ꯈꯪꯗꯦ, ꯈꯪꯗꯦ, ꯈꯪꯗꯦ꯫ ꯑꯝꯇ ꯑꯩ ꯌꯦꯡꯕ ꯍꯧꯔꯒꯦꯀꯣ꯫ ꯍꯥꯏꯕꯤꯔꯣ, ꯌꯦꯡꯕꯤꯔꯣ꯫ ꯑꯣꯀꯦ꯫ ꯖꯦꯀꯦꯠ ꯃꯁꯤꯡ ꯀꯌꯥꯅꯣ ꯑꯝꯇ ꯍꯥꯏꯕꯤꯔꯛꯎꯅꯦ꯫ ꯍꯥꯏꯕꯤꯔꯣ, ꯍꯥꯏꯕꯤꯔꯣ, ꯍꯥꯏꯕꯤꯔꯣ꯫ ꯃꯁꯤ ꯃꯆꯨ ꯂꯥꯛꯏꯁꯦ ꯁꯤꯗꯅꯦ, ꯃꯆꯨ ꯃꯉꯥ ꯈꯛꯇꯅꯦꯀꯣ꯫ ꯗꯥꯔꯛ ꯕ꯭ꯂꯨ ꯑꯃꯅꯦ, ꯕ꯭ꯂꯦꯛ ꯑꯃꯅꯦ, ꯑꯣꯂꯤꯚ ꯒ꯭ꯔꯤꯟ ꯑꯃꯅꯦ, ꯑꯗꯨꯒ ꯌꯥꯝꯅ ꯗꯥꯔꯛ ꯒ꯭ꯔꯦ ꯑꯣꯏꯕ ꯑꯃꯅꯦꯕ ꯂꯥꯛꯏꯁꯦ ꯁꯤꯗ ꯀꯣ꯫ ꯑꯣꯀꯦ, ꯑꯣꯀꯦ, ꯑꯣꯀꯦ꯫ ꯂꯥꯛꯑꯦ, ꯂꯥꯛꯑꯦ, ꯂꯥꯛꯑꯦ꯫ ꯁꯤꯕꯨꯗꯤ ये खोलो एक बार। ꯄꯨꯔꯥ ꯁꯥꯃꯨ ꯃꯆꯨꯅꯤꯀꯣ ꯁꯤꯗꯤ꯫ ये खोलो एक बार। ꯖꯦꯀꯦꯠ ꯃꯁꯤꯡꯁꯦ ꯃꯌꯥꯝ ꯄꯨꯟꯅꯅꯦ ꯀꯌꯥꯃꯨꯛ ꯑꯣꯏꯒꯅꯤꯗꯣ ꯑꯝꯇ ꯒꯦꯁ ꯇꯧꯕꯤꯔꯛꯎ ꯑꯝꯇ꯫ ꯉꯁꯥꯏ ꯃꯌꯥꯝ 100 ꯀꯃꯦꯟ, ꯒꯦꯁ ꯇꯧꯕꯤꯔꯛꯄ ꯌꯥꯏ꯫ ꯇꯥꯃꯣ ꯊꯤꯕꯤꯌꯨ꯫ 100? ꯆꯨꯝꯒꯦ ꯇꯧꯔꯣ, ꯈꯤꯇꯪ ꯈꯛꯇ ꯉꯥꯏ, ꯂꯤꯊꯍꯧꯔꯦ꯫ ꯑꯣꯂꯤꯚ ꯒ꯭ꯔꯤꯟꯅꯤꯀꯣ ꯁꯦ? ꯑꯣꯂꯤꯚ ꯒ꯭ꯔꯤꯟ ꯐꯖꯔꯦ, ꯐꯖꯩ, ꯃꯆꯨꯁꯤ ꯌꯥꯝ ꯂꯣꯏꯔꯦ, ꯂꯣꯏꯔꯦ꯫ ꯅꯥꯜꯂꯦ꯫ ꯑꯣ, ꯃꯥꯏ ꯄꯦꯝꯃ, ꯑꯣꯏ ꯃꯥꯎ꯫ ꯃꯆꯨꯁꯦ꯫ ꯃꯆꯨꯁꯦ ꯑꯝꯇ ꯌꯦꯡꯉꯣ꯫ ꯁꯦ, ꯁꯦ, ꯁꯦ꯫ ꯁꯤ ꯂꯩꯔꯦ꯫ ꯑꯗꯨꯒ ꯁꯤ ꯂꯩꯔꯦ꯫ ꯁꯤ ꯂꯩꯔꯦ꯫ ꯁꯤ, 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 ꯄꯣꯠꯁꯦ ꯁꯤ, ꯂꯣꯏ ꯁꯤ꯫ ꯐꯖꯔꯦꯕ꯫ ꯁꯦ, ꯁꯦ, ꯁꯦ꯫ ꯁꯦ, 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 ꯁꯦ꯫ ꯇꯥꯃꯣ, ꯐꯨꯜꯗꯤ ꯌꯥꯎꯗꯕ꯭ꯔꯣ ꯁꯤꯕꯣ? ꯐꯨꯜ ꯌꯥꯎꯗꯦ, ꯐꯨꯜ ꯍꯥꯐ ꯌꯥꯎꯗꯦ꯫ ꯉꯥꯛꯇꯅꯤꯀꯣ? ꯑꯧ꯫ ꯁꯤ ꯃꯆꯨꯁꯦ꯫ ꯁꯤ ꯗꯥꯔꯛ ꯕ꯭ꯂꯨ ꯑꯃ ꯂꯩꯔꯦꯗꯅ, ꯕ꯭ꯂꯦꯛ ꯑꯃ ꯂꯩꯔꯦꯗꯅ, ꯑꯣꯂꯤꯚ ꯒ꯭ꯔꯤꯟ ꯃꯆꯨ ꯑꯃ ꯂꯩꯔꯦꯗꯅ, ꯑꯗꯨꯒ ꯎꯠ ꯃꯆꯨ ꯑꯃ ꯌꯥꯎꯕꯅꯦ꯫ ꯃꯁꯤꯡꯁꯦ ꯀꯌꯥꯅꯣꯕ? ꯆꯨꯝꯅ ꯑꯝꯇ ꯍꯥꯏꯕꯤꯔꯛꯎꯅꯦ꯫ 150, 150ꯗꯤ ꯌꯧꯗꯦꯀꯣ꯫ 150, 110, 110ꯁꯨ ꯈꯤꯇꯪ ꯍꯦꯟꯗꯣꯛꯈ꯭ꯔꯦ꯫ 150ꯗꯤ ꯌꯥꯝ ꯊꯤꯅ ꯍꯦꯜꯂꯦ꯫ ꯄꯣꯠꯄꯨꯗꯤ ꯌꯥꯝ ꯌꯥꯝꯃꯦꯕꯀꯣ꯫ ꯁꯦ, ꯆꯨꯝꯅ ꯑꯝꯇ ꯍꯥꯏꯕꯤꯔꯣ, ꯆꯨꯝꯅ ꯑꯝꯇ ꯍꯥꯏꯕꯤꯔꯣ꯫ ꯑꯣꯀꯦ, 130, 130ꯁꯨ ꯍꯦꯜꯂꯦ꯫ ꯄꯨꯅꯝ 250꯫ ꯖꯤꯀꯦꯠ ꯃꯁꯤꯡꯁꯤ ꯀꯌꯥꯅꯣ ꯑꯝꯇ ꯍꯥꯏꯕꯤꯔꯣ ꯍꯥꯏꯖꯕꯅꯤꯀꯣ꯫ ꯑꯣꯀꯦ, 200, 200ꯇꯤ ꯌꯧꯗꯦ꯫ 150ꯅꯦ, ꯅꯠꯇꯦ꯫ ꯑꯗꯨ 95, 95 ꯇꯦꯅꯤ ꯈꯤꯇꯪ ꯋꯥꯠꯂꯤꯀꯣ꯫ NG ꯇꯦꯅꯤ 110, 110ꯁꯨ ꯈꯤꯇꯪ ꯍꯦꯟꯗꯣꯛꯈ꯭ꯔꯦ꯫ ꯑꯅꯤꯜ KH, ꯑꯩ ꯑꯗꯨꯝ ꯅꯤꯌꯔꯂꯤ ꯑꯕꯥꯎꯠꯇꯣ ꯍꯥꯏꯕꯤꯔꯛꯀꯦ꯫ ꯑꯅꯤꯜ KH ꯅꯠꯇꯦꯀꯣ꯫ ꯁꯜꯃꯥꯟ ꯈꯨꯔꯁꯤꯗ 90 ꯅꯠꯇꯤꯌꯦ꯫ ꯑꯗꯨꯒꯤ 120, 120 ꯍꯦꯜꯂꯤꯀꯣ꯫ NG ꯇꯦꯅꯤ 115 ꯍꯦꯟꯈ꯭ꯔꯦ꯫ NG ꯇꯦꯅꯤꯅ ꯍꯟꯖꯟ ꯍꯟꯖꯟꯅ ꯑꯩꯅ ꯑꯍꯨꯝꯂꯛꯇꯩ ꯍꯦꯟꯅ ꯄꯤꯔꯔꯣꯏꯀꯣ꯫ ꯅꯪꯅ ꯑꯗꯨꯝ ꯐꯥꯎ ꯂꯩꯕꯅꯦ, ꯑꯩ ꯇꯟꯕ ꯑꯃ ꯌꯥꯎꯋꯦ꯫ ꯑꯗꯨꯅꯦ, ꯕꯖꯦꯟ ꯁꯔꯃ 90 ꯍꯦꯜꯂꯦ꯫ 105, ꯈꯪꯗꯦꯀꯣ, ꯋꯥꯠꯂꯤꯀꯣ꯫ ꯍꯦꯜꯂꯦ꯫ ꯑꯗꯒꯤ ꯊꯣꯛꯆꯣꯝ ꯍꯦꯅꯔꯤ, ꯑꯗꯩ ꯄꯨꯟꯁꯤꯕ ꯃꯣꯏꯔꯥꯡꯊꯦꯝ, ꯑꯗꯨ ꯄꯨꯟꯁꯤꯕ ꯃꯣꯏꯔꯥꯡꯊꯦꯝ 90, ꯑꯗꯒꯤ ꯈꯔꯤꯈꯣꯝ ꯄ꯭ꯔꯐꯨꯜꯂꯣ꯫ ꯑꯩ ꯀꯩꯅꯣꯝꯇ ꯍꯥꯏꯖꯒꯦꯀꯣ ꯃꯌꯥꯝ, ꯌꯥꯝ ꯅꯛꯁꯜꯂꯛꯅꯕ꯫ 100ꯇꯩꯅꯅꯦ, 110 ꯐꯥꯎꯒꯤ ꯃꯅꯨꯡꯗ ꯂꯩ꯫ ꯑꯩ ꯍꯥꯏꯔꯛꯑꯒꯦ꯫ ꯑꯗꯨ ꯁꯤꯁꯨ ꯍꯥꯏꯕꯤꯔꯒꯦ꯫ 105 ꯅꯠꯇꯦ, ꯑꯗꯨ 98 ꯅꯠꯇꯦꯀꯣ, ꯑꯗꯨꯗꯒꯤ 100 ꯅꯠꯇꯦ, ꯑꯗꯨ 1020ꯗꯤ ꯅꯠꯇꯦꯀꯣ꯫ ꯑꯩ ꯍꯧꯖꯤꯛ ꯍꯥꯏꯔꯒꯗꯨꯅꯤꯀꯣ, 70, 100ꯇꯩꯅ 110 ꯐꯥꯎꯒꯤ ꯃꯅꯨꯡꯗ ꯂꯩ꯫ ꯑꯗꯨ ꯑꯩꯅ ꯍꯥꯏꯈ꯭ꯔꯦ꯫ 90꯫ First come, first serve ꯑꯣꯏꯗꯣꯏꯅꯤꯀꯣ? First come, first serve, 120, first come, first serveꯅꯤ꯫ ꯁꯤꯗ ꯑꯩ ꯄꯥꯊꯣꯛꯆꯔꯤ, 85 ꯅꯠꯇꯦ, ꯑꯗꯨꯗꯒꯤ 70 ꯅꯠꯇꯦꯀꯣ, ꯑꯗꯨꯗꯒꯤ ꯖꯦꯀꯤ ꯋꯥꯆꯤꯡ 100, NG ꯇꯦꯅꯤ ꯅꯠꯇꯦꯀꯣ, 85 ꯅꯠꯇꯦ, ꯑꯅꯤꯜ KH ꯅꯠꯇꯦꯀꯣ, ꯑꯗꯨꯗꯒꯤ 85 ꯅꯠꯇꯦ, 105 ꯅꯠꯇꯦꯀꯣ, ꯕꯟꯖꯟ ꯁꯔꯃ 1010 ꯅꯠꯇꯦꯅꯦꯍꯦ, ꯁꯨꯔꯖꯀꯥꯟꯇ ꯍꯨꯏꯗ꯭ꯔꯣꯝ 98 ꯅꯠꯇꯦ, ꯑꯗꯨꯒꯤ ꯏꯅꯥꯎ ꯌꯨꯝꯅꯥꯝ 105 ꯅꯠꯇꯦ, ꯈꯔꯤꯈꯣꯝ ꯄ꯭ꯔꯐꯨꯜꯂꯣ 90 ꯅꯠꯇꯦꯀꯣ꯫ ꯑꯩꯅ ꯍꯧꯖꯤꯛ ꯍꯥꯏꯔꯦ, 100ꯇꯒꯤꯅꯅꯦ 110 ꯐꯥꯎꯒꯤ ꯃꯅꯨꯡꯗ ꯂꯩꯌꯦꯕ꯫ NG ꯇꯦꯅꯤ ꯅꯣꯛꯈꯥꯏꯔꯦ ꯇꯦꯅꯤꯅ꯫ ꯑꯗꯨꯅꯦ ꯇꯦꯅꯤꯅ ꯌꯥꯝ ꯆꯨꯝꯃꯟꯕꯩꯅꯦꯕ, ꯇꯜꯂꯦꯕ꯫ 104 ꯅꯠꯇꯦ, 102 ꯆꯨꯝꯈ꯭ꯔꯦ꯫ ꯔꯟꯖꯤꯠ ꯈꯣꯏꯔꯣꯝ ꯆꯨꯝꯈ꯭ꯔꯦ꯫ ꯔꯟꯖꯤꯠ ꯈꯣꯏꯔꯣꯝ, ꯑꯩꯈꯣꯏ ꯔꯟꯖꯤꯠ ꯈꯣꯏꯔꯣꯝ 102 ꯆꯨꯝꯈ꯭ꯔꯦꯀꯣ꯫ ꯔꯟꯖꯤꯠ ꯈꯣꯏꯔꯣꯝ, ꯔꯟꯖꯤꯠ ꯈꯣꯏꯔꯣꯝ, ꯅꯪ ꯌꯥꯝ ꯊꯨꯅ ꯂꯥꯛꯄꯤꯔꯣ꯫ ꯅꯍꯥꯛꯀꯤ ꯁꯤꯒꯤ ꯁ꯭ꯂꯤꯞ ꯑꯣꯟꯁꯦ ꯁꯤꯝꯅ ꯉꯥꯏ ꯂꯩꯔꯦꯀꯣ꯫ ꯔꯟꯖꯤꯠ ꯈꯣꯏꯔꯣꯝ, ꯔꯟꯖꯤꯠ ꯈꯣꯏꯔꯣꯝ ꯌꯥꯝ ꯊꯨꯅ ꯂꯥꯛꯄꯤꯔꯣ꯫ ꯑꯣꯀꯦ꯫ ꯃꯊꯪ ꯀꯥꯏꯁꯤ, ꯃꯊꯪ ꯀꯥꯏꯁꯤ꯫ ꯃꯊꯪ ꯈꯣꯡ ꯀꯥꯏꯁꯤꯀꯣ, ꯃꯊꯪ ꯀꯥꯏꯖꯔꯒꯦꯀꯣ꯫ ꯃꯊꯪ ꯀꯥꯏꯕ ꯍꯧꯔꯒꯦ꯫ ꯀꯥꯇꯤ ꯄꯤꯔꯛꯑꯣ꯫ ꯖꯔ ꯖꯔ ꯀꯥꯏꯁꯤ, ꯍꯣꯁꯄꯤꯇꯥꯜ ꯆꯠꯄ ꯊꯦꯡꯅꯤ꯫ ꯃꯊꯪ ꯀꯥꯏꯔꯒꯦ, ꯃꯊꯪ ꯀꯥꯏꯔꯒꯦ꯫ ꯈꯤꯇꯪ ꯄ꯭ꯔꯤꯃꯤꯌꯝ ꯑꯣꯏꯕ ꯄꯣꯠꯇꯥꯅꯤꯀꯣ ꯁꯤꯁꯤꯁꯨ꯫ ꯁꯤꯅ ꯀꯣꯄꯤꯅꯤꯀꯣ ꯃꯌꯥꯝꯁꯤꯡ, ꯀꯟꯐ꯭ꯌꯨꯁ ꯂꯩꯕꯤꯒꯅꯨꯀꯣ꯫ ꯀꯣꯄꯤꯅ ꯀꯣꯄꯤꯅꯤ ꯍꯥꯏꯔꯛꯀꯅꯤ, ꯑꯣꯔꯤꯖꯤꯅꯦꯜꯅ ꯑꯣꯔꯤꯖꯤꯅꯦꯜ ꯍꯥꯏꯔꯛꯀꯅꯤꯀꯣ꯫ ꯑꯩꯅꯒ ꯑꯣꯔꯤꯖꯤꯅꯦꯜꯒ ꯍꯥꯏꯔꯤꯕ ꯄꯣꯠꯁꯛꯇꯨꯗꯤꯀꯣ, ꯈꯦꯠꯅꯤꯡꯉꯥꯏ ꯂꯩꯇ꯭ꯔꯕ ꯑꯣꯔꯤꯖꯤꯅꯦꯜꯅꯤꯀꯣ꯫ ꯅꯪꯒꯤ 9762 ꯍꯥꯏꯕ ꯀꯥꯏꯗ ꯑꯗꯨ ꯄꯣꯠꯇꯨ ꯅꯠꯇꯦ ꯑꯩꯒꯤꯗꯤ꯫ ꯍꯩꯅꯗꯦ, ꯏꯀꯥꯏꯖꯩ, ꯃꯗꯨ ꯑꯩ ꯍꯥꯏꯅꯤꯡꯗꯦ꯫ ꯑꯗꯣ ꯈꯣꯡꯎꯞꯀꯣ, ꯁꯦ ꯈꯔ ꯈꯔ ꯄ꯭ꯔꯤꯃꯤꯌꯝ ꯑꯣꯏꯕ ꯄꯣꯠꯁꯛꯅꯤꯀꯣ꯫ ꯁꯤ ꯂꯩꯔꯦꯀꯣ꯫ ꯒꯥꯏꯗ 10꯫ ꯒꯥꯏꯗ 10ꯅꯤꯀꯣ, ꯁꯤ ꯂꯩꯔꯦ꯫ ꯁꯤꯗꯤ ꯀꯣꯄꯤꯅꯤꯀꯣ ꯃꯌꯥꯝ, ꯂꯩꯕꯥꯛ ꯃꯌꯥꯝꯁꯤꯡ, ꯁꯤ ꯀꯣꯄꯤꯅꯤꯀꯣ꯫ ꯑꯗꯨ ꯀꯣꯄꯤ ꯑꯣꯏꯔꯁꯨ ꯀꯩꯗꯧꯕ, ꯑꯩꯒꯤ ꯀꯣꯄꯤꯁꯤꯗꯤ ꯑꯣꯊꯦꯟꯇꯤꯀꯦꯠ ꯑꯣꯏꯕ, ꯃꯔꯝꯗꯤ ꯀꯣꯝꯄꯦꯅꯤꯒ ꯗꯥꯏꯔꯦꯛ ꯗꯤꯜ ꯇꯧꯅꯕ ꯄꯣꯠ ꯑꯣꯏꯕ꯫ ꯑꯗꯨꯅ ꯍꯧꯖꯤꯛꯁꯤ ꯈꯔ ꯑꯩꯉꯣꯟꯗꯒꯤ ꯑꯃꯨꯛ ꯀꯣꯄꯤ ꯇꯧꯔꯛꯏ ꯃꯌꯥꯝꯁꯤꯡꯁꯤ ꯋꯥꯔꯦꯟꯇꯤ ꯄꯤꯅ ꯍꯥꯏꯔꯤꯕꯀꯣ꯫ ꯑꯣꯀꯦ, ꯑꯩꯒꯤ ꯋꯥꯔꯦꯟꯇꯤ ꯈꯨꯄꯤꯁꯤꯅ ꯃꯨꯟꯅ ꯁ꯭ꯋꯥꯏꯁꯦ ꯇꯥꯕꯤꯍꯧꯒꯗꯕꯅꯤꯀꯣ꯫ ꯉꯁꯤ ꯇꯥꯡ 4 ꯅꯕꯦꯝꯕꯔꯒꯤ ꯂꯥꯛꯏꯕ ꯐꯦꯕ꯭ꯔꯨꯋꯥꯔꯤ ꯇꯥꯡ 4, ꯊꯥ 4 ꯃꯅꯨꯡꯁꯦ ꯄꯦꯁꯇꯤꯡꯁꯦ ꯅꯥꯟꯊꯣꯔꯛꯑꯕ, ꯁꯣꯜꯁꯦ ꯀ꯭ꯔꯦꯛ ꯂꯥꯛꯑꯕꯀꯣ, ꯑꯗꯨ ꯑꯣꯏꯔꯗꯤ ꯀꯩꯗꯧꯕ? ꯈꯣꯡꯎꯞꯁꯤ ꯑꯅꯧꯕꯅꯤꯀꯣ ꯑꯩ ꯄꯤꯗꯣꯏꯁꯦ꯫ ꯆꯤꯟꯗ ꯏꯆꯝ ꯆꯝꯅ ꯋꯥꯔꯦꯟꯇꯤ ꯄꯤ ꯍꯥꯏꯕꯗꯣ ꯅꯠꯇꯕ, ꯑꯗꯨꯋꯥꯏꯗꯨꯅꯤ ꯌꯥꯝ ꯌꯥꯝꯅ ꯇꯦꯛ ꯀꯦꯌꯔ ꯇꯧꯕꯤꯕ ꯑꯃ ꯗꯔꯀꯥꯔ ꯑꯣꯏꯔꯤꯁꯦ꯫ ꯊꯥ 4ꯅꯤꯀꯣ ꯑꯩ ꯋꯥꯔꯦꯟꯇꯤ ꯄꯤꯔꯤꯁꯦ꯫ ꯁꯤꯁꯦ ꯂꯨꯄꯥ 10,000-20,000 ꯄꯤꯕꯗ ꯍꯞꯇꯥ ꯑꯃꯨꯛ ꯄꯤꯕ ꯉꯝꯗꯦꯀꯣ꯫ ꯆꯨꯝꯃꯤ ꯂꯥꯜꯂꯤ ꯑꯦꯗꯃꯤꯟ ꯑꯩ ꯍꯥꯏꯖꯩꯁꯦ? ꯆꯨꯝꯃꯦ, ꯆꯨꯝꯃꯦ꯫ ꯌꯦꯁ, ꯑꯗꯨꯅꯤ ꯁ꯭ꯋꯥꯏꯒꯤ ꯆꯦꯂꯦꯟꯖꯤꯡ ꯄꯥꯔꯠꯁꯤꯅꯤ ꯃꯥꯂꯦꯝ ꯉꯥꯟ ꯐꯨꯠꯋꯦꯌꯔꯗ꯫ ꯃꯌꯥꯝꯒ ꯂꯣꯏ ꯃꯥꯟꯅꯩꯌꯦꯕ, ꯈꯣꯡꯎꯞꯁꯨ ꯂꯣꯏ ꯐꯪꯅꯩꯌꯦꯕ, ꯂꯣꯏ ꯀꯩꯝ ꯇꯧꯗꯦꯕ꯫ ꯃꯥꯟꯅꯗꯕꯁꯦ ꯀꯔꯤꯅꯣ ꯍꯥꯏꯔꯒꯗꯤ, ꯑꯩꯅ ꯄꯤꯔꯤ ꯊꯥ 4 ꯋꯥꯔꯦꯟꯇꯤꯁꯦ, ꯄꯦꯁꯇꯤꯡꯁꯦ ꯀꯔꯤꯒꯨꯝꯕ ꯅꯥꯟꯊꯣꯔꯛꯑꯕ, ꯁꯣꯜꯁꯦ ꯀ꯭ꯔꯦꯛ ꯂꯥꯛꯑꯕ, ꯑꯗꯨ ꯑꯣꯏꯔꯗꯤ ꯀꯩꯗꯧꯕ? ꯈꯣꯡꯎꯞ ꯑꯍꯟꯕ ꯑꯃꯅꯦꯕ ꯄꯤꯗꯣꯏꯁꯦ꯫ ꯋꯥꯔꯦꯟꯇꯤ ꯄꯤ ꯍꯥꯏꯕꯗꯨ ꯈꯛ ꯅꯠꯇꯦꯀꯣ꯫ ꯋꯥꯔꯦꯟꯇꯤ ꯄꯤꯅ ꯍꯥꯏꯔꯝꯃꯒ ꯂꯣꯏꯔꯦꯕꯀꯣ꯫ ꯑꯗꯨꯗꯤ ꯑꯩꯈꯣꯏ ꯃꯤꯌꯥꯝꯁꯤꯅ ꯄꯥꯝꯅꯩꯁꯦ ꯌꯥꯝꯁꯨ ꯍꯣꯡꯕ, ꯌꯥꯝꯅꯁꯨ ꯐꯕ ꯄꯣꯠꯇꯨꯅꯦꯕ꯫ ꯑꯗꯨꯒꯤ ꯄꯣꯠ, ꯑꯩꯒꯤ ꯈꯣꯡꯎꯞꯀꯤ ꯃꯃꯜꯁꯦ ꯁꯨꯞꯅꯒꯤ ꯂꯨꯄꯥ 800 ꯈꯛꯇꯅꯤꯀꯣ꯫ ꯂꯨꯄꯥ 800꯫ ꯂꯨꯄꯥ 800 ꯈꯛꯇꯅꯤ꯫ ꯁꯤꯃ ꯃꯨꯟꯅ ꯇꯥꯕꯤꯍꯧꯔꯣ꯫ ꯑꯗꯨꯒ ꯈꯣꯡꯎꯞꯁꯤ ꯑꯅꯤ ꯂꯧꯕ ꯇꯥꯔꯒꯗꯤ 1500 ꯑꯣꯏꯔꯛꯀꯅꯤꯀꯣ꯫ ꯑꯗꯨꯒ ꯈꯣꯡꯎꯞꯁꯤ ꯑꯍꯨꯝꯒ ꯂꯧꯔꯦ ꯈꯜꯂꯁꯤꯅꯦ, 2000 ꯑꯣꯏꯔꯛꯑꯅꯤ ꯑꯗꯨꯋꯥꯏꯗꯨꯗꯗꯤ꯫ ꯑꯗꯨꯒ ꯈꯣꯡꯎꯞꯁꯤ ꯑꯩ ꯄꯥꯔꯇꯤꯁꯤ ꯃꯤ ꯃꯔꯤ ꯃꯉꯥ ꯄꯨꯜꯂꯦꯅꯦ, ꯈꯣꯡꯎꯞ ꯃꯔꯤ ꯂꯩꯅꯤꯡꯉꯦꯕꯀꯣ, ꯈꯣꯡꯎꯞ ꯃꯔꯤ ꯂꯩꯅꯤꯡꯉꯒ ꯃꯤ ꯃꯉꯥꯗꯤ ꯇꯤꯟꯅꯕ, ꯈꯣꯡꯎꯞ ꯃꯔꯤ ꯄꯩꯁꯥ ꯄꯨꯔꯛꯑ ꯂꯣꯏꯔꯦ꯫ ꯈꯣꯡꯎꯞ ꯃꯉꯥꯅꯤ ꯃꯉꯣꯟꯗ ꯐꯪꯗꯣꯏꯁꯦ꯫ ꯑꯗꯨꯒ ꯈꯣꯡꯎꯞ ꯃꯉꯥ ꯂꯩ ꯄꯩꯁꯥ ꯂꯩꯔꯒꯗꯤ ꯈꯣꯡꯎꯞ ꯑꯅꯤ ꯑꯃ ꯍꯥꯞꯆꯤꯜꯂꯛꯑꯅꯤ, ꯈꯣꯡꯎꯞ ꯇꯔꯦꯠꯅꯤꯀꯣ ꯐꯪꯗꯣꯏꯁꯦ꯫ ꯑꯗꯨꯅ ꯒ꯭ꯔꯨꯞ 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 ꯍꯧꯅꯕꯤꯔ ꯑꯗꯨꯝ ꯂꯥꯛꯄꯤꯔꯣ꯫ ꯀꯩꯝꯇ ꯀꯥꯏꯕ ꯂꯩꯇꯦ꯫ ꯏꯁꯦꯡ ꯁꯦꯡꯅ ꯍꯥꯏꯔꯒꯗꯤ ꯌꯥꯝꯅ ꯂꯩꯔꯤ ꯈꯨꯗꯤꯡ ꯌꯥꯝ ꯌꯥꯝ ꯆꯣꯡꯍꯧꯗꯔꯅꯤ꯫ ꯌꯥꯝꯅ ꯂꯩꯔꯤꯒꯤ ꯌꯥꯝ ꯌꯥꯝ ꯆꯣꯡ꯫ ꯑꯗꯨꯒ ꯑꯩ ꯀꯔꯤꯒꯨꯝꯕ ꯑꯝꯇꯒ ꯋꯥꯐꯝ ꯑꯝꯇꯒ ꯍꯥꯏꯖꯒꯦ, ꯏꯆꯤꯟ ꯏꯅꯥꯎ ꯃꯌꯥꯝꯁꯤ, ꯀꯅꯥ ꯀꯅꯥꯒꯨꯝꯕ ꯏꯆꯤꯟ ꯏꯅꯥꯎꯁꯤꯡꯅ ꯃꯥꯂꯦꯝꯉꯥꯟ ꯐꯨꯠꯋꯦꯌꯔꯁꯀꯤ ꯍꯣꯜꯁꯦꯜꯗ ꯈꯣꯡꯎꯞꯁꯦ ꯂꯧꯕ ꯄꯥꯝꯕꯤꯕ ꯇꯥꯔꯒꯗꯤ 8413977521ꯗ ꯈꯨꯗꯛꯁꯤꯗ ꯀꯣꯜ ꯇꯧꯁꯤꯟꯕꯤꯔꯛꯑꯣ꯫ ꯍꯣꯜꯁꯦꯜꯒꯤ ꯃꯃꯜꯗꯤ ꯑꯩꯍꯥꯛ ꯃꯃꯜꯗꯣ ꯃꯦꯟꯁꯟ ꯇꯧꯖꯔꯔꯣꯏ꯫ ꯗꯥꯏꯔꯦꯛ ꯃꯦꯅꯨꯐꯦꯛꯆꯔꯤꯡꯅ, ꯐꯦꯛꯇ꯭ꯔꯤꯅ ꯄꯤꯕ ꯃꯃꯜꯗꯣ ꯃꯥꯂꯦꯝꯉꯥꯟ ꯐꯨꯠꯋꯦꯌꯔꯁꯅ ꯄꯤꯖꯅꯕ ꯍꯥꯏꯗꯨꯅ ꯉꯥꯏꯗꯨꯅ ꯂꯩꯖꯔꯦ꯫ ꯑꯗꯨꯒ ꯃꯥꯂꯦꯝꯉꯥꯟ ꯐꯨꯠꯋꯦꯌꯔꯁꯀꯤꯗꯤ ꯍꯣꯜꯁꯦꯜ ꯂꯧꯕ ꯏꯆꯤꯟ ꯏꯅꯥꯎꯁꯤꯡꯗ ꯅꯨꯡꯁꯥ ꯊꯤꯕꯤꯔꯣꯏꯗꯕꯁꯦ, ꯉꯁꯤꯗꯒꯤ ꯍꯣꯜꯁꯦꯜ ꯂꯧꯈ꯭ꯔꯦ, ꯊꯥ 2ꯒꯤ ꯃꯅꯨꯡꯗ ꯈꯣꯡꯎꯞꯁꯦ ꯌꯣꯟꯕ ꯉꯝꯗ꯭ꯔꯦꯅꯦ, ꯑꯃꯨꯛ ꯍꯜꯂꯛꯄ ꯌꯥꯏꯀꯣ ꯈꯣꯡꯎꯞꯁꯦ꯫ ꯑꯩꯅ ꯑꯃꯨꯛ ꯂꯧꯁꯤꯟꯕꯤꯗꯣꯏꯅꯤ ꯈꯣꯡꯎꯞꯁꯦ꯫ ꯍꯥꯏꯕꯗꯤ ꯅꯪꯗꯤ ꯃꯥꯡꯕ ꯁꯨꯡꯌꯥ ꯌꯥꯗꯦ ꯍꯥꯏꯕꯅꯦꯕ꯫ ꯇꯧꯕꯇꯕꯨ ꯑꯩꯅ ꯇꯒꯠ ꯇꯒꯠ ꯇꯦꯛꯅ ꯄꯤꯒꯦ ꯈꯣꯡꯎꯞꯁꯦ, ꯑꯗꯨꯃꯥꯏꯅꯗꯤ ꯄꯨꯔꯛꯀꯗꯕꯅꯤ ꯍꯥꯏꯕꯅꯤꯀꯣ꯫ ꯑꯃꯨꯛꯀ ꯍꯟꯅꯁꯨ ꯍꯥꯏꯖꯔꯤ, ꯍꯣꯜꯁꯦꯜ ꯄꯥꯝꯕ ꯏꯆꯤꯟ ꯏꯅꯥꯎꯒꯤꯗꯃꯛꯇꯗꯤ ꯊꯥ 2ꯒꯤ ꯃꯅꯨꯡꯗ ꯈꯣꯡꯎꯞꯁꯦ ꯌꯣꯟꯕ ꯉꯝꯗ꯭ꯔꯦꯅꯦ, ꯃꯥꯅ ꯈꯣꯡꯎꯞꯁꯦ ꯑꯃꯨꯛ ꯍꯜꯂꯛꯄ ꯌꯥꯏꯀꯣ ꯑꯩꯒꯤꯗꯤ꯫ ꯑꯣꯀꯦ꯫ ꯍꯣꯜꯁꯦꯜ ꯈꯨꯄꯤꯁꯤꯕꯣꯕ꯫ ꯑꯗꯨꯅ ꯅꯣꯏꯒꯤꯗꯤ ꯁꯨꯡꯃꯥꯡ ꯃꯥꯡꯕ ꯌꯥꯗꯦ ꯍꯥꯏꯕꯅꯦꯕꯀꯣ꯫ ꯑꯩꯅ ꯑꯁꯤꯗ ꯆꯜꯂꯤ ꯄꯥꯎꯈꯣꯡꯗꯤ ꯑꯩꯒꯤ ꯈꯣꯡꯎꯞꯁꯦ ꯁꯨꯡꯁꯣꯏ ꯁꯣꯏꯗꯅ ꯌꯣꯟꯒꯅꯤ ꯍꯥꯏꯕꯅꯦꯕ ꯑꯩꯅ ꯍꯥꯏꯔꯤꯁꯦ꯫ ꯀꯔꯤꯒꯨꯝꯕ ꯏꯐ ꯌꯣꯟꯗ꯭ꯔꯦꯗꯅ, ꯑꯗꯨꯁꯨ ꯍꯜꯂꯛꯄ ꯌꯥꯏ ꯍꯥꯏꯕꯅꯦꯕ ꯑꯩ ꯍꯥꯏꯖꯩꯁꯦ꯫ ꯊꯥ 2 ꯃꯅꯨꯡꯗ, ꯊꯥ 2ꯒꯤ ꯃꯅꯨꯡꯗ, ꯑꯗꯨꯒꯤ ꯃꯊꯛꯇ ꯊꯥ 4 ꯑꯃꯁꯨ ꯋꯥꯔꯦꯟꯇꯤꯅꯦꯕ ꯌꯥꯎꯔꯤꯁꯦ꯫ ꯀꯔꯤꯒꯨꯝꯕ ꯁꯣꯜ ꯀ꯭ꯔꯦꯛ ꯄꯦꯁꯇꯤꯡꯁꯦ, ꯑꯗꯨꯅꯦꯕ ꯑꯩꯅ ꯍꯥꯏꯖꯅꯤꯡꯉꯤꯁꯦ꯫ ꯑꯩꯈꯣꯏꯒꯤ ꯃꯥꯏꯟꯁꯦꯠꯁꯤꯗ ꯑꯃ ꯂꯩꯌꯦꯕ, ꯌꯥꯝꯅ ꯍꯣꯡꯉꯝꯃꯗꯤ ꯌꯥꯝꯅ ꯐꯔꯝꯃꯔꯣꯏꯅ꯫ ꯈꯣꯡꯎꯞ ꯍꯥꯏꯔꯤꯕ ꯈꯣꯡꯎꯞ ꯃꯌꯥꯝꯁꯤꯡꯁꯦ AC ꯔꯨꯝꯗꯅꯦ, ꯃꯤꯡꯖꯦꯜ ꯃꯔꯨꯝꯗꯅꯦꯀꯣ, GST ꯃꯃꯜ ꯀꯥꯏꯅ ꯑꯗꯨ ꯀꯥꯏꯅ ꯄꯨꯡꯌꯣꯟ ꯌꯣꯟꯕ ꯈꯣꯡꯎꯞꯇꯨꯅꯦꯕ꯫ ꯁꯦꯡ ꯁꯦꯡꯅ ꯍꯥꯏꯔꯒꯗꯤꯀꯣ, ꯁ꯭ꯋꯥꯏꯗ ꯄꯨꯡꯌꯣꯟ ꯌꯣꯟꯕ꯫ ꯑꯗꯣ ꯁ꯭ꯋꯥꯏꯗ ꯍꯪꯒꯥꯝ ꯃꯄꯨꯟ ꯊꯥꯗꯧꯅ ꯊꯥꯜꯂ ꯌꯣꯜꯂꯛꯄ ꯋꯥꯅꯦꯕ꯫ ꯁꯦꯡ ꯁꯦꯡꯅ ꯂꯨꯄꯥ 200 ꯄꯤꯔꯤ ꯈꯣꯡꯎꯞ, 300 ꯄꯤꯔꯤ ꯈꯣꯡꯎꯞꯇꯣ 2,000-2,300ꯗ ꯌꯣꯟꯕ ꯃꯌꯥꯝꯗꯣ, ꯑꯗꯨꯒꯤ ꯆꯠꯅꯕꯤꯗꯣ ꯊꯨꯒꯥꯏꯔꯒꯦ ꯇꯧꯕꯅꯦꯕ꯫ ꯁꯦꯡ ꯁꯦꯡꯅ ꯃꯥꯂꯦꯝꯉꯥꯟ ꯐꯨꯠꯋꯦꯌꯔꯅ ꯊꯣꯛꯆꯔꯛꯏꯁꯦ ꯁꯦꯡ ꯁꯦꯡꯅ ꯍꯥꯏꯔꯒꯗꯅ꯫ ꯑꯗꯨꯅ ꯏꯆꯤꯜ ꯏꯅꯥꯎ ꯃꯌꯥꯝꯁꯤꯡ ꯄꯪꯊꯔꯒꯨꯝꯁꯦ꯫ ꯑꯩꯈꯣꯏ ꯁꯦꯡ ꯁꯦꯡꯅ ꯍꯥꯏꯔꯒꯗꯤ ꯑꯩꯈꯣꯏ ꯁꯤ ꯆꯤꯡꯊꯅꯕꯒꯤ ꯄꯣꯠꯁꯤ ꯈꯔ ꯃꯇꯝ ꯈꯔ ꯇꯣꯛꯈꯤꯁꯦꯀꯣ꯫ ꯉꯁꯥꯏꯕꯨ ꯂꯥꯟꯕ ꯌꯥꯗ꯭ꯔꯤꯒꯩꯗꯤ ꯃꯥꯂꯦꯝꯉꯥꯟ ꯐꯨꯠꯋꯦꯌꯔꯁꯅ ꯉꯁꯤ ꯃꯤꯌꯥꯝ ꯃꯥꯡꯗ ꯂꯨꯛꯃꯥꯏ ꯊꯥꯕ ꯊꯣꯛꯂꯛꯏꯁꯦ ꯌꯨꯝꯒꯤ ꯏꯆꯥ ꯏꯁꯨ ꯃꯃꯥꯡꯗ ꯏꯀꯥꯏꯕꯗꯒꯤ ꯊꯣꯛꯂꯛꯄꯅꯤ꯫ ꯃꯔꯝꯗꯤ ꯀꯔꯤꯒꯤꯅꯣ ꯍꯥꯏꯕꯗ ꯑꯩꯈꯣꯏ ꯁꯦꯛꯃꯥꯏ ꯂꯥꯟꯕ ꯌꯥꯈꯤꯗꯕꯗꯒꯤ, ꯏꯀꯥꯏꯃꯟꯕꯗꯒꯤ, ꯀꯩꯅꯣ ꯇꯧꯐꯝ ꯈꯪꯗꯕꯗꯒꯤ ꯑꯩ ꯂꯨꯛꯃꯥꯏ ꯊꯥꯕꯁꯦ ꯊꯣꯛꯆꯔꯛꯈꯤꯕꯅꯤ꯫ ꯑꯗꯣ ꯃꯐꯝ ꯃꯐꯝ ꯈꯨꯗꯤꯡꯃꯛꯇ ꯂꯨꯃꯥꯏ ꯊꯥꯕ ꯆꯠꯆꯔꯤꯕꯁꯦ ꯑꯩꯈꯣꯏ ꯅꯍꯥ ꯃꯌꯥꯝꯁꯤꯡꯁꯦ ꯀꯝ ꯑꯣꯟ ꯇꯧꯃꯤꯟꯅꯁꯤ ꯍꯥꯏꯕꯅꯤ ꯊꯕꯛ꯫ ꯑꯩꯅ ꯇꯧꯔꯤ ꯁꯨꯃꯥꯏꯅ ꯅꯣꯏꯗꯤ ꯇꯧꯕ ꯀꯩꯗꯧꯕ ꯌꯥꯔꯣꯏ ꯍꯥꯏꯕꯅꯤꯀꯣ꯫ ꯑꯗꯨꯅ ꯑꯃꯨꯛꯀꯁꯨ ꯍꯥꯏꯖꯔꯤ, ꯀꯅꯥ ꯀꯅꯥꯒꯨꯝꯕꯁꯤꯡꯅ ꯑꯗꯣꯝ ꯑꯗꯣꯝꯒꯤ ꯖꯒꯥꯗ ꯃꯥꯂꯦꯝ ꯉꯥꯟꯕ ꯐꯨꯗ ꯋꯦꯌꯔ ꯑꯁꯤ ꯂꯨꯃꯥꯏ ꯊꯥꯕ ꯀꯔꯤꯒꯨꯝꯕ ꯂꯥꯛꯄꯤꯕ ꯄꯥꯝꯃꯒꯗꯤ ꯑꯩꯒꯤ ꯏꯁꯥꯒꯤ ꯅꯝꯕꯔ 8413977521ꯗ ꯍꯧꯖꯤꯛꯃꯛ ꯐꯣꯟ ꯇꯧꯕꯤꯔꯣ꯫ ꯌꯥꯔꯒꯗꯤ ꯀ꯭ꯂꯕꯀꯨꯝꯕ ꯃꯩꯔꯥ ꯄꯥꯏꯕꯤ ꯏꯆꯤꯟ ꯏꯅꯥꯎ ꯃꯌꯥꯝꯅ ꯁꯤꯟꯕꯤꯔꯛꯑꯣ꯫ ꯌꯥꯔꯒꯗꯤ ꯑꯗꯨ ꯁꯨꯡꯁꯣꯏ ꯁꯣꯏꯗꯅ ꯑꯩꯅ ꯂꯥꯛꯄ ꯃꯇꯝꯗ ꯀ꯭ꯂꯕꯀꯤ ꯑꯗꯨꯝ ꯀ꯭ꯔꯦꯗꯤꯠ ꯂꯧꯕꯤꯌꯨ꯫ ꯁꯨꯡꯁꯣꯏ ꯁꯣꯏꯗꯅ ꯑꯩꯅ ꯂꯨꯃꯥꯏ ꯊꯥꯕ ꯂꯥꯛꯄ ꯈꯨꯗꯤꯡꯒꯤ ꯈꯣꯡꯎꯞ 12, ꯄ꯭ꯔꯤ ꯅꯔꯁꯔꯤꯗꯩꯅ KGꯕꯨꯛ ꯇꯝꯕ ꯑꯉꯥꯡ ꯅꯨꯄꯥ ꯃꯆꯥ ꯑꯅꯤ ꯑꯃ, ꯅꯨꯄꯤ ꯃꯆꯥ ꯑꯅꯤ ꯑꯃꯒꯤ ꯈꯣꯡꯎꯞ ꯃꯔꯤ ꯑꯃ, ꯑꯗꯨꯒꯤ ꯐꯨꯠꯕꯣꯜ ꯁꯥꯟꯅꯕ ꯕꯨꯠꯇꯤ ꯂꯩꯅꯤꯡꯉꯥꯏ ꯂꯩꯇꯕ ꯃꯈꯣꯏꯒꯤ ꯐꯨꯠꯕꯣꯜ ꯕꯨꯠ ꯃꯔꯤ ꯑꯃ, ꯑꯗꯨꯒ ꯏꯃꯥ ꯍꯥꯏꯕꯗꯤ 65 ꯏꯌꯔꯁꯀꯤ ꯃꯊꯛꯇ ꯂꯩꯕ, 65 ꯃꯊꯛꯇ ꯂꯩꯕ ꯏꯄꯥꯁꯤꯡ ꯃꯣꯏ ꯃꯔꯤ ꯑꯃ, ꯈꯣꯡꯎꯞ 12 ꯑꯃꯗꯤ ꯂꯥꯏꯚ ꯊꯥꯔꯤꯕ ꯈꯨꯗꯤꯡ ꯂꯥꯛꯏ ꯂꯥꯛꯏ ꯃꯐꯝꯗꯨꯗ ꯀ꯭ꯂꯕꯇꯨꯅ ꯃꯈꯣꯏꯅ ꯔꯤꯀꯃꯦꯟ ꯇꯧꯕꯤꯔꯛꯄ ꯑꯉꯥꯡ ꯃꯌꯥꯝꯁꯤꯗ ꯐ꯭ꯔꯤꯗ ꯌꯦꯟꯊꯣꯛꯆꯒꯅꯤ ꯍꯥꯏꯕꯗꯣ ꯉꯁꯤꯒꯤ ꯅꯨꯃꯤꯠꯁꯤꯗ ꯍꯟꯅ ꯍꯟꯅ ꯍꯥꯏꯖꯔꯤ꯫ ꯀꯅꯥ ꯀꯅꯥꯒꯨꯝꯕꯅ ꯑꯗꯣꯝ ꯑꯗꯣꯝꯒꯤ ꯂꯩꯀꯥꯏꯗ ꯃꯥꯂꯦꯝ ꯉꯥꯟꯕ ꯐꯨꯗ ꯋꯦꯌꯔ ꯑꯁꯤ ꯂꯨꯃꯥꯏ ꯊꯥꯕ ꯀꯔꯤꯒꯨꯝꯕ ꯂꯥꯛꯄꯤꯕ ꯄꯥꯝ ꯇꯥꯔꯒꯗꯤ ꯃꯔꯨꯑꯣꯏꯅ ꯁꯤꯡꯖꯃꯩ 360ꯒꯤ ꯇꯤꯝꯗ ꯀꯟꯇꯦꯛ ꯇꯧꯁꯤꯟꯕꯤꯔꯣ꯫ ꯑꯗꯨꯒ ꯃꯥꯂꯦꯝ ꯉꯥꯟꯕ ꯐꯨꯗ ꯋꯦꯌꯔ ꯑꯁꯤ ꯁꯨꯡꯁꯣꯏ ꯁꯣꯏꯗꯅ ꯑꯗꯣꯝ ꯑꯗꯣꯝꯒꯤ ꯊꯣꯡꯒꯥꯜꯗ, ꯑꯗꯣꯝ ꯃꯐꯝ ꯃꯐꯝ ꯆꯥꯕ ꯖꯒꯥꯗ ꯑꯩꯈꯣꯏ ꯁꯨꯡꯁꯣꯏ ꯁꯣꯏꯗꯅ ꯑꯩꯈꯣꯏ ꯂꯨꯃꯥꯏ ꯊꯥꯕ ꯂꯥꯛꯀꯅꯤ ꯍꯥꯏꯕ ꯋꯥꯐꯝꯗꯣ ꯍꯥꯏꯖꯔꯤ꯫ ꯁꯤꯃ ꯂꯩꯖꯔꯦ꯫ ꯏꯁꯤꯡ ꯈꯤꯇ ꯊꯛꯆꯈꯤꯒꯦ ꯃꯔꯛ ꯊꯠꯅ ꯕ꯭ꯔꯦꯛꯀꯤ ꯕꯥꯗ꯫ ꯁꯤꯃ ꯂꯩꯖꯔꯦꯀꯣ꯫ ꯁꯦ ꯑꯦꯛꯁꯤꯁꯅꯤꯀꯣ꯫ ꯁꯥꯏꯖ ꯅꯝꯕꯔ 6ꯅꯤꯀꯣ꯫ ꯁꯦ, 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 ꯁꯨꯝꯕ ꯁꯨꯃꯥꯏꯅ, ꯁꯨꯝ, ꯁꯨꯃꯥꯏꯅ, ꯁꯨꯝ, ꯁꯨꯝ, ꯐꯗꯤ ꯁꯨꯝꯕꯩ ꯇꯥꯏꯞ ꯁꯨꯝ, ꯁꯨꯝ, ꯐꯗꯤ, ꯁꯦ, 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 ꯁꯦ꯫ ꯁꯤꯗ ꯀꯃꯥꯏꯅ, ꯁꯤ ꯀꯃꯥꯏꯅ ꯄꯦꯁꯇꯤꯡ ꯀꯃꯥꯏꯅ ꯁꯤ ꯀ꯭ꯔꯦꯛ ꯂꯥꯛꯇꯣꯏꯅꯣꯕ? ꯁꯦ, ꯁꯦ, ꯁꯦ꯫ ꯃꯃꯜ ꯁꯨꯞꯅꯒꯤ ꯂꯨꯄꯥ 800 ꯈꯛꯇꯅꯤꯀꯣ꯫ ꯁꯦ, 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 ꯁꯦ꯫ ꯁꯦ, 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 ꯁꯦ꯫ ꯄꯤꯃꯥ ꯑꯃ ꯂꯩꯔꯦꯀꯣ ꯁꯤꯗ꯫ ꯁꯨꯞꯅꯒꯤ ꯂꯨꯄꯥ 800 ꯈꯛꯇꯅꯤꯀꯣ꯫ ꯂꯨꯄꯥ 800꯫ ꯁꯤꯁꯨ ꯂꯣꯏꯅ ꯁ꯭ꯅꯣꯕꯣꯜ ꯉꯥꯛꯇꯅꯦ꯫ ꯁ꯭ꯅꯣꯕꯣꯜ ꯍꯥꯏꯕꯗꯤ ꯃꯅꯨꯡꯗ ꯁꯤꯂꯥ ꯌꯥꯎꯗꯕꯤ ꯃꯌꯥꯝꯁꯤꯡꯗꯣ ꯉꯥꯛꯇꯅꯤꯀꯣ ꯁꯦ꯫ ꯁꯤꯂꯥ ꯌꯥꯎꯕꯤ ꯌꯥꯎꯗꯕꯤ ꯍꯥꯏꯅ ꯄꯣꯠ ꯑꯃꯈꯛ ꯂꯩꯔꯤ꯫ ꯍꯣꯏ꯫ ꯑꯗꯨ ꯂꯨꯄꯥ 800 ꯈꯛꯇꯅꯤꯀꯣ ꯃꯃꯜꯁꯦ꯫ ꯐꯣꯟ ꯑꯃ ꯄꯥꯏꯖꯒꯦ꯫ ꯄꯥꯏꯕꯤꯌꯨ꯫ ꯁꯤꯗ꯫ ꯁꯤ ꯅꯝꯕꯔ 7ꯅꯤꯀꯣ, ꯄꯤꯃꯥꯅꯤꯀꯣ꯫ ꯈꯣꯜꯀꯦ, ꯈꯣꯜꯀꯦꯗꯤ꯫ ꯃꯆꯨꯁꯦ ꯑꯝꯇꯒ, ꯁꯦ, ꯁꯤ ꯂꯩꯔꯦꯀꯣ꯫ ꯑꯅꯧꯕ꯫ ꯐꯖꯔꯦ, ꯄꯨꯔꯥ ꯋꯥꯏꯠꯇꯀꯣ꯫ ꯋꯥꯏꯠꯇꯀꯣ, ꯁꯤ ꯂꯩꯖꯔꯦꯀꯣ꯫ ꯅꯝꯕꯔ 8ꯅꯤꯀꯣ꯫ ꯈꯣꯜꯀꯦ, ꯈꯣꯜꯀꯦꯗꯤ꯫ ꯁꯤ ꯈꯔ ꯈꯔ ꯊꯨꯖꯤꯜꯂꯛꯀꯦꯀꯣ꯫ ꯌꯥꯏ, ꯌꯥꯏ꯫ ꯈꯣꯜꯀꯦ, ꯈꯣꯜꯀꯦꯗꯤ꯫ ꯁꯤ ꯂꯩꯔꯦꯀꯣ꯫ ꯄꯨꯡ ꯑꯃ ꯐꯥꯖꯤꯜꯂꯛꯀꯗꯣꯔꯦ꯫ ꯑꯧ꯫ ꯁꯦ, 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 ꯁꯦ꯫ ꯅꯝꯕꯔ 7ꯅꯤꯀꯣ꯫ ꯅꯝꯕꯔ 7꯫ ꯁꯤ꯫ ꯁꯦ, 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 ꯒꯥꯏꯗ 10ꯅꯤꯀꯣ꯫ ꯅꯝꯕꯔ 8 ꯑꯣꯏꯔꯝꯒꯅꯤ ꯁꯤꯁꯦ꯫ ꯑꯣ, ꯅꯝꯕꯔ 8ꯅꯤꯀꯣ꯫ ꯗꯥꯔꯛ ꯒ꯭ꯔꯦꯅꯤꯀꯣ꯫ ꯄꯨꯔꯥ ꯁꯥꯃꯨ ꯃꯆꯨ ꯍꯥꯏꯕ ꯍꯥꯏꯖꯕ ꯇꯥꯔꯦ꯫ ओके, कलर वो कर दिया, वो कर दिया। वो कर दिया, वो भी कर दिया। ꯃꯥꯟꯅꯕꯗꯤ ꯇꯧꯔꯝꯈꯤꯒꯦꯀꯣ꯫ ꯁꯦ, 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 ꯁꯦ꯫ ꯌꯥꯝ ꯐꯖꯩꯌꯦ ꯃꯆꯨꯁꯦ꯫ ꯃꯆꯨ ꯂꯩꯔꯦ꯫ ꯆꯥꯅꯤꯡꯉꯦ꯫ ꯌꯥꯝ ꯊꯤ ꯐꯖꯔꯦ꯫ ꯁꯥꯏꯖ ꯅꯝꯕꯔ 8ꯅꯤꯀꯣ꯫ ꯁꯥꯏꯖ ꯅꯝꯕꯔ 8꯫ ꯃꯌꯥꯝ ꯈꯔ ꯊꯨꯅ ꯑꯝꯇ ꯂꯥꯛꯄꯤꯌꯨ ꯃꯌꯥꯝ꯫ ꯅ꯭ꯌꯨ ꯕꯦꯂꯦꯟꯁ ꯑꯃ ꯌꯥꯎ ꯂꯩꯔꯝꯃꯦ꯫ ꯈꯨꯐꯖ ꯑꯃ꯫ ꯌꯥꯝ ꯊꯤ ꯅꯩꯔꯦ ꯁꯤꯁꯦ꯫ ꯅꯩ, ꯏꯃꯥ ꯏꯄꯦꯝ꯫ ꯅꯝꯕꯔ 7ꯅꯤꯀꯣ꯫ ꯅꯝꯕꯔ 7꯫ ꯅꯝꯕꯔꯁꯦ ꯑꯃꯃꯝꯗꯤ ꯌꯥꯎꯔꯝꯃꯣꯏꯕ꯫ ꯀꯂꯦꯛꯁꯟ ꯁꯤꯗꯤ ꯐꯖꯩ ꯍꯥꯏꯒꯨꯝꯅ꯫ ꯁꯦ, ꯁꯦ꯫ ꯁꯦ, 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 ꯁꯦ꯫ ꯕ꯭ꯂꯦꯛ ꯑꯃ ꯂꯩꯔꯦꯀꯣ꯫ ꯁꯤꯃ ꯂꯩꯔꯦ꯫ ये खोलो, ये खोलो, ये खोलो, ये खोलो। ꯃꯌꯥꯝ ꯊꯨꯅ ꯂꯥꯛꯁꯟꯕꯤꯌꯨ, ꯃꯌꯥꯝ ꯊꯨꯅ ꯂꯥꯛꯁꯟꯕꯤꯌꯨ, ꯃꯌꯥꯝ ꯊꯨꯅ ꯂꯥꯛꯁꯟꯕꯤꯌꯨ, ꯃꯌꯥꯝ ꯊꯨꯅ ꯂꯥꯛꯁꯟꯕꯤꯌꯨ꯫ ꯁꯤꯗꯤ ꯎꯠꯈ꯭ꯔꯦ꯫ ꯁꯤ ꯎꯠꯈ꯭ꯔꯦ꯫ ꯎꯠꯈꯤꯕꯗꯨꯗꯤ ꯎꯠꯆꯔꯝꯒꯦꯀꯣ꯫ ꯂꯩꯔꯦꯀꯣ꯫ ꯁꯤꯁꯨ ꯐꯖꯩ꯫ ꯏꯚꯥ ꯁꯣꯜꯅꯤꯀꯣ꯫ ꯅꯨꯄꯥ ꯃꯆꯥꯒꯤ ꯁ꯭ꯄꯣꯔꯠ ꯁꯨꯁ ꯂꯩꯕ꯭ꯔꯥ ꯍꯥꯏꯔꯦ ꯇꯥꯃꯣ꯫ ꯍꯥ? ꯅꯨꯄꯥ ꯃꯆꯥꯒꯤ ꯁ꯭ꯄꯣꯔꯠ ꯁꯨꯁ꯫ ꯅꯨꯄꯥ ꯁꯥꯏꯖ ꯅꯝꯕꯔ 2ꯗꯒꯤ ꯁꯥꯏꯖ ꯅꯝꯕꯔ 5 ꯂꯩꯀꯣ꯫ ꯑꯩ ꯑꯀꯣꯟꯕꯗ ꯎꯠꯆꯔꯛꯀꯦꯕꯀꯣ꯫ ꯂꯩ, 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 ꯂꯩ꯫ ꯅꯥꯏꯀꯤꯅꯤꯀꯣ ꯁꯦ꯫ ꯐꯖꯔꯦ꯫ ꯀꯥꯝꯃꯦ, ꯀꯥꯝꯃꯦ꯫ ꯁꯦ, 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 ꯁꯦ꯫ ꯔꯤꯕꯛꯅꯤꯀꯣ꯫ ꯔꯤꯕꯛ ꯐꯖꯔꯦ꯫ ꯂꯣꯀꯦꯁꯟꯁꯦ ꯃꯌꯥꯝ ꯊꯥꯡꯃꯩꯕꯟ ꯀꯥ ꯄ꯭ꯔꯕꯝ ꯂꯩꯀꯥꯏꯗꯅꯤꯀꯣ ꯃꯌꯥꯝ꯫ ꯁꯦ, ꯑꯦꯗꯤꯅꯤꯀꯣ꯫ ꯐꯖꯔꯦ ꯃꯆꯨꯒꯁꯦ꯫ ꯅꯍꯥꯟꯈꯩ ꯎꯗ꯭ꯔꯤꯕ ꯃꯆꯨꯅꯤꯀꯣ ꯇꯥꯃꯣ꯫ ꯃꯥꯅꯦ, ꯃꯥꯅꯦ, ꯅꯍꯥꯟꯈꯩ ꯎꯗ꯭ꯔꯤꯕ ꯁꯤꯁꯤ ꯀꯥꯟꯅ꯫ ꯁꯠ, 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 ꯁꯠ꯫ ꯁꯦ, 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 ꯁꯦ꯫ ꯁꯦ, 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 ꯁꯦ꯫ ꯐꯖꯔꯦ꯫ ꯁꯥꯏꯖꯁꯦ, ꯁꯥꯏꯖ ꯅꯝꯕꯔ 7ꯅꯤꯀꯣ꯫ ꯁꯨꯞꯅꯒꯤ ꯂꯨꯄꯥ 800 ꯈꯛꯇꯅꯤꯀꯣ꯫ 800꯫ ꯃꯌꯥꯝ, ꯂꯨꯄꯥ 800 ꯈꯛꯇꯅꯤꯀꯣ ꯃꯃꯜ꯫ ꯁꯦ, ꯅ꯭ꯌꯨ ꯕꯦꯂꯦꯟꯁꯅꯤꯀꯣ꯫ ꯁꯨꯞꯅꯒꯤ ꯂꯨꯄꯥ 800 ꯈꯛꯇꯅꯤ꯫ Size number 7꯫ ꯁꯦ꯫ ꯑꯗꯨꯅꯤ꯫ हाँ, ये खोल देगा अभी। हाँ, ꯁꯤ ꯅ꯭ꯌꯨ ꯕꯦꯂꯦꯟꯁ ꯑꯃ ꯂꯩꯔꯝꯃꯦ ꯇꯣ꯫ ꯉꯁꯥꯏ ꯌꯥꯝ ꯊꯤ ꯅꯥꯜꯂꯦ ꯇꯥꯃꯣ꯫ ꯁꯦ, ꯁꯦ, ꯁꯦ꯫ ꯁꯤ ꯀꯥꯝꯃꯦ꯫ ꯑꯣ꯫ ꯁꯤ ꯑꯝꯇ ꯀꯥꯏꯖꯔꯛꯀꯦꯀꯣ꯫ ꯀꯥꯏꯕꯤꯔꯣ꯫ ꯂꯥꯁ ꯄꯦꯛ ꯑꯣꯏꯗꯣꯏꯅꯤꯀꯣ ꯁꯤꯁꯦ꯫ ꯂꯥꯁ ꯄꯦꯛꯅꯦ꯫ ꯅꯠꯇꯦ꯫ ꯑꯩ ꯀꯩꯅꯣꯝꯇ ꯍꯥꯏꯖꯍꯧꯒꯦ ꯃꯌꯥꯝꯗꯅꯦ꯫ ꯁꯤꯒꯤ ꯕꯟꯗꯜꯁꯦ ꯄꯨꯟꯅ ꯀꯥꯔꯇꯨꯟ 17ꯅꯦꯕ, ꯀꯥꯔꯇꯨꯟ ꯑꯍꯨꯝ ꯈꯛꯇꯅꯦꯕ꯫ ꯄꯨꯟꯅ ꯀꯥꯏꯗꯣꯏꯁꯦ ꯍꯧꯖꯤꯛ ꯀꯥꯔꯇꯨꯟ 14 ꯋꯥꯠꯂꯤꯕꯅꯤꯀꯣ꯫ ꯍꯧꯖꯤꯛ ꯂꯝꯕꯤꯗ ꯂꯩꯔꯕ ꯂꯥꯛꯁꯤꯜꯂꯛꯇ꯭ꯔꯣ? ꯑꯗꯨꯁꯨ ꯎꯄꯥꯏ ꯂꯩꯇꯦ, ꯃꯌꯥꯝ ꯂꯣꯏ ꯂꯥꯛꯄꯤꯔꯣ꯫ ꯀꯥꯔꯇꯨꯟ 14ꯃꯨꯛ ꯋꯥꯠꯂꯤꯕꯅꯤ ꯀꯥꯏꯗꯧꯕ꯫ ꯃꯌꯥꯝ ꯂꯥꯛꯄ ꯃꯇꯝꯗ ꯑꯗꯨꯝ ꯀꯥꯏꯔꯝꯃꯅꯦꯕ꯫ ꯀꯥꯏꯔꯝꯃꯅꯤ, ꯑꯗꯨꯝ ꯀꯥꯏꯔꯝꯃꯅꯤ꯫ ꯀꯥꯔꯇꯨꯟ 14ꯅꯤꯀꯣ꯫ ꯁꯤꯒꯤ ꯃꯁꯥꯁꯦ ꯈꯣꯡꯎꯞꯅꯦ, ꯄꯨꯟꯅꯅꯦ ꯈꯣꯡꯎꯞ 400 500ꯃꯨꯛ ꯂꯥꯛꯑꯦꯕꯀꯣ꯫ ꯑꯩ ꯅꯪꯍꯧꯔꯣꯏ ꯃꯇꯥꯒꯨꯝ ꯉꯁꯤꯁꯦ ꯈꯔ ꯀꯥꯏꯕꯩ ꯋꯥꯅꯦꯕ꯫ ꯑꯄꯨꯟꯕ ꯋꯥꯠꯂꯤꯕ ꯀꯥꯏꯗꯧꯕ꯫ ꯁꯦ꯫ ꯄꯤꯃꯥ꯫ ꯐꯨꯜ ꯕ꯭ꯂꯦꯛꯅꯤꯀꯣ ꯁꯦ꯫ ꯁꯦ, ꯁꯦ, ꯁꯦ꯫ ꯅꯝꯕꯔꯅꯦ 7꯫ ꯑꯩꯅ ꯍꯧꯖꯤꯛ ꯀꯥꯏꯔꯤꯕ ꯈꯣꯡꯎꯞꯁꯤꯡꯁꯦ, ꯄꯥꯔꯇꯤ ꯃꯌꯥꯝꯁꯤꯡ, ꯅꯝꯕꯔ 5ꯇꯒꯤ ꯅꯝꯕꯔ 8 ꯐꯥꯎꯅꯤꯀꯣ, ꯅꯝꯕꯔ 9ꯁꯨ ꯌꯥꯎꯗꯦꯀꯣ꯫ ꯅꯝꯕꯔ 5ꯇꯒꯤ ꯅꯝꯕꯔ 8 ꯐꯥꯎ꯫ ꯍꯟꯖꯟ ꯍꯟꯖꯟꯅ ꯔꯦꯗ ꯇꯦꯞ ꯀꯥꯏꯈꯤꯕꯗꯨ 1500ꯅꯤ, ꯑꯗꯨꯒ ꯁ꯭ꯄꯣꯔꯠ ꯁꯨꯁ ꯀꯥꯏꯔꯛꯏꯁꯤꯅ ꯃꯃꯜ ꯁꯨꯞꯅꯒꯤ ꯂꯨꯄꯥ 800 ꯈꯛꯇꯅꯤ꯫ ꯑꯅꯤ ꯂꯧꯔꯒꯗꯤ 1500, ꯑꯍꯨꯝ ꯂꯧꯔꯛꯑꯒꯗꯤ ꯂꯨꯄꯥ 2000 ꯑꯣꯏꯔꯛꯀꯅꯤꯀꯣ꯫ ꯃꯔꯤ ꯂꯧꯔꯛꯑꯒꯗꯤ ꯈꯣꯡꯎꯞ ꯑꯃ ꯍꯥꯞꯄꯛꯑꯅꯤ꯫ ꯑꯩ ꯏꯁꯦꯡꯁꯤꯅ ꯃꯉꯥ ꯂꯧꯔꯒꯅ ꯈꯣꯡꯎꯞ ꯑꯅꯤ ꯑꯃ ꯍꯥꯞꯄꯛꯑꯅꯤꯀꯣ꯫ ꯇꯔꯨꯛ ꯂꯧꯔꯁꯨ ꯈꯣꯡꯎꯞ ꯑꯅꯤ ꯍꯥꯞꯄꯛꯀꯅꯤꯀꯣ꯫ ꯑꯣꯀꯦ꯫ ꯑꯗꯨꯅ ꯃꯌꯥꯝ ꯍꯧꯔ ꯍꯧꯔ ꯂꯥꯛꯃꯤꯟꯅꯔꯣ, ꯀꯩꯝꯇ ꯀꯥꯏꯗ꯭ꯔꯦ꯫ ꯑꯗꯨꯅ ꯁꯤ ꯃꯌꯥꯝꯁꯤꯡꯁꯦ, ꯁꯤꯗꯤ ꯖꯥꯠ ꯑꯃ ꯇꯧꯕ ꯈꯣꯡꯎꯞꯅꯤꯀꯣ꯫ ꯍꯥꯏꯗꯤ ꯁ꯭ꯇꯣꯞ ꯕꯣꯜꯅꯤ꯫ ꯁ꯭ꯇꯣꯞ ꯕꯣꯜ ꯍꯥꯏꯗꯤ ꯃꯅꯨꯡꯗ ꯑꯩꯈꯣꯏꯒꯤ ꯁꯤꯂꯥꯏ ꯅꯨꯡꯂꯥꯏ ꯂꯣꯏ ꯌꯥꯎꯖꯕꯤꯗꯨꯅꯤꯀꯣ꯫ ꯃꯦꯃꯣꯔꯤ ꯐꯣꯝꯒꯁꯦ ꯁꯨꯃꯥꯏꯅ ꯇꯧꯋꯤꯀꯣ꯫ ꯑꯗꯨ ꯃꯌꯥꯝ ꯊꯨꯅ ꯂꯥꯛꯄꯤꯔꯣ꯫ ꯁꯤ ꯅꯝꯕꯔ 7ꯅꯤꯀꯣ꯫ ꯗꯤꯐ꯭ꯔꯦꯟ ꯗꯤꯐ꯭ꯔꯦꯟ ꯀꯂꯔꯗ ꯌꯦꯡꯉꯣ꯫ ꯗꯤꯐ꯭ꯔꯦꯟ ꯗꯤꯐ꯭ꯔꯦꯟ ꯀꯂꯔꯗ ꯌꯦꯡꯉꯣ꯫ डिजाइन अलग अलग है। ओ, डिजाइन अलग अलग नहीं है, ये तो सेम है। ओ, अच्छा, अच्छा। ये ꯑꯁꯤ ꯃꯩ ꯇꯥꯔꯦ, ꯆꯠꯂꯦ, ꯅꯥꯏꯇ꯭ꯔꯣꯅꯤꯀꯣ꯫ ꯁꯦ, ꯁꯦ, ꯁꯦ꯫ ꯁꯦ, ꯁꯦ, ꯁꯦ꯫ ꯁꯦ, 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 ꯁꯦ꯫ ꯐꯖꯩ, ꯅꯥꯜꯂꯦ, ꯌꯥꯅꯤꯡꯉꯦ꯫ ꯌꯥꯝ ꯅꯥꯜꯂꯦ꯫ ꯁꯦ, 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 ꯁꯦ꯫ ꯁꯥꯏꯖ ꯅꯝꯕꯔ 7ꯅꯤꯀꯣ꯫ ꯌꯥꯝꯗꯦ꯫ ꯑꯂꯛ ꯑꯂꯛ ꯀꯂꯔꯗꯨꯗꯤ꯫ ꯇꯥꯃꯣ ꯂꯣꯏꯁꯟꯁꯤ, ꯕꯦꯇ꯭ꯔꯤ ꯇꯠꯂꯛꯀꯗꯧꯔꯦ꯫ ꯍꯣꯏ, ꯍꯣꯏ, ꯍꯣꯏ꯫ ꯈꯤꯇꯪ ꯉꯥꯏꯔꯦ꯫ ꯑꯣꯀꯦ꯫ ꯅꯥꯏꯇ꯭ꯔꯣꯅꯤꯀꯣ, ꯁꯤ ꯂꯩꯔꯦ꯫ ꯁꯦ, ꯃꯆꯨ ꯑꯃ ꯂꯩꯔꯦꯀꯣ ꯁꯤꯗ꯫ ꯃꯌꯥꯝ ꯉꯁꯤ ꯎꯠꯂꯤꯕ ꯈꯣꯡꯎꯞ ꯃꯌꯥꯝꯁꯦ ꯃꯃꯥꯡꯗ ꯌꯥꯎꯈꯤꯗ꯭ꯔꯤꯕ ꯈꯣꯡꯎꯞ ꯃꯌꯥꯝ ꯌꯥꯎꯏꯀꯣ꯫ ꯃꯃꯥꯡꯗꯅꯦ ꯁꯨꯀꯥꯏ ꯀꯥꯏꯗ꯭ꯔꯤꯕ ꯈꯣꯡꯎꯞ, ꯎꯠꯄ ꯅꯠꯇꯦ, ꯁꯨꯀꯥꯏ ꯀꯥꯏꯗ꯭ꯔꯤꯕ ꯈꯣꯡꯎꯞ ꯉꯥꯛꯇꯅꯤ ꯁꯦ꯫ ꯁꯦ, ꯁꯦ, ꯁꯦ꯫ ꯌꯥꯎꯗꯦ꯫ ꯁꯦ, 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 ꯁꯦ꯫ ꯃꯃꯥꯡꯗꯒ ꯀꯥꯏꯈ꯭ꯔꯕꯅꯦ ꯁꯤꯒꯨꯝꯕꯁꯤꯕꯣ? ꯀꯥꯏꯗꯦ, ꯌꯥꯎꯗꯦ꯫ ꯅꯪꯅ ꯂꯣꯏ ꯆꯤꯟꯐꯥ ꯐꯥꯕ ꯉꯥꯛꯇꯅꯤ, ꯇꯥꯃꯣꯒꯤ ꯈꯣꯡꯎꯞꯇꯤ꯫ ꯅꯠꯇ꯭ꯔꯣ? Hello, hi. Hi, hi. Hi, hi, hi. Please welcome. ꯁꯦ꯫ ꯑꯣꯀꯦ꯫ ꯀꯂꯔ ꯑꯃ ꯂꯩꯔꯦꯀꯣ, ꯀꯂꯔ ꯑꯃ ꯂꯩꯔꯦꯀꯣ ꯁꯤꯗ꯫ ꯑꯣꯀꯦ꯫ ꯑꯗꯨꯒ ꯁꯦ, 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 ꯁꯦ꯫ ꯁꯤ ꯂꯩꯔꯦꯀꯣ꯫ ꯍꯣ ꯒꯌꯥ? ꯑꯗꯣ ꯂꯣꯏꯁꯤꯜꯂꯛꯄꯁꯤꯗꯅꯦ, ꯃꯄꯥꯟꯂꯣꯝꯗ ꯑꯝꯇ ꯊꯣꯛꯃꯤꯟꯅꯁꯤꯕ꯫ ꯌꯥꯏ, ꯑꯩ ꯌꯥꯏ꯫ ꯑꯔꯣꯏꯕꯗ ꯑꯩ ꯀꯩꯅꯣꯝꯇ ꯇꯧꯔꯒ ꯂꯣꯏꯁꯤꯟꯁꯤꯕ꯫ ꯒꯤꯐ ꯑꯋꯦ ꯄꯣꯠ ꯂꯩꯔꯣꯏꯗ꯭ꯔꯣ ꯍꯥꯏꯁꯤꯕꯣ? ꯄꯣꯠ ꯂꯩꯗꯕꯤꯗ ꯒꯤꯐ ꯑꯋꯦ ꯈꯛꯇꯪꯗꯤ ꯄꯤꯗꯦꯀꯣ ꯑꯩꯗꯤ꯫ ꯍꯥꯏꯖꯤꯟꯅꯕꯅꯤꯍꯦ꯫ ꯑꯗꯨꯅꯦ ꯍꯥꯏꯁꯦ꯫ ꯒꯤꯐ ꯑꯋꯦ ꯈꯛꯇꯪꯒꯤꯗ ꯑꯣꯏꯅ ꯆꯠꯂꯕ꯭ꯔꯥ, ꯃꯃꯤꯡ ꯆꯠꯂꯕ꯭ꯔꯥ ꯈꯪꯗꯦ, ꯃꯥꯂꯦꯝꯉꯥꯟ ꯐꯨꯠꯋꯦꯌꯔ ꯍꯥꯏꯖꯤꯟꯅꯕꯅꯦ꯫ ꯅꯪ ꯑꯄꯥꯝꯕ ꯄꯣꯠ ꯂꯧꯖꯈꯣ꯫ ꯃꯃꯥ ꯁꯤꯗ ꯃꯥꯏ ꯒꯤꯐ ꯑꯋꯦ ꯂꯧ ꯂꯥꯛꯑꯦꯌꯦ꯫ ꯑꯣꯀꯦ꯫ ꯁꯤ ꯄꯣꯠꯁꯛꯁꯦ ꯐꯦꯛꯇꯔꯤ ꯑꯥꯎꯠꯂꯦꯠ ꯁꯔꯄ꯭ꯂꯁꯅꯤꯀꯣ꯫ ꯂꯨꯄꯥ 5295 ꯄꯤꯕꯅꯦ꯫ ꯃꯥꯂꯦꯝꯉꯥꯟ ꯐꯨꯠꯋꯦꯌꯔꯗ ꯁꯨꯞꯅꯒꯤ ꯁꯤꯁꯦ ꯀ꯭ꯔꯣꯛ ꯁ꯭ꯂꯥꯏꯗ ꯍꯥꯏꯁꯦ 1200 ꯈꯛꯇꯅꯤꯀꯣ꯫ ꯁꯤ ꯂꯩꯖꯔꯦ꯫ ꯃꯆꯨꯁꯦ ꯑꯝꯇ ꯃꯊꯪ ꯃꯊꯪ ꯎꯠꯄꯤꯌꯨꯕ꯫ ꯁꯤꯗ ꯃꯆꯨ ꯑꯃ ꯂꯩꯖꯔꯦꯀꯣ, ꯃꯌꯥꯝꯁꯤꯡ꯫ ꯑꯣꯀꯦ꯫ ꯁꯤꯗ ꯃꯆꯨ ꯑꯃ ꯂꯩꯖꯔꯦꯀꯣ꯫ ꯑꯗꯨꯒ ꯁꯤꯗ ꯃꯆꯨ ꯑꯃ ꯂꯩꯖꯔꯦꯀꯣ꯫ ꯁꯤꯗ ꯃꯆꯨ ꯑꯃ ꯂꯩꯖꯔꯦꯀꯣ꯫ ꯑꯗꯨꯒ ꯁꯤꯗ ꯃꯆꯨ ꯑꯃ ꯂꯩꯖꯔꯦꯀꯣ꯫ ꯃꯃꯜ 1200ꯅꯤꯀꯣ꯫ ꯁꯤꯗ ꯑꯃ ꯂꯩꯖꯔꯦꯀꯣ꯫ ꯁꯤꯗ ꯑꯃ ꯂꯩꯖꯔꯦꯀꯣ꯫ ꯑꯣꯀꯦ꯫ ꯁꯤꯗ ꯃꯆꯨ ꯑꯃ ꯂꯩꯖꯔꯦꯀꯣ꯫ ꯁꯤꯗ ꯃꯆꯨ ꯑꯃ ꯂꯩ꯫ ꯑꯗꯨꯒ ꯁ꯭ꯅꯤꯀꯔꯁ꯫ ꯁꯨꯞꯅꯒꯤ ꯁ꯭ꯅꯤꯀꯔ꯫ ꯁꯨꯞꯅꯒꯤ ꯑꯣꯡꯂꯤ 950 ꯔꯨꯄꯤꯁ ꯈꯛꯇꯅꯤꯀꯣ꯫ TPR ꯁꯣꯜꯅꯤꯀꯣ, ꯗꯕꯜ ꯂꯦꯌꯔ ꯁꯣꯜꯅꯤꯀꯣ꯫ ꯁꯦ, ꯑꯦꯗꯤꯗꯥꯁ꯫ 950 ꯔꯨꯄꯤꯁ꯫ 950 ꯔꯨꯄꯤꯁ꯫ ꯐꯖꯔꯦ꯫ ꯁꯦ, 950 ꯔꯨꯄꯤꯁ꯫ TPR ꯁꯣꯜꯅꯤꯀꯣ꯫ TPR ꯁꯣꯜ꯫ TPR ꯁꯣꯜꯅꯤꯀꯣ꯫ 950 ꯔꯨꯄꯤꯁ ꯀꯣ꯫ ꯁꯦ, 950 ꯔꯨꯄꯤꯁ ꯀꯣ꯫ ꯑꯗꯒꯤ ꯁꯦ, 950 ꯔꯨꯄꯤꯁ ꯀꯣ꯫ ꯑꯗꯨꯒ ꯁꯦ, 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 ꯁꯦ꯫ ꯑꯣꯟꯂꯤ 950 ꯔꯨꯄꯤꯁ ꯀꯣ꯫ ꯈꯣꯡꯎꯞ ꯃꯆꯥ ꯃꯆꯥ ꯌꯦꯡꯕꯤꯕꯗꯣ꯫ ꯁꯤꯗ ꯂꯩꯔꯤꯕ ꯈꯣꯡꯎꯞ ꯃꯌꯥꯝꯁꯤꯡꯁꯦ ꯁꯥꯏꯖ ꯅꯝꯕꯔ ꯑꯅꯧꯕ ꯉꯥꯛꯇ ꯂꯥꯛꯄ ꯉꯥꯛꯇꯅꯤ꯫ ꯁꯥꯏꯖ ꯅꯝꯕꯔ 2ꯗꯒꯤ 5 ꯐꯥꯎꯅꯤꯀꯣ ꯂꯩꯗꯣꯏꯁꯦ꯫ ꯁ꯭ꯋꯥꯏ ꯂꯩ ꯃꯌꯥꯝꯁꯤꯡꯁꯦ ꯅꯨꯄꯤꯒꯤ ꯉꯥꯛꯇꯅꯤ, ꯌꯨꯅꯤꯁꯦꯛꯁ ꯁꯨꯁ ꯉꯥꯛꯇꯅꯤꯀꯣ꯫ ꯑꯗꯨꯒ ꯅꯨꯄꯤꯒꯤ ꯌꯥꯝ ꯁ꯭ꯄꯦꯁꯦꯜ ꯑꯣꯏꯕ ꯄꯣꯠ ꯈꯔ ꯌꯦꯡꯍꯜꯍꯧꯒꯦ꯫ ꯅꯨꯄꯤꯒꯤ ꯒꯥꯏꯗ 10 ꯁꯤ ꯂꯩꯔꯦ꯫ ꯅꯨꯄꯤꯒꯤ ꯒꯥꯏꯗ 10 ꯁꯤ ꯂꯩꯔꯦ꯫ ꯅꯨꯄꯤꯒꯤ ꯒꯥꯏꯗ 10 ꯁꯤ ꯂꯩꯔꯦ꯫ ꯁꯤꯗ ꯃꯆꯨ ꯑꯃ ꯂꯩꯀꯣ, ꯄꯥꯔꯇꯤ ꯃꯌꯥꯝ꯫ ꯁꯤꯗ ꯅꯨꯄꯤꯒꯤ ꯒꯥꯏꯗ 10, ꯅꯨꯄꯤꯒꯤ ꯒꯥꯏꯗ 10ꯅꯤꯀꯣ꯫ ꯁꯤꯗ ꯂꯩꯁꯦ꯫ ꯁꯥꯏꯖ ꯅꯝꯕꯔ 4ꯗꯒꯤ ꯁꯥꯏꯖ ꯅꯝꯕꯔ 7, 8 ꯐꯥꯎ ꯂꯩꯒꯅꯤꯀꯣ꯫ ꯁꯤꯃ ꯂꯩꯔꯦ꯫ ꯑꯗꯨꯒ ꯁꯤꯗ ꯃꯆꯨ ꯑꯃ ꯂꯩꯖꯔꯦ꯫ ꯅꯨꯄꯤꯒꯤ ꯒꯥꯏꯗ 10ꯅꯤꯀꯣ꯫ ꯁꯤꯃ ꯂꯩꯔꯒꯦ꯫ ꯑꯗꯨꯒ ꯅꯨꯄꯤꯒꯤ ꯃꯔꯨꯑꯣꯏꯅ ꯁ꯭ꯀꯦꯆꯦꯁ ꯕ꯭ꯔꯥꯟꯗꯀꯣ꯫ ꯁꯤꯗ ꯃꯆꯨ ꯑꯃ ꯂꯩꯔꯦꯀꯣ꯫ ꯁꯤꯗ ꯃꯆꯨ ꯅꯨꯄꯤꯒꯤꯅꯤꯀꯣ꯫ ꯁꯤꯗ ꯁꯤ ꯃꯌꯥꯝ ꯂꯩꯔꯦ꯫ ꯍꯥ, ꯅꯨꯄꯤꯒꯤꯅꯤꯀꯣ꯫ ꯃꯆꯨ ꯑꯅꯤ ꯈꯛ ꯎꯠꯈꯤꯒꯦ꯫ ꯑꯗꯨꯒ ꯍꯣꯏ, ꯁ꯭ꯂꯤꯞ ꯑꯣꯟꯅꯤ ꯄꯤꯗꯣꯏꯗꯣ꯫ ꯌꯥꯏ, ꯌꯥꯏ, ꯌꯦꯡꯕꯤꯌꯣ꯫ ꯀꯩ ꯈꯣꯡꯎꯞ, ꯅꯨꯄꯥꯒꯤ ꯑꯣꯏꯗꯣꯏꯔꯥ, ꯅꯨꯄꯤꯒꯤ ꯑꯣꯏꯗꯣꯏꯔꯥ? ꯃꯅꯨꯡꯗ ꯂꯩꯕꯅꯦ꯫ ꯕꯣꯛꯁꯇ ꯃꯌꯥꯝ ꯂꯩꯗꯣ, ꯑꯗꯨꯒꯤ ꯇꯥꯃꯣꯅ ꯄꯥꯏꯗꯣ, ꯍꯧꯖꯤꯛ ꯇꯥꯃꯣꯅ ꯄꯥꯏꯗꯨꯗꯣ ꯍꯧꯖꯤꯛ ꯀꯥꯏꯕ ꯉꯥꯛꯇꯅꯤ꯫ ꯁꯤꯗꯤ ꯌꯥꯝ ꯄ꯭ꯔꯤꯃꯤꯌꯝ ꯑꯣꯏꯕ ꯄꯣꯠ ꯉꯥꯛꯇꯅꯤꯀꯣ꯫ ꯏꯃꯥ ꯏꯄꯦꯝꯃ꯫ ꯕ꯭ꯂꯦꯛ ꯁ꯭ꯀꯦꯆꯔꯁꯇꯣ ꯀꯥꯏ ꯆꯠꯈ꯭ꯔꯒꯦ ꯑꯩꯈꯣꯏꯒꯤ? ꯁꯤ ꯄꯣꯠꯁꯛꯁꯦ ꯀꯩꯅꯣ ꯇꯧꯔꯕ? ꯁꯤꯁꯦ ꯑꯩꯈꯣꯏ ꯁꯤꯛꯁꯇꯔ ꯍꯣꯏꯒꯤꯅꯤꯀꯣ꯫ ꯎꯗ꯭ꯔꯤꯌꯦ꯫ ꯅꯨꯄꯤꯒꯤꯅꯤꯀꯣ, ꯁ꯭ꯀꯦꯆꯔꯁ꯫ ꯁꯤꯁꯨ ꯅꯨꯄꯤꯒꯤꯅꯤꯀꯣ, ꯁ꯭ꯀꯦꯆꯔꯁꯅꯤꯀꯣ꯫ ꯁ꯭ꯀꯦꯆꯔꯁꯁꯦ ꯃꯈꯜ ꯑꯍꯨꯝꯅꯤꯀꯣ꯫ ꯁꯤꯅꯦ, ꯁꯤꯅꯦ, ꯁꯤ ꯑꯍꯨꯝꯁꯦ꯫ ꯁꯤꯛꯁꯇꯔ ꯃꯌꯥꯝꯁꯤꯡ ꯑꯝꯇ ꯌꯦꯡꯕꯤꯌꯣ꯫ ꯅꯝꯕꯔ 4ꯗꯒꯤ ꯅꯝꯕꯔ 7, 8 ꯐꯥꯎ ꯐꯪꯗꯣꯏꯅꯤꯀꯣ꯫ ꯁꯤꯃ ꯁꯤꯛꯁꯇꯔ ꯍꯣꯏꯒꯤꯅꯤꯀꯣ꯫ ꯑꯅꯧꯕ ꯂꯥꯛꯄ ꯉꯥꯛꯇꯅꯦ꯫ ꯁꯤꯛꯁꯇꯔ ꯍꯣꯏꯁꯤꯡ, ꯁꯤꯒꯤ ꯈꯣꯡꯎꯞꯁꯤꯃ ꯀꯣ, ꯁꯤꯒꯤ ꯑꯍꯨꯝꯁꯦ, ꯁꯤꯁꯦ꯫ ꯐꯖꯩꯁꯤꯁꯨꯀꯣ, ꯃꯁꯥ ꯌꯥꯝ ꯅꯥꯜꯂꯦ꯫ ꯅꯥꯏꯀꯤ ꯒꯥꯏꯗ 10꯫ ꯅꯥꯏꯀꯤ ꯒꯥꯏꯗ 10ꯅꯤꯀꯣ꯫ ꯁꯤꯃ ꯂꯩꯖꯔꯦ꯫ ꯑꯗꯨꯒꯤ ꯁ꯭ꯄꯦꯁꯦꯜ ꯏꯆꯤꯟ ꯏꯆꯦ, ꯑꯩꯈꯣꯏꯒꯤ ꯑꯌꯨꯛ ꯉꯟꯇꯥ ꯇ꯭ꯌꯨꯁꯟꯒ ꯆꯠꯄ ꯑꯩꯈꯣꯏ ꯏꯆꯥ ꯏꯁꯨꯁꯤꯡꯒꯤꯀꯣ, ꯃꯃꯜ ꯁꯨꯞꯅꯒꯤ ꯂꯨꯄꯥ 1000ꯅꯤꯀꯣ꯫ ꯁꯤ ꯈꯣꯡꯎꯞꯁꯦ ꯂꯩ ꯃꯇꯝꯗ ꯇꯤ ꯁꯥꯔꯠ ꯑꯃ ꯐ꯭ꯔꯤꯗ ꯍꯥꯞꯄꯦꯀꯣ꯫ ꯁꯤ ꯈꯣꯡꯎꯞꯁꯦ ꯁꯥꯏꯖ ꯅꯝꯕꯔ 4ꯗꯒꯤ ꯁꯥꯏꯖ, ꯁꯣꯔꯤ, 4ꯗꯒꯤ 7 ꯐꯥꯎ ꯐꯪꯒꯅꯤ꯫ ꯁꯤꯃ ꯅꯨꯄꯥ ꯃꯆꯥꯒꯤꯅ ꯁꯤꯒꯤ ꯖꯣꯔꯗꯥꯟꯁꯦ, ꯁꯤꯒꯤ ꯈꯣꯡꯎꯞꯁꯤꯃ ꯂꯩꯕ ꯃꯇꯝꯗ, ꯇꯤ ꯁꯥꯔꯠ ꯑꯃꯅꯤꯀꯣ ꯅꯨꯄꯥ ꯃꯆꯥꯒꯤꯁꯨ꯫ ꯃꯃꯜ ꯁꯨꯞꯅꯒꯤ ꯂꯨꯄꯥ 1000 ꯈꯛꯇꯅꯤꯀꯣ꯫ ꯌꯥꯝ ꯊꯨꯅ ꯂꯥꯛꯁꯤꯟꯕꯤꯔꯣ ꯃꯌꯥꯝꯁꯤꯡ꯫ ꯉꯟꯅ ꯂꯥꯛꯄꯤꯌꯨ꯫ ꯉꯁꯤꯒꯤꯗꯤ ꯃꯇꯥꯡ ꯁ꯭ꯋꯥꯏꯁꯤꯗ ꯀꯥꯏꯅꯅꯤ ꯌꯥꯊꯪ ꯅꯤꯖꯔꯤ꯫ ꯑꯃꯨꯛ ꯍꯟꯅ ꯀꯔꯤꯒꯨꯝꯕꯁꯨ ꯍꯥꯏꯖꯔꯤ, ꯀꯅꯥꯒꯨꯝꯕ ꯏꯆꯤꯟ ꯏꯅꯥꯎꯁꯤꯡꯅ ꯍꯣꯜꯁꯦꯜ ꯈꯣꯡꯎꯞꯁꯤ ꯂꯧꯕ ꯄꯥꯝꯃꯒꯗꯤ ꯀꯟꯇꯦꯛ ꯇꯧꯁꯤꯟꯕꯤꯔꯛꯑꯣ꯫ ꯍꯣꯜꯁꯦꯜ ꯊꯧꯔꯤ ꯍꯥꯏꯕꯒꯤ ꯑꯗꯣꯝꯗ ꯅꯨꯡꯁꯥ ꯊꯤꯕ ꯇꯧꯕꯤꯒꯅꯨ꯫ ꯅꯨꯡꯁꯥ ꯊꯤꯕꯗꯣ ꯑꯩꯅ ꯄꯨꯖꯒꯅꯤ꯫ ꯂꯧꯈꯤꯕ ꯅꯨꯃꯤꯠꯇꯒꯤ ꯊꯥ 2 ꯀꯔꯤꯒꯨꯝꯕ ꯈꯣꯡꯎꯞꯁꯦ ꯑꯗꯣꯝꯅ ꯌꯣꯟꯕ ꯉꯝꯗ꯭ꯔꯦꯅꯦ, ꯑꯃꯨꯛ ꯑꯩꯅ ꯂꯧꯈꯠꯀꯗꯧꯔꯤꯕ꯫ ꯇꯧꯕꯇꯕꯨ ꯍꯟꯗ꯭ꯔꯦꯠ ꯍꯟꯅ ꯄꯤꯕꯤꯔꯛꯄ ꯇꯥꯏ, ꯍꯟꯗ꯭ꯔꯦꯠ ꯍꯟꯅ ꯄꯤꯒꯅꯤ꯫ ꯁꯤꯃ ꯑꯩꯒꯤꯗꯤ ꯊꯥ 4ꯁꯦ ꯉꯁꯤ ꯅꯨꯃꯤꯠꯇꯒꯤ ꯐꯦꯕ꯭ꯔꯨꯋꯥꯔꯤꯒꯤ ꯇꯥꯡ 4ꯐꯥꯎ, ꯊꯥ 4 ꯇꯦꯁꯇꯤꯡ ꯁꯣꯜ ꯀ꯭ꯔꯦꯛꯁꯦ ꯋꯥꯔꯦꯟꯇꯤ ꯌꯥꯎꯕ ꯈꯣꯡꯎꯞꯅꯤꯀꯣ꯫ ꯄ꯭ꯂꯤꯖ, ꯄ꯭ꯂꯤꯖ, ꯀꯔꯤꯒꯨꯝꯕ ꯁꯣꯜꯁꯦ ꯀ꯭ꯔꯦꯛ ꯂꯥꯛꯑꯦ, ꯑꯗꯨꯒ ꯄꯦꯁꯇꯤꯡ ꯅꯥꯟꯊꯣꯔꯛ ꯇꯥꯔꯒꯗꯤ ꯑꯅꯧꯕ ꯑꯃ ꯄꯤꯗꯣꯏꯅꯤꯀꯣ꯫ ꯁꯦ ꯅꯪ ꯂꯨꯄꯥ 10,000, 20,000 ꯄꯤꯕ ꯈꯣꯡꯎꯞ ꯂꯩꯇꯦ, ꯐꯪꯗꯦꯀꯣ꯫ ꯃꯥꯏꯟꯁꯦꯠꯁꯦ ꯁꯤꯅꯤ, ꯏꯁꯦꯡ ꯁꯦꯡꯅ ꯍꯥꯏꯔꯒꯗꯤ ꯑꯩꯅ ꯍꯥꯏꯔꯤꯗꯤ ꯁꯦꯒꯥꯏꯔꯣ ꯍꯥꯏꯕꯅꯤ꯫ ꯊꯥ 4ꯗ ꯈꯣꯡꯎꯞ ꯁꯦꯒꯥꯏ ꯌꯥꯕ꯭ꯔꯥꯅꯦ? ꯑꯗꯨꯗꯤ ꯌꯣꯟꯗ꯭ꯔꯁꯨ ꯌꯥꯔꯦ ꯀꯩꯅꯣ꯫ ꯆꯨꯝꯃꯦꯀꯣ ꯑꯩ ꯍꯥꯏꯖꯩꯁꯦ? ꯀꯩꯗꯧꯕꯩ ꯁꯦꯒꯥꯏꯗꯣꯏꯅꯣ ꯍꯥꯏꯕꯅꯦꯕ, ꯏꯁꯦꯡ ꯁꯦꯡꯅ꯫ ꯁꯦꯒꯥꯏꯔꯣꯏ ꯍꯥꯏꯕꯅꯤ ꯑꯩꯅ ꯍꯥꯏꯖꯩꯁꯦ꯫ ꯍꯣꯡꯉꯒ ꯌꯥꯝ ꯐꯔꯝꯒꯗꯣꯏ ꯃꯥꯟꯕ ꯑꯃꯈꯛ ꯂꯩꯌꯦꯕ ꯑꯩꯈꯣꯏ ꯃꯥꯏꯟꯁꯦꯠꯇ꯫ ꯑꯗꯨꯝꯇꯒ ꯊꯨꯒꯥꯏꯒꯦ ꯇꯧꯕꯅꯤ꯫ ꯑꯗꯨꯅ ꯏꯆꯤꯟ ꯏꯅꯥꯎ ꯃꯌꯥꯝꯁꯤꯡ, ꯑꯔꯥꯞꯄ ꯑꯅꯛꯄꯗ ꯂꯩ, ꯑꯩ ꯍꯧꯖꯤꯛ ꯂꯩꯔꯤꯕ ꯃꯐꯝꯁꯦ RK ꯀꯥꯏꯀꯨ ꯆꯪꯐꯝꯒꯤ ꯂꯝꯕꯤꯗꯨꯗꯒꯤ ꯆꯪꯕꯤꯔꯛꯑꯒ ꯑꯣꯏꯅꯥꯔꯣꯝꯗ ꯈꯤꯇꯪ ꯍꯥꯏꯕꯤꯔꯛꯑꯣ, ꯃꯥꯂꯦꯝꯉꯥꯟ ꯐꯨꯠꯋꯦꯌꯔꯁꯤꯅ ꯂꯩꯔꯦ꯫ ꯑꯗꯨꯒ ꯕꯦꯁꯄꯥꯔꯣꯝꯗ ꯆꯪꯉꯒꯅ ꯌꯦꯠꯂꯣꯝꯗ ꯍꯥꯏꯒꯠꯂꯛꯑꯒ ꯃꯥꯂꯦꯝꯉꯥꯟ ꯐꯨꯠꯋꯦꯌꯔꯁꯤꯅ ꯂꯩꯔꯦꯀꯣ꯫ ꯌꯥꯝ ꯊꯨꯅ ꯂꯥꯛꯄꯤꯔꯣ꯫ ꯑꯩꯈꯣꯏꯒꯤ ꯔꯦꯗ ꯇꯦꯞ ꯂꯨꯄꯥ 6,000ꯇꯒꯤꯅ 9,000, 10,000 ꯄꯤꯕ ꯈꯣꯡꯎꯞꯇꯣ ꯑꯩ ꯑꯃꯨꯛ ꯍꯟꯅ ꯀꯥꯏꯕ ꯉꯝꯖꯔꯣꯏ꯫ ꯑꯣꯡꯂꯤ 50 ꯄꯤꯌꯔꯁ ꯈꯛꯇꯅꯤ, ꯁꯥꯏꯖ ꯅꯝꯕꯔ 5ꯇꯒꯤ ꯁꯥꯏꯖ ꯅꯝꯕꯔ 8 ꯐꯥꯎ ꯌꯥꯎꯔꯛꯄꯅꯤꯀꯣ꯫ ꯁ꯭ꯅꯤꯀꯔꯁꯅꯦ, ꯁ꯭ꯄꯣꯔꯠꯁ ꯁꯨꯁꯅꯦꯀꯣ꯫ ꯃꯌꯥꯝ ꯊꯨꯅ ꯂꯥꯛꯁꯟꯕꯤꯔꯣ꯫ ꯑꯣꯡꯂꯤ 1500, ꯁ꯭ꯄꯣꯔꯠꯁ ꯁꯨꯁꯀꯤꯅ 800 ꯈꯛꯇꯅꯤꯀꯣ꯫ ꯑꯗꯨꯒ ꯋꯥꯐꯝ ꯑꯁꯤ ꯍꯥꯏꯕꯒ ꯂꯣꯏꯅꯅ ꯉꯁꯤ ꯂꯥꯏꯚ ꯁꯨꯝ ꯍꯦꯛ ꯌꯦꯡꯉ ꯂꯥꯛꯄꯤꯕ, ꯁꯤꯡꯖꯃꯩ 360ꯅ ꯌꯥꯏꯐꯔꯦꯕꯨ ꯍꯥꯏꯔꯕ, ꯑꯗꯨ ꯑꯣꯏꯔꯗꯤ ꯂꯨꯄꯥ 50 ꯀꯝꯄꯜꯁꯔꯤꯁꯨ ꯑꯃꯨꯛ ꯇꯥꯗꯣꯏꯅꯤꯀꯣ꯫ ꯉꯁꯤꯒꯤꯗꯤ ꯃꯇꯥꯡ ꯁ꯭ꯋꯥꯏꯁꯤꯗ ꯀꯥꯏꯅꯅꯕ ꯌꯥꯊꯪ ꯅꯤꯖꯔꯤ꯫ Thank you very much.